เบนังงาพายโรงาพายเน่น้อยก็ได้เจลิโนอะคุยสกูลเจลิเน่อะดูนังดีสกูลเจลอยดรอไอ้คุยป้าบดาหายกลักตัวเน่โอ้พาร์ดูดีคุยเจลเกเฮ้ยได้นั่งน่ะไอ้หนุ่มปีชูเราฉันบีกันเลยนะไปเมียพี่มาม่าไอ้นี่ตัวฉันนะตัดที่ยังหัวน้องเปลี่ยนไปน้องเปลี่ยนเลยตาดาก็ดมจะพิรุณโนตาดบ่มนุษย์ป้ามันนี่สมนรูปนี่น้อยว่าให้จารมีเลยเนี่ยให้จารมีเนี่ยตาดาเจ้าตาดาจะยังพาร์มันเชี่ยเล็กที่ดับตัวกินเนี่ยยังนักขนมเต้าคนเดียวห้วยนี่เสียไอ้หนุ่มปีหนุ่มชีกันมาตัวใครเนี่ยเลยนะมาจักรเลยตาดาใครจะขันพิรุณดาตาดากันขับอยู่เนี่ยคุยรู้จักกันมั้งตาเนี่ยตาดามาสิทำมีฮัตปีมเลยดิมาหน้าฮัตปะเนี่ยมาม่าโตอะโตมาม่าจีมาหน้าฮัตปะเนี่ยบ้าเจ้าห้วยตาดาเฮานี่ไอ้เนี่ยกลักไม่ใช่ยุ่งจะขนาดที่จะเลยแต่ว่ามีฮัตปีดูนะก็ได้จักรบ้ามีฮัตปีไม่ใช่ตัวที่ไม่ใช่ก็ได้จักรนั่งก็ได้จะลุยป้าไปงาพาไปจะลุยเย่งาพาอะดูแค่ตัวละบ้าป้าอะคุยตัววิวดีสกุลกาไปจัดเล็กไอ้จูสกุลกาไปจัดนี่ไงขนาดนั้นได้ตั้งมั่วไอ้น้องดาไม่ใช่ว่าจะสัตย์ดูก็ได้เลยนั่งมาดีกว่าตัวไอ้คนโอ้โหน่าเห็นกันก็จ้าพันธุ์เดนวัดลงดีนวัดส่งลงดีนวัดขนาดที่มาทุกตาเด็กเขาเช่นนั้นนักบราเช่อีรันเงาดีบ้ากันยังไงกันเดี๋ยวก็ได้เลยมูดีมีฮับปี้ดูก็ได้เลยป้ามีฮับปี้เช่นกับพี่โร่งั้นสิเดี๋ยวพี่น้องต้องเอาใครป้าไอเช่ลำตะเลยดีจริงชุดเลยลำตะเดินว่าลูกกี่ตัวมีนี่โอ้นั่งตัดสินนะเช่เลยเตะไปนั่งเช่เลยเตะนี่นะป้าไกนูป้าสิทำบิดมั้งป้าอะตัวนี้เซนโดสัตพี่โร่นั่นแต่ที่ผู้หิตาบ่เช่ไม่ใช่นั่งใส่เช่เลยเตะได้ไม่ใช่ทุ่มไม่ใช่กันเดบป้า
ꯅꯪꯕꯨ ꯋꯥꯈꯜ ꯇꯥꯔꯣ ꯀꯩꯗꯧꯒꯦ ꯅꯁꯥꯅ ꯋꯥꯔꯤꯁꯦ ꯀꯔꯤꯝꯇ ꯍꯦꯛ ꯈꯪꯗꯦꯗꯀꯣ ꯃꯣꯏ ꯄꯥꯕꯨꯡ ꯃꯣꯏ ꯄꯥꯕꯨꯡ ꯍꯩꯃꯥ ꯃꯣꯏ ꯄꯥꯕꯨꯡ ꯍꯧꯖꯤꯛꯐꯥꯎ ꯂꯣꯏꯁꯟꯕꯤꯗ꯭ꯔꯤꯕꯣ ꯈꯔ ꯊꯨꯅ ꯂꯣꯏꯁꯟꯕꯤꯌꯨ ꯍꯥꯏꯔꯒ ꯍꯅꯨꯊꯪꯁꯤꯗ ꯀꯌꯥꯝ ꯀꯦꯕꯤꯈꯤꯒꯦ ꯍꯥꯏꯔꯤꯅꯣ ꯀꯔꯤ ꯑꯩꯕꯨ ꯍꯟꯅꯨꯔꯦꯕ ꯍꯅꯨꯗꯗꯤ ꯀꯔꯤ ꯃꯤ ꯏꯆꯥ ꯄꯥꯈꯪ ꯐꯥꯒꯠꯃꯤꯟꯅꯔꯛꯏꯁꯤꯗ ꯑꯣ ꯅꯆꯥ ꯅꯨꯄꯥꯒ ꯄꯥꯈꯪ ꯐꯥꯃꯤꯟꯅꯔꯕꯅꯤ나 ꯑꯇꯣꯝꯕꯤ ꯑꯃꯃꯨꯛ ꯊꯤꯈꯤꯒꯦ ꯁꯤꯅꯤꯅꯦ ꯍꯣꯏꯅꯦ ꯑꯗꯨꯁꯨ ꯈꯜꯂꯤꯕꯅꯤꯅꯦ ꯑꯣ ꯐꯔꯦ ꯑꯗꯨꯗꯤꯅꯦ ꯆꯠꯃꯤꯟꯅꯍꯧꯔꯣ ꯑꯩꯗꯤ ꯆꯠꯂꯔꯣꯏ ꯏꯁ ꯂꯩꯁꯥꯔꯤꯉꯩꯗꯗꯤ ꯅꯪꯉꯣꯟꯗ ꯍꯦꯟꯅ ꯐꯖꯕ ꯂꯩꯇꯦ ꯀꯥꯏꯅ ꯌꯥꯝ ꯍꯥꯏꯈꯤꯗꯥꯏꯅꯦ ꯃꯣꯏ ꯄꯥꯕꯨꯡꯕꯣ ꯍꯥꯏ ꯃꯁꯤꯗꯤ ꯀꯩꯅꯣ ꯅꯪꯅ ꯑꯃꯨꯛ ꯁꯥꯎꯒꯠꯂꯛꯏꯗꯨꯕꯨ ꯑꯩ ꯕꯦꯝꯃ ꯅꯣꯏ ꯅꯄꯥꯝꯒꯤ ꯂꯤꯆꯩꯒꯤ ꯃꯐꯝ ꯀꯣꯛꯇ꯭ꯔꯤꯕꯅꯤꯀꯣ ꯈꯪꯉꯕ ꯅꯣꯏ ꯍꯨꯏ ꯑꯃꯨꯗꯨꯒꯤ ꯌꯥꯈꯨꯟꯗꯣ ꯍꯧꯖꯤꯛꯐꯥꯎ ꯀꯣꯛꯇ꯭ꯔꯤꯕꯅꯤ ꯈꯪꯉꯕ ꯐꯥꯒꯤꯅꯦꯁꯨ ꯈꯪꯗꯦ ꯑꯃꯅꯦꯁꯨ ꯈꯪꯗꯦ ꯂꯥꯛꯑꯣ ꯆꯠꯁꯤ ꯂꯥꯛꯑꯣ ꯑꯉꯥꯡ ꯉꯥꯏ ꯂꯩꯔꯝꯃꯅꯤ ꯑꯣ ꯍꯩꯃꯥ ꯊꯦꯡꯉꯤꯅꯦꯍꯦ ꯑꯉꯥꯡꯗꯣ ꯉꯥꯏꯗꯅ ꯂꯩꯔꯝꯃꯅꯦ ꯃꯤ ꯏꯁ ꯀꯃꯥꯏꯅ ꯇꯧꯅꯤ ꯁꯤꯗꯤ ꯉꯥꯏ ꯂꯩꯔꯝ ꯇꯥꯔꯦꯅꯦ ꯑꯉꯥꯡꯗꯣ ꯑꯩ ꯒꯦꯠꯇꯣ ꯍꯥꯡꯉꯣ ꯍꯩꯃꯥ 이봉아 ꯅꯪꯅ ꯍꯥꯟꯅ ꯂꯥꯛꯑꯕꯣ 이마 ꯑꯩ ꯉꯥꯏ ꯉꯝꯗꯗꯅ ꯌꯧꯔꯛꯑꯕ ꯑꯁ ꯅꯣꯏ ꯄꯥꯕꯨꯡꯁꯤꯗꯅꯦ ꯑꯩꯅ ꯊꯦꯡꯉꯅꯤ ꯍꯥꯏꯕꯅꯦꯕ ꯉꯥꯏꯈꯣ ꯑꯗꯨꯗꯤꯅꯦ ꯏꯃꯥ ꯃꯩ ꯑꯝꯇ ꯍꯣꯏ ꯈꯔ ꯊꯨꯕꯤꯔꯛꯑꯣ ꯏꯃꯥ ꯂꯧꯊꯣꯛꯈꯤꯁꯤ ꯑꯩ ꯆꯥꯛ ꯂꯥꯝꯕꯅ ꯂꯣꯏꯔꯦ ꯉꯥꯏꯈꯣ ꯑꯩ ꯑꯉꯥꯎꯕ ꯅꯪ ꯌꯧꯔꯛꯑꯦꯅ ꯐꯣꯟ ꯇꯧꯔꯛ ꯌꯥꯗ꯭ꯔꯣ ꯄꯥꯕꯨꯡ ꯑꯩ ꯆꯥꯛ ꯂꯥꯝꯃꯟꯗꯅ ꯏꯃꯥꯟꯅꯕꯉꯩꯗ ꯑꯗꯨꯝ ꯌꯥꯎꯔꯛꯑꯕ ꯁꯦ ꯃꯩ ꯑꯝꯇ ꯑꯣꯛꯁꯤꯁꯦ ꯃꯩ ꯑꯝꯇ ꯑꯣꯛꯊꯣꯛꯁꯤ ꯂꯥꯛꯑꯣ ꯀꯥꯟꯊꯣꯔꯛꯑꯣ ꯂꯥꯛꯑꯣ 이마 ꯑꯩꯈꯣꯏ ꯀꯩ ꯏꯟꯖꯥꯡ ꯊꯣꯡꯒꯦ 이짜는 밤저봐 이런버가 ꯑꯁ ꯌꯥꯝ ꯐꯔꯦꯅꯦ ꯑꯗꯨꯗꯤ ꯑꯩ ꯐꯤꯒ ꯍꯣꯡꯈꯤꯔꯣꯏ ꯆꯥꯔꯗꯝ 하나 사토로 라 뭐 바보야 ꯑꯥꯎ ꯀꯩꯅꯣ ꯀꯩꯗꯧꯔꯦ 손도 엄다 장비로 ꯀꯩꯗꯧꯔꯒꯦꯅꯦ 이자기 버리고 남다 합전 게 또뭐 예톰 실링보다 수우드리미 시험 뜰링비라모 ꯑꯅꯣ ꯍꯥꯞꯄꯣꯏꯗꯤ ꯌꯥꯗꯦꯕ ꯑꯅꯣ ꯍꯥꯞꯄꯣꯏꯁꯤ 아노 ꯌꯥꯗꯦꯕ 하버도 꼭지 이네 ꯀꯣꯛꯁꯤ ꯑꯦꯅ ꯑꯗꯨꯗꯗꯤ ꯈꯔ ꯊꯥꯔꯣ ꯑꯩꯁ 아노 야오버 밑두수 야드러고 야드리네 이마 바보 아 ꯑꯩ ꯄꯨꯟꯁꯤ ꯕꯣꯏꯕꯨꯛꯇ ꯆꯧꯈꯤꯒꯦ 하이마 뭉아 마담 파트라칸치도 통로 잘하는 기저다 꼬이 마디야 ꯑꯁ ꯏꯃꯥ ꯀꯩꯁꯨ ꯀꯨꯏꯔꯣꯏꯃꯦ ꯀꯩꯗꯧꯕꯅꯣ ꯆꯠꯇꯣꯏꯕꯨ ꯁꯨꯝ ꯊꯕꯛ ꯑꯃ ꯆꯠꯂꯨꯒꯦ ꯇꯧꯅꯤ ꯆꯣ ꯑꯩ ꯒꯥꯔꯤ ꯃꯆꯥ ꯆꯠꯈꯤꯅꯨ ꯑꯆꯧꯕꯗ ꯆꯠꯂꯨ ꯃꯇꯝ ꯐꯠꯇꯦ ꯍꯣꯏ ꯄꯥꯕꯨꯡ 뭉아 생각하누고 잘 할러. 행 잘루고 ꯍꯣꯏ ꯏꯃꯥ ꯁꯥꯗ ꯍꯜꯂꯛꯎꯀꯣ ꯑꯧ 야ꯗꯦꯅꯦꯍꯦ ꯃꯗꯨꯒꯤ ꯁꯣꯅꯣꯗꯨꯅ ꯊꯥꯔꯛꯏ ꯊꯕꯛꯁꯤ ꯀꯥꯏꯗꯅꯣ ꯈꯪꯗ꯭ꯔꯤ ꯃꯣꯏ ꯃꯌꯨꯝꯁꯤꯕꯨ ꯍꯜꯂꯣ ꯅꯣꯏꯁꯤ ꯀꯥꯏꯗꯅꯣ ꯑꯁ ꯍꯩꯁꯣꯅꯣ ꯑꯗꯨꯛ ꯐꯖꯅ ꯃꯈꯥ ꯃꯅꯤꯡ ꯂꯩꯀꯥꯏꯅꯤꯅ ꯍꯥꯏꯈ꯭ꯔꯗꯨꯗꯤ ꯏꯕꯣ ꯅꯪꯅꯗꯤ ꯍꯥꯏꯔꯤꯕ ꯅꯣꯏꯒꯤ ꯃꯈꯥ ꯃꯅꯤꯡ ꯑꯋꯥꯡ ꯃꯥꯏꯀꯩ ꯑꯗꯨ ꯑꯗꯥ ꯑꯩꯗꯤ ꯑꯝꯇ ꯋꯥꯈꯟ ꯇꯥꯗ꯭ꯔꯦ ꯑꯣꯏꯔꯣꯏ ꯅꯪ ꯊꯥꯗꯣꯛꯄꯗꯅꯦ ꯍꯤꯡꯒꯗꯕ ꯃꯤ ꯅꯠꯇꯦ ꯅꯪ ꯑꯃ ꯑꯗꯥꯏ ꯂꯥꯛꯄ ꯃꯤ ꯑꯃꯗꯅꯦ ꯑꯗꯨꯝ ꯍꯪꯉ ꯆꯠꯂꯣ ꯅꯪ ꯊꯣꯛꯄ ꯑꯗꯨꯝ ꯊꯤꯔ ꯆꯠꯂꯣ ꯀꯩꯗꯧꯔꯒꯦ ꯑꯣ ꯌꯥꯔꯦ ꯍꯪꯉ ꯆꯪꯖꯔꯒꯦ ꯌꯥꯔꯦ ꯑꯣꯖꯥ ꯊꯝꯃꯒꯦ ꯀꯩꯅꯣꯝꯇ ꯍꯪꯖꯒꯦꯕ ꯀꯩ ꯍꯪꯕꯤꯒꯗꯕꯅꯣ ꯃꯈꯥ ꯃꯅꯤꯡ ꯂꯩꯀꯥꯏ ꯍꯥꯏꯁꯤꯕꯨ ꯀꯗꯥꯏꯋꯥꯏꯗ ꯑꯣꯏꯕꯤꯔꯕꯅꯣ ꯁꯣꯝꯅ ꯍꯧꯖꯤꯛ ꯂꯩꯕꯤꯔꯤꯕꯁꯦ ꯁꯤꯗꯒꯤ ꯁꯣꯝ ꯃꯥꯏꯀꯩ ꯄꯥꯡꯅ ꯆꯠꯂꯒ ꯎꯀꯨ ꯑꯃ ꯂꯩꯒꯅꯤꯕꯀꯣ ꯑꯗꯨꯗꯨꯅꯦ ꯃꯈꯥ ꯃꯅꯤꯡ ꯂꯩꯀꯥꯏ ꯍꯥꯏꯁꯦ ꯍꯣꯏ ꯑꯗꯣ ꯍꯥꯏꯔꯤ ꯃꯐꯝꯗꯣ ꯑꯩ ꯏꯪꯍꯧ ꯉꯥꯎꯗꯧ ꯃꯥꯜꯂꯤ ꯑꯗꯣ ꯑꯩꯒ ꯁꯨꯝ ꯃꯐꯝꯗꯨꯐꯥꯎꯇꯪ ꯆꯠꯃꯤꯟꯅꯕꯗ ꯀꯩ ꯀꯥꯏꯕ ꯂꯩꯒꯦ ꯑꯩꯒꯤꯁꯦ ꯌꯥꯝ ꯂꯥꯟꯅꯗꯤ ꯈꯟꯕꯤꯒꯅꯨꯀꯣ ꯌꯥꯏ ꯑꯩꯈꯣꯏꯒꯤꯕꯨꯗꯤ ꯌꯥꯝ ꯅꯨꯡꯉꯥꯏꯖꯔꯦ ꯀꯥꯈꯠꯄꯤꯔꯣ ꯀꯩꯅꯣ ꯅꯪ ꯍꯥꯏꯗꯨꯕꯨ ꯑꯩꯈꯣꯏ ꯐꯤꯕꯝꯁꯤꯒ ꯃꯤ ꯒꯥꯔꯤꯗ ꯀꯃꯥꯏꯅ ꯇꯣꯡꯗꯣꯏꯅꯣ ꯆꯨꯝꯃꯤꯅꯦꯍꯦ ꯀꯩꯅꯣ ꯇꯧꯕꯅꯦ ꯑꯩꯈꯣꯏꯁꯦ ꯑꯩꯈꯣꯏ ꯐꯤꯕꯝꯁꯤꯗ ꯇꯣꯡꯉ ꯆꯠꯄꯁꯦ ꯅꯨꯡꯉꯥꯏꯇ꯭ꯔꯦ ꯁꯣꯝ ꯍꯥꯟꯅ ꯆꯠꯄꯤꯔꯝꯃꯣ ꯑꯩꯈꯣꯏꯁꯨ ꯑꯗꯨꯝ ꯂꯥꯛꯑꯒꯦ ꯀꯩꯁꯨ ꯀꯥꯏꯗꯦ ꯑꯗꯨꯝ ꯆꯠꯃꯤꯟꯅꯔꯨꯔꯁꯦ ꯑꯩ ꯀꯩꯁꯨ ꯀꯥꯏꯕ ꯂꯩꯇꯦ ꯀꯩꯁꯨ ꯀꯥꯏꯗꯦ ꯀꯥꯈꯠꯄꯤꯔꯣ ꯑꯁꯨꯛ ꯐꯖꯅ ꯍꯥꯏꯔꯁꯤꯕꯨ ꯆꯠꯂꯁꯤ ꯑꯁ
ꯆꯠꯂꯁꯦ ꯍꯣꯏ ꯀꯥꯈꯠꯄꯤꯔꯣ ꯑꯗꯣ ꯃꯈꯥ ꯃꯅꯤꯡ ꯂꯩꯀꯥꯏ ꯍꯥꯏꯁꯦ ꯀꯅꯥꯒꯤ ꯌꯨꯝꯗ ꯑꯣꯏꯕꯤꯔꯕꯅꯣ ꯄꯨꯟꯁꯤꯕ ꯀꯧꯕꯅꯦ ꯑꯩ ꯏꯃꯥꯟꯅꯕꯅꯤ ꯕꯦꯡꯒ꯭ꯂꯣꯔꯗ ꯂꯩꯃꯤꯟꯅꯕ ꯗꯣꯛꯇꯔ ꯇꯝꯃꯤꯕꯅꯤ ꯑꯣ ꯗꯥ ꯄꯨꯟꯁꯤꯕꯗꯤ ꯈꯪꯉꯦ ꯍꯥ ꯑꯩꯈꯣꯏ ꯏꯕꯨꯡꯁꯤꯡꯅꯦ ꯑꯣ ꯕꯦꯡꯒ꯭ꯂꯣꯔꯗ ꯗꯣꯛꯇꯔ ꯇꯝꯕꯗꯨꯅꯤꯀꯣ ꯍꯣꯏ ꯒꯥꯔꯤꯁꯤꯕꯨ ꯀꯌꯥꯝ ꯀꯨꯏꯅ ꯈꯥꯝꯈꯤꯁꯤ ꯍꯥꯏꯅꯣ ꯍꯥ ꯆꯥꯛꯄꯨꯗꯤ ꯆꯥꯔꯦꯗ ꯀꯩ ꯏꯟꯖꯥꯡꯗꯤ ꯆꯥꯔꯛꯀꯦ ꯏꯔꯣꯟꯕ ꯑꯃꯒ ꯀꯥꯡꯍꯧꯒ ꯑꯣ ꯌꯥꯝ ꯍꯥꯎꯕ ꯏꯟꯖꯥꯡꯅꯦ ꯑꯗꯨꯗꯤ ꯒꯥꯔꯤꯗꯣ ꯁꯣꯝꯒꯤꯗ ꯍꯦꯛꯇ ꯊꯧꯖꯟꯕꯤꯔꯣ ꯁꯣꯝꯒꯤꯁꯤꯗꯔꯥ ꯍꯣꯏ ꯑꯗꯨꯗ ꯑꯁꯤꯒꯤꯁꯤꯗ ꯑꯗꯨꯒ ꯑꯁꯤꯒꯤ ꯊꯣꯡꯒꯥꯟꯁꯤꯗ ꯈꯥꯝꯒꯗꯕ ꯊꯣꯏꯕꯤ ꯑꯩ ꯆꯪꯍꯧꯔꯒꯦ ꯍꯣꯏ ꯑꯣꯏ ꯅꯨꯄꯥ ꯀꯨꯝꯃꯣ ꯌꯥꯔꯦ ꯑꯣ ꯅꯪꯅ ꯆꯠꯇꯣꯏꯗꯣ ꯑꯩꯈꯣꯏ ꯌꯨꯝ ꯊꯪꯅꯔꯦ ꯑꯗꯨꯝ ꯆꯠꯈ꯭ꯔꯁꯤ ꯂꯥꯛꯑꯣ ꯍꯣꯏ ꯁꯤꯗꯩꯗꯤ ꯂꯥꯛꯑꯣ ꯂꯥꯛꯑꯣ ꯆꯠꯄ ꯌꯥꯗ꯭ꯔꯤꯕ꯭ꯔꯣ ꯆꯠꯂꯁꯤ ꯌꯥꯏ ꯆꯠꯂꯁꯤ ꯑꯗꯣ ꯍꯧꯖꯤꯛꯀꯤ ꯃꯥꯅ ꯆꯪꯈ꯭ꯔꯤꯗꯣ ꯃꯣꯏ ꯊꯣꯡꯒꯥꯜꯂꯣ ꯃꯣꯏ ꯃꯌꯨꯝꯅꯦ ꯑꯣ ꯃꯥꯒꯤ ꯃꯤꯡꯗꯤ ꯀꯩ ꯀꯧꯒꯦ ꯏꯁ ꯅꯪꯒꯤꯁꯤꯗꯤ ꯄꯨꯔꯥ ꯀꯩꯅꯣꯝꯅꯤꯅ ꯗꯥꯏꯔꯦꯛ ꯍꯦꯛꯇ ꯍꯪꯉꯦ ꯃꯥꯏ ꯃꯃꯤꯡꯒ ꯅꯪꯒꯤꯕꯨꯗꯤ ꯊꯣꯏꯕꯤ ꯀꯧꯋꯦ ꯑꯗꯣ ꯃꯥꯅ ꯍꯧꯖꯤꯛ ꯅꯉꯣꯟꯗ ꯀꯧꯕꯗꯨꯗ ꯈꯪꯍꯧꯔꯕ ꯃꯥꯒꯤꯁꯨ ꯃꯤꯡ ꯁꯨꯝ ꯈꯪꯅꯤꯡꯗꯅ ꯍꯪꯕꯅꯤꯗ ꯈꯪꯉꯦꯗ ꯑꯕꯦꯒꯤ ꯇꯦꯟꯅ ꯁꯣꯏ ꯄꯥꯜꯂꯝꯃꯅꯤ ꯋꯥꯍꯩꯗꯨꯕꯣꯛꯇꯤ ꯏꯕ ꯑꯗꯣ ꯍꯧꯖꯤꯛꯀꯤꯗꯣ ꯑꯕꯦ ꯍꯥꯏꯕꯅꯤꯀꯣ ꯃꯥꯏ ꯃꯃꯤꯡꯗꯣ ꯑꯕꯦ ꯍꯥꯏꯕꯅꯦ ꯑꯣ ꯑꯕꯦ ꯌꯧꯗꯧꯕ ꯀꯌꯥꯝ ꯋꯥꯠꯂꯤꯒꯦ ꯄꯨꯟꯁꯤꯕꯣꯏꯒꯤ ꯊꯣꯡꯒꯥꯟꯗꯨꯕꯣ ꯃꯃꯥꯡꯒꯤ ꯊꯣꯡꯒꯥꯟꯁꯤꯗꯅꯦ ꯑꯣ ꯃꯣꯏ ꯄꯥꯕꯨꯡ ꯆꯥꯛ ꯆꯥꯅꯕ ꯇꯧꯔꯁꯤꯔꯥ ꯆꯥꯔꯁꯤ ꯆꯥꯊꯣꯏ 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 ꯅꯨꯡꯁꯤꯌꯦ ꯅꯨꯡꯁꯤ ꯍꯥꯏꯕ ꯍꯩꯃꯥ ꯀꯩꯅꯣ ꯅꯪ ꯀꯩꯗꯧꯔꯦ ꯅꯪꯕꯨ ꯀꯩꯗꯧꯔꯒꯦ ꯅꯪ ꯀꯩꯗꯧꯔꯦ ꯏꯃꯥ ꯀꯩꯁꯨ ꯇꯧꯗꯦꯕ ꯃꯣꯏ ꯄꯥꯕꯨꯡ ꯀꯩꯅꯣ ꯏꯆꯥꯊꯣꯏꯁꯤꯕꯨ ꯀꯩꯅꯣꯝ ꯇꯧꯋꯦ ꯃꯥꯏꯕ ꯑꯝꯇꯪ ꯀꯧꯒꯗ꯭ꯔꯣ ꯍꯦꯛ ꯇꯧꯔꯒ ꯃꯥꯏꯕ ꯕꯨꯡꯉꯣ ꯅꯪ ꯀꯔꯤ ꯆꯥꯒꯦ ꯑꯝꯇ ꯍꯥꯏꯌꯨ ꯀꯔꯤ ꯆꯥꯁꯜꯂꯨꯔꯒꯦꯕ ꯅꯆꯥꯅꯨꯄꯥꯁꯦ ꯍꯦꯂꯣꯏ ꯑꯇꯣꯝꯕꯤ ꯑꯣꯛꯅꯔꯦ ꯍꯦꯂꯣꯏ ꯑꯇꯣꯝꯕꯤ ꯍꯦꯂꯣꯏ ꯃꯣꯏ ꯄꯥꯕꯨꯡ ꯏꯆꯥꯁꯤ ꯍꯦꯂꯣꯏ ꯑꯣꯛꯅꯔꯦ ꯍꯥꯏꯔꯤꯁꯦ ꯀꯩꯅꯣ ꯃꯥꯏꯕ ꯑꯝꯇ ꯀꯧꯔꯨꯅꯕ ꯇꯧꯁꯦꯃꯤ ꯃꯥꯏꯕ ꯑꯝꯇ ꯊꯤꯔꯨꯁꯦꯕ ꯌꯥꯔꯦꯁꯦ ꯏꯃꯥ ꯉꯥꯏꯈꯣ ꯆꯥꯈꯠꯂꯛꯏꯅꯤ ꯅꯪ ꯃꯥꯏꯕ ꯑꯃ ꯌꯦꯡꯕꯗ ꯌꯥꯔꯔꯣꯏ ꯃꯣꯏ ꯄꯥꯕꯨꯡ ꯑꯩ ꯆꯥꯛꯈꯨꯝ ꯆꯪꯉꯦꯀꯣ ꯏꯃꯥ ꯍꯩꯃꯥ ꯀꯩꯅꯣ ꯀꯃꯥꯏꯅ ꯇꯧꯔꯤꯁꯤꯗꯤ ꯐꯝꯃꯨ ꯋꯥ ꯍꯥꯏꯒꯦ ꯀꯔꯤꯅꯣ ꯍꯧꯖꯤꯛꯄꯨ ꯐꯝꯕ ꯑꯩ ꯍꯥꯏꯗꯨꯕꯣ ꯋꯥ ꯍꯥꯏꯒꯦ ꯐꯖꯅ ꯑꯝꯇ ꯐꯝꯃꯨ ꯅꯆꯥꯅꯨꯄꯥꯁꯦ ꯍꯦꯂꯣꯏ ꯑꯇꯣꯝꯕꯤ ꯑꯣꯛꯅꯔꯦ ꯍꯥꯏꯔꯤꯗꯣ ꯍꯦꯂꯣꯏ ꯑꯇꯣꯝꯕꯤ ꯑꯣꯛꯅꯕ ꯅꯠꯇꯦ ꯅꯃꯧ ꯑꯣꯛꯅꯔꯦ ꯍꯥꯏꯕꯅꯤꯅꯦ ꯍꯩꯃꯥ ꯃꯁꯤꯗꯤ ꯑꯩ ꯅꯆꯥꯅꯨꯄꯥꯁꯤ ꯄꯥꯈꯪ ꯐꯥꯔꯕꯅꯤꯅꯦ ꯂꯥꯎ ꯑꯗꯨꯏ ꯁꯔꯨꯛ ꯆꯥꯛ ꯆꯥꯊꯣꯛꯑꯁꯤ ꯑꯣ ꯂꯥꯎ ꯅꯣꯏ ꯌꯨꯝꯗ ꯐꯣꯟ ꯑꯝꯇ ꯇꯧꯅꯤ
ꯅꯣꯏꯒꯤ ꯀꯩꯀꯩ ꯑꯋꯥꯠ ꯑꯄꯥ ꯂꯩꯒꯦ ꯑꯩ ꯊꯤꯟꯕꯤꯔꯨꯒꯦꯕ ꯀꯔꯤꯅꯣ ꯌꯣꯡ ꯃꯥꯟꯕꯅ ꯅꯪ ꯀꯣꯛ ꯆꯈꯠꯂꯛꯏꯗꯨꯅ ꯉꯥꯃꯨ ꯂꯩꯔꯧ ꯃꯥꯟꯕꯁꯤꯗꯤ ꯑꯩ ꯍꯥꯏꯁꯤ ꯐꯥꯒꯤꯒꯤ ꯇꯥꯏꯞꯇ ꯆꯠꯄꯤꯔꯨꯒꯦ ꯍꯥꯏꯕꯅꯦ ꯑꯦ ꯐꯥꯒꯤ ꯅꯠꯇ꯭ꯔꯗꯤ ꯀꯩꯅꯣ ꯃꯤꯅꯥꯏ ꯅꯪ ꯍꯥꯏꯗꯨꯕꯣ ꯅꯪ ꯅꯁꯥ ꯋꯥꯈꯜ ꯇꯥꯖꯕ꯭ꯔꯕ ꯅꯪ ꯍꯥꯏꯗꯣ ꯑꯩ ꯃꯇꯝ ꯈꯔꯗꯤ ꯅꯣꯏ ꯂꯩꯀꯥꯏꯗ ꯑꯩ ꯗ꯭ꯌꯨꯇꯤ ꯇꯥꯔꯤꯌꯦ ꯁꯦꯁ ꯑꯩꯈꯣꯏ ꯏꯇꯥꯎꯒꯤ ꯊꯃꯣꯏ ꯍꯨꯔꯥꯜꯂꯤ ꯅꯨꯄꯤꯗꯨꯕꯨ ꯀꯅꯥꯅꯣꯅꯦ ꯑꯇꯩ ꯀꯅꯥꯁꯨ ꯅꯠꯇꯦꯗ ꯑꯕꯦ ꯑꯩꯒꯤ ꯊꯃꯣꯏꯒꯤ ꯑꯕꯦ ꯀꯔꯤ ꯑꯕꯦꯕ ꯍꯣꯏ ꯑꯕꯦ ꯀꯧꯏ ꯅꯣꯏ ꯃꯅꯥꯛꯇꯩꯗꯨꯅꯤ ꯍꯩꯁ ꯑꯣꯏꯔꯣꯏ ꯑꯗꯨ ꯋꯥꯈꯜꯗꯨꯃꯅꯦ ꯉꯜꯂꯤꯀꯥꯟꯗ ꯇꯣꯛꯍꯧꯔꯣ ꯑꯦ ꯀꯩꯒꯤ ꯑꯁ ꯑꯇꯩꯒꯤ ꯅꯠꯇꯦꯗ ꯑꯩꯅꯅꯦ ꯀ꯭ꯂꯥꯁ 8 ꯀꯥꯔꯤꯉꯩꯗ ꯇꯥꯟꯅꯔꯛꯄ ꯃꯥꯁꯦ ꯅꯨꯄꯥ ꯀꯣꯏꯔꯨꯅꯅꯦ ꯆꯤꯈꯥꯡ ꯈꯥꯡꯉ ꯂꯩꯕ ꯅꯨꯄꯤꯅꯤ ꯃꯤ ꯍꯧꯖꯤꯛꯇꯤ ꯏꯍꯦ ꯍꯧꯖꯤꯛꯇꯤꯅꯦ ꯑꯩꯒꯤ ꯊꯋꯥꯏꯒꯤ ꯃꯕꯦ ꯑꯃ ꯑꯣꯏꯕꯤꯕ ꯂꯩꯔꯁꯤꯗꯤ ꯑꯗꯨꯗꯤ ꯌꯥꯔꯦ ꯀꯩꯅꯣ ꯑꯕꯦꯅ ꯑꯩꯗꯤ ꯃꯥ ꯂꯧꯔꯅꯦꯅ ꯆꯞ ꯌꯨꯡꯅ ꯂꯦꯞꯈ꯭ꯔꯦꯀꯣ ꯑꯗꯣ ꯑꯕꯦꯅ ꯌꯥꯔꯛꯀꯅꯤꯗꯤ ꯑꯩꯗꯤ ꯊꯥꯖꯕꯒꯤ ꯋꯥꯡꯃꯗ ꯂꯩꯍꯦ ꯍꯥ ꯌꯦꯡꯕ ꯇꯥꯔꯦꯗꯅ ꯅꯤꯄꯥ ꯑꯣ ꯌꯦꯡꯕꯤꯌꯨ ꯍꯣꯠꯅꯕꯤꯌꯨ ꯑꯗꯣ ꯑꯩ ꯅꯨꯄꯤ ꯐꯣꯟ ꯂꯥꯛꯑꯦ ꯑꯩ ꯊꯝꯖꯔꯒꯦ ꯑꯣ ꯊꯝꯃꯣ ꯅꯪꯉꯔꯣꯏ ꯅꯪ ꯊꯝꯃꯣ ꯀꯩꯒꯤꯅꯣ ꯃꯥꯅ ꯅꯨꯄꯥꯒ ꯀꯣꯏꯔꯣꯏ ꯍꯥꯏꯁꯤꯕꯣ ꯑꯩꯗꯤ ꯃꯥ ꯂꯧꯅꯤ ꯀꯅꯥꯅꯣ ꯑꯥꯗꯩ ꯅꯤꯄꯥꯁꯤꯕꯣ ꯑꯃꯨꯛꯇ ꯎꯗ꯭ꯔꯤ ꯑꯩꯈꯣꯏ ꯆꯥꯟꯅꯕꯤ ꯍꯣꯏ ꯊꯣꯡꯒꯥꯟꯁꯤꯗ ꯄꯣꯛꯈꯥꯏꯔꯤ ꯖꯥꯠꯂꯥ ꯑꯩꯗꯧꯅ ꯍꯥꯏꯒꯨꯝꯗꯅ ꯃꯥꯏ ꯃꯑꯣꯡꯁꯤꯗꯤ ꯀꯩꯅꯣꯝꯅꯤꯍꯦ ꯂꯥꯛꯑꯣ ꯀꯅꯥꯅꯣ ꯅꯪꯕꯣ ꯑꯩꯈꯣꯏ ꯆꯥꯟꯅꯕꯤ ꯍꯣꯏ ꯊꯣꯡꯒꯥꯟꯁꯤꯗ ꯅꯪꯅꯒ ꯆꯦꯞꯊ ꯌꯦꯡꯉꯤꯗꯨꯕꯣ ꯀꯗꯥꯏꯗꯒꯤꯅꯣ ꯍꯥꯏꯕꯅꯤꯅꯦ ꯈꯨꯝꯗꯗꯅꯒ ꯇꯧꯔꯤꯁꯤꯕꯣ ꯍꯣꯟꯗꯥꯁꯤꯗꯤ ꯍꯥꯎꯈꯤꯗ꯭ꯔꯦꯗ ꯃꯤ ꯎꯁꯤꯗ꯭ꯔꯤꯅꯦ ꯃꯁꯦ ꯃꯤ ꯎꯁꯤꯗꯅꯦ ꯈꯨꯅꯝꯁꯤꯅ ꯊꯥꯖꯟꯗꯅ ꯅꯪ ꯑꯃꯥꯡꯕꯒꯗꯣ ꯖꯤꯔꯤ ꯅꯥꯟꯊꯔꯛꯀꯅꯤꯍꯦ ꯅꯪ ꯑꯣ ꯑꯩ ꯈꯪꯖꯧꯗ ꯇꯧ ꯑꯗꯣ ꯑꯩꯗꯤ ꯑꯩꯅ ꯌꯦꯡꯅꯤꯡꯕ ꯁꯛꯇꯝ ꯑꯃ ꯊꯣꯛꯂꯛꯀꯗꯧꯔꯤ ꯃꯗꯣ ꯑꯗꯨꯝ ꯌꯦꯡꯗꯅ ꯂꯩꯗꯧꯔꯤ ꯀꯩꯗꯧꯒꯦ ꯍꯥꯏꯕꯅꯣ ꯃꯁꯤ ꯃꯤ ꯌꯥꯝ ꯎꯁꯤꯠꯇꯦꯅꯦ ꯃꯤꯈꯨꯟꯗ ꯂꯥꯛꯑꯒ ꯑꯐꯥꯎ ꯁꯥꯏꯅꯣ ꯅꯪ ꯊꯥꯖꯤꯜꯂꯨꯔ ꯅꯪ ꯀꯩꯅꯣ ꯃꯣꯏ ꯇꯧꯔꯤꯁꯤꯕꯣ ꯑꯗꯨ ꯌꯥꯝ ꯁꯥꯏꯗꯣ ꯀꯩꯒꯤꯅꯣ ꯊꯥꯖꯤꯜꯂꯨꯔ ꯅꯪ ꯑꯗꯣ ꯊꯣꯏꯕꯤ ꯀꯥꯏ ꯆꯠꯇꯣꯏꯅꯣ ꯑꯕꯦꯅ ꯊꯥꯕ ꯌꯦꯟꯗꯦꯝꯁꯦ ꯀꯩꯊꯦꯜꯗ ꯌꯣꯜꯂꯨꯒꯦ ꯇꯧꯕꯅꯤ ꯑꯣ ꯑꯕꯦꯅ ꯑꯗꯨꯗꯤ ꯑꯩ ꯂꯣꯏ ꯂꯩꯔꯒꯦ ꯀꯌꯥ ꯂꯧꯗꯣꯏꯅꯣ ꯁꯦ ꯊꯣꯏꯕꯤ ꯁꯤ ꯄꯥꯏꯁꯜꯂꯨ ꯏꯃꯥꯁꯨ ꯏꯟꯁꯥꯡ ꯂꯩꯍꯧꯗꯦꯅ ꯍꯥꯏꯍꯧꯏ ꯍꯥꯎꯔꯅꯤ ꯌꯦꯟꯖꯥꯡꯁꯦ ꯑꯩꯅ ꯍꯥꯟꯅ ꯂꯩꯒꯦ ꯍꯥꯏꯕ ꯅꯠꯇ꯭ꯔꯣ ꯑꯩꯅ ꯄꯥꯏꯕ ꯍꯟꯈ꯭ꯔꯕ ꯅꯠꯇ꯭ꯔꯣ ꯑꯁ ꯃꯇꯥꯎ ꯏꯟꯁꯥꯡꯗꯤ ꯃꯥꯅ ꯄꯥꯏꯕ ꯍꯥꯜꯂꯁꯨ ꯑꯕꯦꯒꯤ ꯃꯈꯨꯠꯇꯤ ꯃꯇꯥꯎꯅ ꯄꯥꯏꯕ ꯍꯥꯜꯂ ꯂꯣꯏꯔꯦ ꯀꯩꯅꯣ ꯆꯠꯁ ꯂꯥꯛꯑꯣ ꯀꯅꯥꯅꯣ ꯁꯤꯕꯣ ꯌꯥꯝ ꯍꯥꯎꯇꯦꯅ ꯀꯅꯥ ꯑꯣꯏꯅꯤ ꯑꯩꯈꯣꯏ ꯂꯩꯀꯥꯏꯒꯤ ꯇꯤꯂꯥꯏꯈꯨꯝꯕꯤꯅꯤꯗꯅ ꯃꯀꯣꯛꯁꯦ ꯊꯨꯒꯥꯏꯗꯅ ꯑꯦ ꯅꯪꯅ ꯑꯃꯨꯛ ꯀꯩꯒꯤ ꯁꯨꯝ ꯍꯥꯏꯕꯅꯤꯀꯣ ꯑꯗꯣ ꯌꯦꯟꯁꯥꯡꯁꯦ ꯑꯩ ꯅꯨꯡꯇꯤꯒꯤ ꯂꯩꯕ ꯂꯥꯛꯀꯗꯣꯏꯅꯤꯀꯣ ꯊꯨꯝꯃꯣꯛꯁꯦ ꯑꯩ ꯍꯌꯦꯡ ꯂꯥꯛꯄꯗ ꯄꯨꯔꯛꯑꯒꯦ ꯆꯠꯂꯨꯈꯤꯒꯦꯀꯣ ꯍꯣꯏ ꯑꯩꯈꯣꯏ ꯁꯨꯝ ꯂꯩꯍꯧꯔꯒꯦꯀꯣ ꯀꯩꯅꯣ ꯅꯪꯗ ꯁꯦꯟ ꯑꯗꯨ ꯌꯥꯝ ꯂꯧꯍꯧꯏꯗꯨꯕꯣ ꯀꯩꯅꯣ ꯍꯧꯖꯤꯛꯀꯤ ꯃꯇꯧꯗꯣ ꯎꯍꯣꯏ ꯅꯠꯇ꯭ꯔꯣ ꯃꯥꯅ ꯄꯤꯔꯝꯃꯒ ꯑꯗꯨ ꯑꯩꯁꯨ ꯄꯤꯊꯣꯛꯈꯣ ꯌꯥꯗ꯭ꯔꯣ ꯅꯠꯇꯦ ꯍꯧꯖꯤꯛꯀꯤ ꯃꯥꯏꯀꯨꯞꯄꯤꯗꯨꯕꯨ ꯅꯪ ꯎꯍꯣꯏ ꯅꯠꯇ꯭ꯔꯕ ꯑꯁ ꯆꯪꯉꯁꯤꯁꯦ ꯃꯣꯏ ꯄꯥꯕꯨꯡ ꯇꯧꯕꯤꯔꯤꯁꯤꯕꯨ ꯀꯩꯅꯣ ꯑꯁꯨꯛ ꯌꯥꯝꯕ ꯃꯅꯥ ꯃꯁꯤꯡꯁꯤꯕꯨ ꯊꯨꯝꯃꯣꯛ ꯑꯃ ꯄꯤꯊꯪꯅ ꯂꯩꯁꯟꯕꯤꯔꯤꯁꯤ ꯀꯩꯒꯤꯅꯣ ꯑꯩ ꯂꯩꯇꯦꯅꯦ ꯍꯥꯟꯅꯒꯤꯐꯥꯎ ꯆꯥꯕ ꯉꯝꯗꯗꯅ ꯂꯣꯏꯅ ꯄꯠꯇꯅ ꯃꯥꯡꯗꯣꯔꯦ ꯃꯦꯝꯇꯣꯝꯕꯤꯅ ꯅꯝꯗꯅ ꯌꯣꯟꯁꯤꯟꯕꯤꯔꯛꯏꯕ꯭ꯔꯥ ꯍꯥꯏꯕ ꯑꯁ ꯅꯪꯁꯦ ꯋꯥꯊꯤ ꯌꯥꯝ ꯉꯥꯡꯉꯤꯍꯦ ꯀꯩꯗꯧꯕꯩꯅꯣ ꯃꯣꯏ ꯄꯥꯎꯅ ꯃꯦꯝꯇꯣꯝꯕꯤꯗꯒꯤ ꯏꯟꯁꯥꯡ ꯅꯥꯄꯤ ꯑꯁꯨꯛ ꯌꯥꯝꯅ ꯂꯩꯕꯤꯅꯤꯡꯉꯤꯁꯤꯕꯣ ꯑꯍꯟꯊꯪꯁꯤꯗ ꯃꯦꯝꯇꯣꯝꯕꯤꯗꯣ ꯂꯧꯔꯒꯦ ꯍꯥꯏꯔꯤꯕ꯭ꯔꯥ ꯀꯩꯅꯣ ꯈꯪꯗꯦꯅꯦ ꯏꯃꯥ ꯍꯥꯎꯅꯦ ꯏꯟꯁꯥꯡꯗꯨꯕꯨꯗꯤ ꯑꯩꯅ ꯄꯨꯔꯛꯄꯅꯤꯗ ꯏꯟꯁꯥꯡꯁꯦ ꯅꯪꯅ ꯄꯨꯔꯛꯄꯅꯦꯕ ꯀꯗꯥꯏꯗꯒꯤ ꯏꯟꯁꯥꯡꯗꯨꯕꯨ ꯐꯖꯕ꯭ꯔꯣ ꯐꯖꯩꯅꯦ ꯀꯣꯕꯤꯒꯥꯗꯣ ꯑꯣꯟꯊꯣꯛꯅ ꯐꯖꯈ꯭ꯔꯦ ꯃꯤ ꯊꯥꯔꯤꯕ ꯃꯤꯗꯨꯅ ꯍꯦꯟꯅ ꯐꯖꯈ꯭ꯔꯖꯥꯠꯅꯤꯗ ꯀꯔꯤꯕ ꯏꯟꯁꯥꯡꯗꯣ ꯐꯖꯕꯅꯦ ꯍꯥꯏꯕꯅꯤꯗ ꯃꯣꯏ ꯄꯥꯕꯨꯡ ꯏꯆꯥ ꯊꯣꯏꯁꯤꯕꯨ ꯃꯍꯧꯁꯥꯒ ꯁꯨꯛꯃꯥꯟ ꯃꯥꯟꯅꯗ꯭ꯔꯦꯅꯦ ꯇꯧꯔꯤꯁꯤꯕꯣ ꯃꯁꯦ ꯃꯇꯝꯅ ꯄꯣꯔꯛꯄ ꯑꯑꯣꯟꯕꯅꯤꯅꯦ ꯑꯩꯈꯣꯏꯅ ꯂꯥꯌꯦꯡꯉꯒ ꯐꯔꯣꯏꯌꯦ ꯅꯍꯥꯟꯋꯥꯏ ꯅꯪ ꯑꯣꯛꯅꯕꯗ ꯑꯩꯅ ꯉꯥꯎꯈꯤꯕꯗꯣ ꯑꯗꯨꯒ ꯆꯞ ꯃꯥꯟꯅꯩ ꯀꯩꯅꯦꯒꯦ ꯇꯧꯔꯤꯁꯤꯗꯤ ꯅꯣꯏ ꯅꯄꯥ ꯅꯆꯥꯒꯤ ꯃꯇꯧꯁꯤꯗꯤ ꯑꯩ ꯑꯝꯇ ꯆꯪꯖꯈ꯭ꯔꯒꯦ
임팔기 누피잉의 마삭 로이는 파자호래 ngorok loin pokhai horene moidi kangde koina nangai koi kunjida som laisan beira kangde ngorok ngaweba masi aina sum khamda moi kha dagi tok na dang imungda dum laisan ba du ngorok ngawbo oirangmani nungsa phudram ni na ba mane ado sum tinga je launu yothara kandadi akoi abenadi heli fajabaje abe haire ningsinge imphal nupadan kurum lum leire kaino nongan bade numita phawa lum jesanu hai as ado nang oido mandre bo phanga era aina laurani di laurani suruko yaudro surupti yaude biridi yauri nang thoi bungo hanubim nam budu tho 동간이 너무 감지나 자래 와이 자들의 와이 탁에 와이 탁들의 와이 Keng tu. Hey, kanano. Aibo, sogodi nang jum kanano. Kawalog de. Nasati pabung. Pabung yak sang je yam keno tong na uzare. Yumbau tinjar magi na chana. nangna aibu yumbok tinja midoi. Nusida. Namu kanano ya. Pabua, na chakon hajaragi. Pabungi yumdu da takpiu. Na chatin jinjar magi. Ai yumdu. Chalo. Pabua, lambi di somda. Tonggandu da haibiu ko pabung. Pabua, tonggan di chume ko. sang da hang ko ino ni haiju. Baba. Hey, kolkano. Kanai baba. No. Nang ngajai siendu pirati si tokadro. Ojekti minai urga thayadana. Abe. Yani shom chatpigro. Aina thokpata horage. Pabua, haksang ji am soktana ure. Pothana tawbiro. Ngaiko. Tapna phabiu. Aibu pothao di senpiro. Baba. Senpiro ba. Yai mi tabak suruga takbasidi ayam waya ba. Ayam nungain takki senpiro. Abe, isin kita taksage ba. Pabua, nacha selje prikau da hapsinjarage ko. Pabungse. Ising sida leire. Nungai hai. Hey, mua. Hey, nang na lakpa kudingi aingonda sen karaga pira muko. Karaga tuin lau ko. Abe, sida thama magi. Pabua, adudi nacha amuk thokjarugi. Yare. Hey, nang karaga tuin di lau ko. Pong yongjarage. Par. Pabua, moi thongam thoibagi yudu kitang phabwa. Mataudi, moi yudu thaudi mi khana dalai mi kaka. Mo laudi. Oren midangi yu takshe lairabo. Laite. Kada ji cheno. Nang pikiro. Oren gi jupti ni
ꯍꯌꯦꯡꯒꯤ ꯖꯨꯄꯤꯅꯤ ꯍꯪꯆꯤꯠꯀꯤ ꯖꯨꯄꯤꯅꯤ ꯀꯩꯕ ꯅꯆꯥ ꯂꯩꯔꯤꯉꯩꯗ ꯅꯪ ꯅꯨꯡꯇꯤꯒꯤ ꯄꯤꯗꯣꯏꯕ ꯄꯤꯅꯤ ꯅꯆꯥ ꯂꯩꯔꯤꯉꯩꯗ ꯀꯔꯤꯁꯨ ꯅꯨꯡꯉꯥꯏꯍꯦ ꯂꯩꯇꯦ ꯄꯥꯕꯨꯡ ꯌꯨꯝ ꯌꯧꯔꯗꯤ ꯇꯞꯅ ꯈꯣꯡ ꯍꯥꯏꯔꯤꯗꯣ ꯑꯩ ꯈꯪꯉꯦ ꯇꯨꯅꯤ ꯄꯥꯕꯨꯡ ꯇꯨꯅꯤ ꯁꯣꯛꯄ꯭ꯔꯥ Papa, ꯄꯥꯏꯔꯛꯀꯅꯨ ꯀꯅꯥꯏ ꯄꯥꯕ ꯃꯤꯍꯥꯠꯄꯤ ꯅꯪꯅ ꯄꯤꯗ꯭ꯔꯁꯨ ꯏꯆꯥ ꯈꯥꯕꯅ ꯅꯨꯡꯇꯤꯒꯤ ꯄꯤꯅꯤ ꯍꯥꯏꯔꯤꯁꯤꯅꯤ ꯉꯁꯤꯁꯨ ꯃꯥꯅ ꯑꯩꯕꯨ ꯄꯦꯟꯅ ꯄꯤꯊꯛꯏꯅꯤ ꯈꯪꯉꯕ ꯇꯥ ꯈꯥꯕ ꯑꯣꯏꯅ ꯑꯩꯈꯣꯏꯗ ꯈꯔ ꯌꯦꯡꯁꯤꯟꯕꯤꯒꯗ꯭ꯔꯥ ꯍꯥꯏꯔꯒ ꯑꯍꯟꯁꯤꯕꯨ ꯅꯨꯡꯇꯤꯒꯤ ꯁꯨꯃꯥꯏꯅ ꯁꯨꯝ ꯄꯤꯊꯛꯑ ꯂꯥꯛꯑꯗꯤ ꯑꯩꯈꯣꯏꯗꯤ ꯀꯃꯥꯏꯅ ꯇꯧꯗꯣꯏꯅꯣ? ꯑꯩꯁ ꯋꯥꯇꯥꯗꯤ ꯀꯔꯤꯅꯣꯗ ꯈꯨꯔꯥ ꯑꯩꯅ ꯈꯨꯔꯥꯗ ꯀꯔꯤ ꯑꯀꯥꯏꯕ ꯇꯧꯈ꯭ꯔꯒꯦꯅꯦ ꯑꯩꯈꯣꯏ ꯑꯕꯦꯒꯤ ꯋꯥꯁꯤꯗꯤ ꯑꯩ ꯈꯤꯇꯪꯗꯤ ꯏꯀꯥꯏꯍꯦ ꯑꯗꯨ ꯅꯪ ꯅꯊꯧ ꯀꯔꯤ ꯂꯩ ꯅꯪ ꯅꯊꯧ ꯀꯔꯤ ꯂꯩꯒꯦꯕ ꯃꯁꯤ ꯅꯪꯅ ꯑꯗꯨꯃꯥꯏꯅ ꯉꯥꯡꯕ ꯌꯥꯕ ꯃꯤꯔꯁꯦ ꯈꯣꯔꯃꯣ ꯂꯥꯜꯂꯦꯗꯅ ꯈꯣꯔꯃꯣ ꯌꯥꯔꯦꯗ ꯌꯥꯔꯦꯗ ꯇꯥ ꯈꯥꯕ ꯑꯩ ꯂꯥꯜꯂꯦ ꯌꯥꯔꯦꯗ ꯏꯂꯝꯃꯦ ꯀꯗꯥꯏꯗꯅꯣ ꯃꯥꯅ ꯆꯦꯟꯈ꯭ꯔꯤꯁꯤꯗꯤ ꯂꯥꯎ ꯈꯨꯔꯥ ꯂꯥꯎ ꯆꯪꯁꯤꯜꯂꯣ ꯑꯕꯦ ꯀꯩꯗꯧꯔꯒꯦꯕ ꯅꯪ ꯀꯩꯗꯧꯔꯒꯦ ꯍꯥꯏꯔꯒ ꯑꯩ ꯀꯩꯁꯨ ꯇꯧꯗꯤꯌꯦ ꯀꯩꯁꯨ ꯇꯧꯗꯕ ꯌꯥꯔꯣꯏ ꯅꯪꯒꯤ ꯃꯥꯏꯊꯣꯡꯗ ꯇꯥꯔꯤꯕ ꯑꯋꯥꯕꯒꯤ ꯃꯃꯤꯗꯣ ꯅꯪ ꯀꯩꯁꯨ ꯇꯧꯗꯦ ꯍꯥꯏꯕ ꯌꯥꯔꯣꯏ ꯍꯥꯏꯌꯨ ꯀꯩꯗꯧꯔꯦ ꯑꯩ ꯀꯩꯁꯨ ꯇꯧꯗꯤꯌꯦ ꯗꯥ ꯊꯧꯕ ꯀꯥꯏ ꯆꯠꯂꯨꯕꯅꯣ? ꯑꯩ ꯅꯪ ꯎꯅꯕ ꯂꯥꯛꯑꯝꯕꯅꯦ ꯍꯪꯆꯤꯠꯇꯣ ꯑꯩ ꯆꯠꯂꯅꯤ ꯍꯌꯦꯡꯗꯨ ꯄꯨꯡ 2 ꯑꯗꯨꯋꯥꯏꯗ ꯑꯩꯈꯣꯏꯅꯤ ꯑꯝꯇ ꯎꯅꯁꯦꯅ ꯍꯥꯏꯒꯦ ꯂꯥꯛꯄꯅꯦ ꯍꯪꯆꯤꯠ ꯆꯠꯂꯅꯦꯕ? ꯍꯣꯏ ꯌꯥꯏꯌꯦ ꯐꯔꯦ ꯑꯗꯨꯗꯤ ꯑꯩ ꯆꯠꯂꯒꯦ ꯄꯨꯡ 2ꯗ ꯁꯣꯏꯗꯕꯤꯗ ꯂꯩꯔꯝꯃꯨꯀꯣ ꯑꯕꯦ ꯅꯪ ꯑꯩꯅ ꯃꯐꯝꯁꯤꯗ ꯄꯨꯔꯛꯏꯁꯦ ꯀꯤꯖꯗ꯭ꯔꯣ? ꯀꯤꯗꯤꯌꯦ ꯅꯪꯅ ꯅꯨꯄꯤꯅꯤ ꯑꯩꯅ ꯅꯨꯄꯥꯅꯤꯗꯅ ꯑꯩꯗꯤ ꯗꯥ ꯊꯧꯕꯕꯨ ꯊꯥꯖꯩꯌꯦ ꯑꯗꯨꯒꯤꯅꯦ ꯑꯩꯅ ꯃꯐꯝꯁꯤꯗ ꯂꯥꯛꯏꯁꯦ ꯗꯥ ꯊꯧꯕ ꯑꯩꯕꯨ ꯃꯐꯝꯁꯤꯗ ꯄꯨꯕꯤꯔꯛꯏꯁꯤꯕꯨ ꯑꯕꯦ ꯑꯩꯅ ꯅꯪꯕꯨ ꯃꯐꯝꯁꯤꯗ ꯄꯨꯔꯛꯂꯤꯕꯁꯦ ꯑꯩꯒꯤ ꯊꯃꯣꯏꯗ ꯑꯣꯝꯗꯨꯅ ꯆꯥꯛꯂꯤꯕ ꯃꯩꯆꯥꯛꯁꯦ ꯈꯔꯗ ꯑꯣꯏꯔꯁꯨ ꯏꯪꯊꯅꯕꯅꯦ ꯀꯔꯤꯕꯣ? ꯃꯥꯕꯨ ꯍꯦꯛ ꯎꯖꯈꯤꯕ ꯃꯤꯀꯨꯞꯇꯨꯗꯒꯤ ꯑꯩꯒꯤ ꯊꯃꯣꯏꯗ ꯃꯥꯕꯨ ꯅꯨꯡꯁꯤꯕꯒꯤ ꯏꯍꯨꯜ ꯐꯥꯎꯈꯤ ꯅꯨꯃꯤꯠꯇꯨꯗꯒꯤ ꯃꯥꯒꯤ ꯁꯛꯇꯝꯕꯨ ꯉꯁꯤ ꯐꯥꯎꯕ ꯂꯥꯠꯇꯨꯅ ꯂꯥꯛꯂꯤ
ꯉꯁꯤꯗꯤ ꯃꯥꯕꯨ ꯅꯨꯡꯁꯤꯕꯅ ꯑꯉꯥꯎꯕ ꯃꯤꯁꯛ ꯍꯥꯏꯕꯗꯣ ꯑꯩ ꯉꯁꯤꯗꯤ ꯑꯣꯏꯔꯦ ꯃꯤꯁꯛꯇꯨꯕꯨ ꯀꯅꯥꯅꯣ ꯃꯤꯁꯛ ꯑꯗꯣ ꯑꯇꯩ ꯀꯅꯥꯁꯨ ꯅꯠꯇꯦ ꯑꯩꯒꯤ ꯋꯥꯕꯨ ꯇꯥꯕꯤꯔꯤꯕꯤ ꯅꯪꯅꯤ ꯗꯥ ꯊꯧꯕ ꯀꯩꯅꯣ ꯅꯪ ꯍꯥꯏꯗꯨꯕꯣ ꯋꯥꯐꯝꯗꯣ ꯑꯩ ꯌꯥꯕ ꯉꯝꯃꯣꯏ ꯗꯥ ꯊꯧꯕꯒꯤ ꯄꯨꯟꯁꯤꯒ ꯑꯩꯒꯤ ꯄꯨꯟꯁꯤꯒ ꯌꯥꯝꯅ ꯈꯦꯠꯅꯩ ꯅꯪꯒꯤꯅ ꯄꯨꯔꯅꯤꯃꯥ ꯑꯩꯒꯤꯅ ꯊꯥꯁꯤ ꯑꯕꯦ ꯑꯩꯕꯨ ꯊꯥꯖꯗꯕ꯭ꯔꯥ ꯅꯪ ꯊꯥꯖꯅꯕ ꯑꯩ ꯀꯩꯗꯧ ꯍꯥꯏꯕꯅꯣ ꯗꯥ ꯊꯧꯕ ꯑꯩꯅ ꯈꯛꯇꯅ ꯄꯨꯟꯁꯤꯁꯦ ꯂꯦꯞꯄ ꯌꯥꯔꯣꯏ ꯂꯥꯏꯔꯕ ꯑꯩꯈꯣꯏꯒꯤ ꯈꯣꯡꯗꯥꯐꯝ ꯂꯩꯇꯦ ꯄꯥꯕꯒꯤ ꯃꯇꯧ ꯗꯥ ꯊꯧꯕꯅ ꯍꯦꯟꯅ ꯈꯪꯉꯤꯗꯨꯅꯤ ꯃꯄꯥ ꯑꯉꯧꯕꯒꯤ ꯃꯆꯥꯕꯨ ꯀꯅꯥꯅ ꯃꯃꯧ ꯑꯣꯏꯕ ꯄꯥꯝꯒꯅꯤ ꯑꯩꯗꯤ ꯄꯨꯟꯁꯤꯒꯤ ꯌꯨꯝ ꯄꯥꯜꯂꯔꯣꯏꯗ ꯑꯕꯦ ꯑꯩꯒꯤ ꯏꯃꯥ ꯄꯥꯕꯨꯡ ꯑꯗꯨꯈꯛꯅ ꯄꯨꯛꯆꯦꯜ ꯄꯤꯛꯄ ꯃꯤ ꯅꯠꯇꯦꯗ ꯃꯆꯥ ꯑꯩꯒꯤ ꯑꯄꯥꯝꯕꯗ ꯏꯃꯥ ꯄꯥꯕꯨꯡꯒꯤꯁꯨ ꯑꯄꯥꯝꯕꯅꯤ ꯑꯩꯒꯤꯁꯨ ꯈꯟꯅꯕꯒꯤ ꯃꯇꯝ ꯈꯔ ꯄꯤꯕꯤꯌꯨ ꯑꯗꯣ ꯑꯩꯅ ꯍꯟꯅꯨꯗ꯭ꯔꯤꯉꯩꯗꯗꯤ ꯄꯥꯎꯈꯨꯝ ꯄꯥꯝꯃꯤꯀꯣ ꯊꯦꯡꯉꯅꯤꯌꯦ ꯍꯜꯂꯁꯤꯔꯥ ꯑꯗꯣ ꯑꯩꯈꯣꯏꯗ ꯑꯣꯏꯅ ꯆꯠꯂꯁꯤꯔꯣ ꯍꯥ ꯅꯪꯕꯨ ꯑꯩ ꯀꯤꯗꯦ ꯍꯥꯏꯗꯥꯏꯅꯦ ꯑꯩꯅ ꯅꯪꯒꯤ ꯄꯣꯠ ꯑꯃꯈꯛ ꯂꯩꯔꯛꯄꯅꯦ ꯌꯨꯝ ꯌꯧꯔꯒ ꯌꯦꯡꯉꯣ ꯁꯦ ꯄꯥꯏꯁꯜꯂꯣ ꯆꯠꯁꯦ ꯑꯗꯣ ꯑꯩꯅ ꯍꯟꯅꯨꯗ꯭ꯔꯤꯉꯩꯗꯗꯤ ꯄꯥꯎꯈꯨꯝ ꯄꯥꯝꯃꯤꯀꯣ ꯉꯁꯥꯏꯒꯤꯗꯨꯕꯨ ꯀꯩ ꯑꯣꯏꯖꯥꯅꯣ ꯐꯣꯟꯅꯤꯅꯦ ꯀꯃꯥꯏꯅ ꯇꯧꯅꯤ ꯁꯤ ꯗꯥ ꯊꯧꯕ ꯁꯣꯏ ꯑꯣꯏꯔꯝꯅꯤ ꯀꯃꯥꯏ ꯄꯥꯏꯗꯣꯏꯅꯣ ꯑꯃꯨꯛꯁꯨ ꯇꯧꯔꯦ ꯀꯃꯥꯏꯅ ꯄꯥꯏꯗꯣꯏꯅꯣ ꯑꯩꯕꯨ ꯀꯩꯅꯣ ꯃꯁꯤꯅ ꯀꯩ ꯑꯣꯏꯖꯥꯅꯣ ꯀꯩꯒꯤꯅꯣ ꯑꯕꯦꯅ ꯐꯣꯟ ꯄꯥꯏꯗ꯭ꯔꯤꯁꯤꯕꯣ ꯃꯥꯕꯨ ꯌꯥꯅꯤꯡꯗ꯭ꯔꯖꯥꯠꯂꯥ ꯅꯠꯇ꯭ꯔꯒ ꯇꯨꯝꯈ꯭ꯔꯖꯥꯠꯂꯥ ꯇꯧꯔꯛꯏꯁꯦ ꯗꯥ ꯊꯧꯕ ꯁꯣꯏ ꯑꯣꯏꯔꯝꯅꯤ ꯗꯥ ꯊꯧꯕ ꯑꯩꯕꯨ ꯋꯥꯔꯧꯕꯤꯒꯅꯨꯀꯣ ꯃꯐꯝꯗꯨꯗ ꯅꯪ ꯇꯦꯛꯇ ꯀꯥꯏꯗꯅ ꯌꯧꯕ ꯑꯣꯏꯕꯤꯌꯨ ꯉꯔꯥꯡ ꯑꯩꯅ ꯍꯥꯏꯈꯤꯕ ꯃꯌꯥꯝꯗꯨꯗ ꯀꯩ ꯅꯨꯡꯉꯥꯏꯇꯕ ꯌꯥꯎꯔꯖꯥꯠꯅꯣ ꯑꯩ ꯂꯣꯏꯗ꯭ꯔꯤꯕꯅꯦ ꯊꯦꯡꯉꯦꯅꯦ ꯂꯣꯏꯁꯤꯟꯗ꯭ꯔꯤꯕꯣ ꯅꯪꯕꯨ ꯍꯣꯏ ꯂꯣꯏꯔꯦ ꯃꯥ ꯌꯥꯔꯦ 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 ꯐꯔꯦ ꯐꯔꯦ
ꯀꯩꯗꯧꯔꯒꯦ ꯂꯥꯛꯑꯣ ꯀꯣꯏ ꯆꯠꯁꯤ ꯂꯥꯛꯑꯣ ꯑꯁ ꯀꯥꯏꯗꯩ ꯀꯣꯏ ꯆꯠꯄꯅꯣꯗ ꯀꯩꯗꯧꯔꯒꯦ ꯉꯔꯥꯡꯗꯒꯤ ꯑꯕꯦꯗ ꯐꯣꯟ ꯇꯧꯏ ꯁꯨꯛꯄꯥꯏ ꯄꯥꯏꯔꯛꯇꯦ ꯉꯁꯤꯁꯨ ꯆꯠꯂꯝꯗꯥꯏꯗ ꯇꯧꯏ ꯀꯃꯥꯏꯅ ꯇꯧꯔꯤꯅꯣ ꯈꯪꯗꯦ ꯀꯣꯛꯀ ꯉꯥꯎ ꯑꯕꯦꯗꯤ ꯀꯥꯏꯗꯩ ꯐꯣꯟꯅꯣ ꯍꯥꯏꯁꯦ ꯑꯩ ꯂꯩꯁꯤꯗꯤ ꯑꯗꯣ ꯏꯇꯥꯎ ꯑꯕꯦꯗꯤ ꯐꯣꯟ ꯄꯥꯏ ꯍꯩꯔꯝꯅꯤ ꯊꯥꯖꯗꯦꯗ ꯀꯩꯒꯤꯅꯣ ꯍꯥꯏꯁꯦ ꯑꯕꯦ ꯍꯣꯏ ꯋꯥꯔꯤꯁꯤ ꯏꯇꯥꯎ ꯑꯗꯣ ꯏꯇꯥꯎ ꯅꯪ ꯅꯣꯏ ꯆꯟꯗꯣ ꯑꯕꯦ ꯍꯣꯏꯕꯨꯛꯇꯪ ꯊꯥꯔꯒ ꯑꯕꯦꯗꯣ ꯐꯣꯟ ꯄꯥꯏꯕ ꯑꯝꯇ ꯇꯝꯍꯜꯂꯨꯆꯣꯗꯅ ꯐꯔꯦ ꯁꯩ ꯊꯦꯡꯉꯦ ꯑꯩ ꯂꯝꯕꯤꯗ ꯑꯗꯨꯝ ꯍꯥꯏꯔꯒꯦ ꯌꯥꯔꯦ ꯅꯪ ꯐꯖꯅ ꯄꯣꯊꯥꯍꯧꯔꯣ ꯀꯣ ꯂꯝꯕꯤꯗ ꯑꯗꯨꯝ ꯍꯥꯏꯔꯒꯦꯕ ꯑꯩ ꯕ꯭ꯔꯤꯒꯦꯗ ꯔꯣꯗꯇ ꯌꯧꯔꯛꯈꯤꯒꯦꯕ ꯊꯦꯡꯉꯦ ꯌꯥꯗ꯭ꯔꯦ ꯑꯗꯨꯅꯅꯦ ꯀꯣ ꯐꯖꯅ ꯄꯣꯊꯥꯍꯧꯔꯣ ꯐꯖꯅ ꯄꯣꯊꯥꯍꯧꯔꯣ 제비! 제비! 아야, 이철! 장 올라오! 에, 제! ꯑꯩ ꯅꯣꯏꯗ ꯂꯥꯛꯀꯦ ꯇꯧꯔꯝꯃꯤꯅꯦ ꯑꯩꯁꯨ ꯏꯆꯦ ꯍꯣꯏꯗ ꯂꯥꯛꯏꯅꯦ ꯑꯩꯈꯣꯏ ꯗꯥꯒ ꯗꯥ ꯊꯧꯕꯒꯅ ꯏꯆꯦ ꯍꯣꯏꯗ ꯆꯠꯂꯣꯅ ꯈꯪꯂꯥꯛꯀ ꯉꯝꯗꯦ ꯈꯪꯕ꯭ꯔꯥ ꯏꯆꯦꯗ ꯐꯣꯟ ꯄꯥꯏꯕ ꯑꯃꯨꯛꯇ ꯇꯝꯕꯤꯌꯣꯌꯦ ꯑꯗꯨꯗꯨꯒꯤ ꯇꯝꯕꯤꯒꯦ ꯂꯥꯛꯏꯅꯤ ꯏꯆꯦ ꯑꯩ ꯍꯩꯇ ꯂꯩꯅꯦ ꯅꯪ ꯑꯝꯇ ꯇꯥꯛꯄꯤꯔꯝꯃꯨꯀꯣ ꯏꯁ ꯑꯗꯨꯌꯥꯝ ꯂꯥꯏꯕꯗꯨꯕꯨ ꯇꯝꯕꯤꯒꯦ ꯂꯥꯛꯑꯣ ꯏꯆꯦ ꯏꯃꯨꯡ ꯆꯪꯁꯤ ꯁꯤ ꯑꯁꯪꯕꯁꯤꯗꯅꯦ ꯅꯝꯗꯣꯏꯕ ꯇꯨ 이제 폰 라에 또 ꯑꯗꯨꯗꯨꯒꯅꯦ ꯐꯣꯟ ꯄꯥꯏꯈꯠꯂꯛꯀꯦ ꯍꯥꯏꯔꯗꯤꯅꯦ ꯈꯪꯉꯕ ꯇꯨ ꯁꯤꯒꯤ ꯑꯁꯪꯕꯁꯦ ꯁꯤꯗꯩꯁꯤꯅꯅꯦ ꯁꯥꯠ ꯂꯥꯎ ꯆꯤꯛꯈꯠꯇꯣꯏꯕ ꯀꯣ ꯑꯗꯨꯗꯨꯒꯅꯦ ꯊꯝꯃꯒꯦ ꯍꯥꯏꯔꯒꯅꯅꯦ ꯁꯤꯒꯤ ꯑꯉꯥꯡꯕꯁꯦ ꯁꯤꯗꯅꯦ ꯊꯝꯗꯣꯏꯕ ꯑꯗꯨꯗꯤ ꯑꯩ ꯗꯥ ꯊꯧꯕꯗ ꯐꯣꯟ ꯇꯧꯒꯦꯀꯣ ꯇꯧꯁꯜꯂꯣ ꯏꯆꯦ ꯑꯗꯨꯗꯤ ꯑꯁꯪꯕꯁꯤꯗ ꯅꯝꯃꯒꯦꯀꯣ ꯑꯗꯨꯗꯤ ꯑꯩ ꯑꯃꯨꯛ ꯆꯠꯂꯨꯈꯤꯒꯦꯀꯣ ꯏꯆꯦ ꯉꯥꯏꯈꯣꯍꯦ ꯆꯥꯒ ꯊꯛꯈꯤꯁꯦ 이스 야래 이베마 탁자라로이게 하행 해징버도 이나 타게 ꯑꯩ ꯊꯤꯟꯗꯣꯛꯇ꯭ꯔꯦꯀꯣ ꯑꯕꯦ ꯅꯪꯁꯤ ꯅꯨꯡꯗꯤ ꯌꯥꯝ ꯅꯨꯡꯁꯤꯀꯣ ꯑꯁ ꯑꯩꯗꯤ ꯅꯨꯡꯁꯤꯗꯦꯕꯣ ꯑꯁꯦꯡꯕꯩꯔꯅꯦ ꯇꯨꯃꯤꯟꯅ ꯅꯣꯛꯄꯁꯤ ꯑꯁꯦꯡꯕ ꯅꯨꯡꯁꯤꯕꯅꯦ ꯍꯥꯏꯅꯕꯅꯤꯀꯣ ꯑꯦ ꯌꯥꯝ ꯉꯝꯃꯤꯅ ꯑꯗꯨꯗ ꯊꯧꯕ ꯇꯨꯝꯅꯕ ꯇꯧꯔꯁꯤ ꯊꯦꯡꯉꯦꯕ ꯍꯣꯏ ꯍꯣꯏ ꯐꯔꯦ ꯐꯔꯦ ꯇꯨꯝꯖꯔꯣ ꯇꯨꯝꯖꯔꯣ ꯑꯕꯦ ꯅꯪꯁꯤ ꯏꯪ ꯇꯞꯅ ꯐꯗꯤ ꯐꯖꯕꯖꯥꯠꯅꯤꯍꯦ ꯑꯣꯟꯊꯣꯛꯅ ꯅꯨꯡꯁꯤꯈ꯭ꯔꯦꯗ ꯅꯪꯅꯒ ꯗꯥ ꯊꯧꯕ ꯀꯧꯕꯗꯨꯗꯅꯤ ꯑꯩꯅ ꯄꯨꯡꯉꯥꯎ ꯉꯥꯎꯔꯤꯁꯦ ꯀꯔꯝ ꯀꯥꯟꯗꯅꯣꯅꯦ ꯅꯪꯅꯒ ꯑꯩꯒꯤ ꯅꯥꯛꯇ ꯂꯥꯛꯇꯣꯏꯁꯤꯕꯣ ꯑꯕꯦꯗꯣ ꯂꯩꯇ ꯖꯥꯠꯂ ꯇꯧꯔꯤꯁꯤꯕꯣ ꯑꯕꯦ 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 ꯐꯝꯖꯜꯂꯣ ꯑꯁ ꯅꯨꯡꯉꯥꯏꯔꯦ ꯉꯁꯤꯗꯤ ꯈꯨꯔꯥꯒꯤ ꯃꯐꯝꯗ ꯅꯆꯥ ꯀꯔꯤꯒꯨꯝꯕ ꯑꯝꯇ ꯅꯤꯖꯒꯦꯕ ꯈꯨꯔꯥ 이자는 니부부 그리노 니우나 니우 ꯈꯨꯔꯥ ꯑꯁꯦꯡꯕꯒꯤ ꯄꯤꯅꯤꯀꯣ 야 소리를 삐니 니우 가리 밤에 ꯑꯕꯦꯁꯤꯕꯨ ꯂꯩꯈꯤꯖꯥꯠꯂ ꯅꯆꯥꯅꯨꯄꯤ ꯑꯕꯦꯁꯤ ꯂꯧꯖꯔꯒꯦꯀꯣ 얘라 아두기 뭐이래 헤이 럭자로 헤이 이문 울래요 뭐니 하지마 부재거로 살아 아베두부 레기잖아 아시엠으로 쿠라 하지마 부재거로 이문 달래요 뭐니 생고 하지마 부고 아베레잖아 살아 아베 아이야 이미 미속해 미속해 하이시 부재거로 이문 달래요 뭐니 영어 야 누바 자누피 레줄레이트 예 누아이래 나자누피 레줄레이트나 원동 누아이래 가고 낭만이 뭐야 가짜도 영어로 보나 이게 뭐지 니마 꼭 용도 보자 아베 용자치라오 낭라우라네 낭기 딱하면 낭라우라 가이들레게 아베 그래 저기 에이 난 아이고 다져졌다 오늘 어제 마마는 뭐 힘들까 수잘은 무슨 야 같이 나트라디 하영 모르서 놈라 로비야다 브로 아이 비네르디
삐래. 구라 시행보이로 구라. 아이고 그야라 하나. 구라 양농아 구라. 아이 문데 박대 저게 구라. 에이, 난 아빠만 부르면 동자로. 에이, 자 그러잖아. 쏘라. 구라 주지. 나자 저세로 구라. 아베 양로라게. 아이기디 까나주 레자데네. 세 바바 ngasigisina konaradra paishalu baba ngasigisina konaradro nasana sidri paudi baba gi ju thakchen paudi hun bangamgani ye baba adubu ta khaba dagi selauraga yu thaktuna phatraba mahiktuda tasabu yo thoknabadi honabigadu baba karigino Babana suksa thiriba Nasana ngasi phauba mapagi minungsi phangdana pokpadagi henganbiraba kaigino baba ngasi de asininge baba ngasi de asininge nasabu hatokpiro baba aibu hatokpiro baba aibu hatokpiro nasabu hatokpiro baba Bema. Nasabu hatokpiro baba. Bema. Ipa na nagina phamda ipa yam lan khine ipa bema. Baba. Sa phawda ma sa bunung siba khangya hainari bane. Adu ipa di sa dagi hina ton ma mi sa wer men hai ipa bema. Baba. Yawa. Ngasi ipa mi kap thok na bane. Ipa mi kap thok na bane. Ai tongjakhiba phattaba li chat kaya doge charak ado ipa na isa na yan logani ye pai bema. Baba. Pai bema. Kap pai bema. Isa mo mirai ruba. Trabalho de wakal. Ngakpi bangam loy da ba sadagi na tola ba tamthir ba yakse. Isa na ipa mo ngakpi tra di kana su ngakpi bangam loy ipa dia ba. Baba. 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 Aiko'y matingan na pagpiyo! Baba. 다토바. 아베, 그럼 뭐 호스피탈로? kumбong hospitalne. 아베.
ꯊꯧꯕ ꯄꯥꯕꯁꯦ ꯃꯆꯥ ꯑꯩꯕꯨ ꯅꯨꯡꯁꯤ ꯍꯥꯏꯔꯝꯃꯒ ꯋꯥꯈꯜ ꯇꯥꯈꯤꯗ꯭ꯔꯦ ꯁꯦ ꯀꯞꯀꯅꯨꯁꯦ ꯀꯩꯁꯨ ꯇꯧꯔꯣꯏ ꯍꯧꯖꯤꯛꯇꯤ ꯑꯩ ꯂꯥꯛꯑꯁꯤꯗꯤ ꯀꯗꯥꯏ ꯆꯦꯗꯣ ꯄꯤꯔꯣ ꯑꯩ ꯗꯣꯛꯇꯔꯒ ꯐꯖꯅ ꯋꯥꯔꯤ ꯁꯥꯟꯅꯔꯒ ꯂꯥꯛꯑꯒꯦ ꯅꯪ ꯄꯥꯎꯃꯤ ꯅꯥꯛꯇ ꯂꯩꯔꯝꯃꯨꯀꯣ ꯑꯣ ꯆꯪꯉꯣ ꯆꯪꯉꯣ ꯍꯦꯛꯇ ꯐꯝꯕꯤꯌꯣ ꯁꯥꯔ ꯁꯤ ꯑꯝꯇ ꯑꯩꯈꯣꯏ ꯑꯍꯟ ꯀꯨꯟꯖꯣꯒꯤꯗꯨꯔꯥ ꯃꯥꯅꯤ ꯁꯥꯔ ꯃꯥꯒꯤꯁꯦ ꯀꯩꯁꯨ ꯀꯩꯅꯣ ꯇꯧꯕ ꯅꯠꯇꯦ ꯑꯩꯈꯣꯏ ꯍꯤꯗꯥꯛ ꯊꯛꯄ ꯍꯦꯟꯃꯟꯕꯒꯤꯅꯤꯗ ꯍꯣꯏ ꯍꯥꯟꯅꯁꯨ ꯍꯤꯗꯥꯛ ꯈꯔ ꯊꯥꯖꯔꯕꯅꯦ ꯑꯗꯨ ꯀꯩꯁꯨ ꯊꯣꯏꯗꯣꯛꯄ ꯇꯧꯔꯔꯣꯏ ꯉꯥꯛꯇꯪ ꯂꯩꯔꯗꯤ ꯒ꯭ꯌꯥꯟ ꯇꯥꯔꯛꯑꯅꯤꯗ ꯍꯣꯏ ꯑꯗꯣ ꯇꯧꯕꯇꯕꯨ ꯍꯤꯗꯥꯛ ꯊꯛꯄꯁꯤꯃꯗꯤ ꯁꯣꯝꯅ ꯈꯔ ꯀꯟꯅ ꯍꯣꯏ. ꯆꯦꯛꯁꯤꯟꯅ ꯁꯦꯟꯅꯕꯤꯕ ꯇꯥꯔꯦ ꯐꯅꯤ ꯑꯩ ꯁꯦꯟꯅꯖꯔꯒꯦ ꯍꯧꯖꯤꯛꯀꯤ ꯑꯣꯏꯅꯗꯤ ꯑꯩ ꯗꯤꯁꯆꯥꯔꯖ ꯏꯖꯔꯒꯦ ꯑꯗꯣ ꯃꯥꯁꯦ ꯍꯤꯗꯥꯛ ꯊꯛꯄ ꯍꯦꯟꯃꯟꯕꯗꯒꯤ ꯁ꯭ꯇꯣꯃꯥꯛꯁꯇ ꯏꯟꯐꯦꯛꯁꯟ ꯈꯔ ꯊꯣꯛꯑꯦ ꯑꯗꯣ ꯁꯤ ꯑꯗꯨꯝ ꯀꯟꯇ꯭ꯔꯣꯜ ꯇꯧꯈꯤꯅꯤ ꯍꯤꯗꯥꯛꯁꯤꯡꯁꯤꯅ ꯑꯗꯣ ꯌꯨꯝꯗ ꯍꯟꯕꯤꯒꯦ ꯍꯥꯏꯔꯁꯨ ꯑꯩ ꯍꯤꯗꯥꯛ ꯈꯔ ꯏꯖꯔꯒꯦ ꯑꯗꯨꯒ ꯗꯤꯁꯆꯥꯔꯖꯀꯤ ꯁꯤꯃꯒ ꯇꯧꯖꯔꯒꯦ ꯌꯥꯝ ꯅꯨꯡꯉꯥꯏꯖꯔꯦ ꯋꯦꯜꯀꯝ ꯕꯥꯕꯥ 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 ꯀꯩꯅꯣ ꯄꯥꯕꯅ ꯇꯧꯕꯤꯔꯤꯁꯤꯕꯣ ꯁꯦ ꯏꯄꯥꯒꯤ ꯏꯕꯦꯝꯃ ꯏꯄꯥꯗꯤ ꯅꯪꯒꯤ ꯕꯕꯥꯅꯦ ꯍꯥꯏꯕꯗ ꯃꯇꯤꯛ ꯆꯥꯗ꯭ꯔꯕ ꯃꯤꯁꯛꯅꯦ ꯑꯩꯉꯣꯟꯗ ꯄꯥꯕ ꯍꯥꯏꯅ ꯀꯧꯔꯛꯀꯅꯣ ꯕꯥꯕꯥ ꯀꯩꯅꯣ ꯍꯥꯏꯕꯤꯔꯤꯗꯨꯕꯣ ꯅꯪꯅ ꯄꯥꯕ ꯍꯥꯏꯅ ꯀꯧꯔꯒ ꯏꯄꯥꯒꯤ ꯊꯃꯣꯏꯁꯦ ꯄꯨꯕ ꯉꯝꯃꯛꯇ꯭ꯔꯦꯅꯦ ꯏꯄꯥꯒꯤ ꯏꯕꯦꯝꯃ ꯕꯥꯕꯥ ꯁꯦ ꯋꯥ ꯉꯥꯡꯕꯤꯒꯅꯨ ꯄꯣꯊꯥꯕꯤꯌꯨ ꯄꯥꯕ ꯐꯔꯗꯧꯅꯦꯕ ꯉꯥꯏꯈꯣ ꯉꯥꯏꯈꯣ ꯅꯪꯗꯤ ꯀꯗꯥꯏꯗꯒꯤ ꯆꯦꯟꯅ ꯏꯄꯥꯕꯨ ꯂꯥꯌꯦꯡꯉꯤꯕ ꯕꯥꯕꯥ ꯑꯕꯦꯒꯤꯗꯤ ꯗꯥ ꯊꯧꯕꯅ ꯆꯦꯟꯕꯤꯔꯤꯅꯦ ꯊꯣꯏꯕꯤ ꯍꯥ ꯑꯕꯦ ꯄꯥꯕꯨꯡ ꯍꯛꯆꯥꯡ ꯈꯔ ꯅꯨꯡꯉꯥꯏꯕꯤꯔꯕꯣ 이모, 이빠 그런 놈아이래. 이모, 이빠나 이샤긴 폼다 까리 와이 하이라가 타것 와이 퐁도까니. 이샤기 라말라 시보 이빠는 그런 것담 싱그러기네 이모. ꯄꯥꯕꯨꯡ ꯀꯔꯤꯒꯤ ꯂꯝꯃꯅꯣꯗ ꯅꯆꯥꯕꯨ ꯏꯀꯥꯏꯕ ꯄꯤ ꯈꯟꯕꯤꯒꯅꯨ ꯑꯗꯣ ꯄꯥꯕꯨꯡ ꯗꯣꯛꯇꯔꯅ ꯄꯥꯕꯨꯡꯁꯦ ꯀꯩꯁꯨ ꯊꯣꯏꯗꯣꯛꯄ ꯇꯧꯔꯔꯣꯏ ꯌꯨꯝꯗ ꯍꯟꯕ ꯌꯥꯔꯅꯤ ꯍꯥꯏ ꯌꯨꯝꯗ 어ꯣꯏꯅ ꯍꯜꯂꯁꯤꯔ 그래, 야래. ꯑꯕꯦ ꯄꯥꯕꯨꯡꯁꯤ ꯌꯨꯝꯗ ꯍꯜꯂꯁꯦ ꯍꯥꯏꯔꯕꯅꯤ나 ꯄꯣꯠꯆꯩ ꯅꯨꯡꯆꯩꯗꯣ ꯍꯥꯞꯆꯤꯟꯅꯕ ꯇꯧꯔꯣ ꯄꯥꯕꯨꯡ ꯇꯞꯅ ꯐꯝꯕꯤꯌꯨ 야래. ꯄꯥꯕꯨꯡ ꯇꯞꯅ ꯁꯦ 야래. ꯄꯥꯕꯨꯡ ꯑꯕꯦ ꯑꯗꯨꯗꯤ ꯑꯩ ꯑꯃꯨꯛ ꯆꯠꯅꯕ ꯇꯧꯔꯒꯦꯉꯥꯏꯈꯣ ꯃꯇꯝꯁꯤꯁꯨ ꯌꯥꯝ ꯊꯦꯡꯉꯦꯅ ꯍꯩ ꯑꯗꯣ ꯅꯪ ꯌꯥꯔꯗꯤ ꯉꯁꯤꯗꯤ 이빠기시도 뽀타로다나. ꯑꯗꯨꯗꯤ ꯗꯥ ꯊꯧꯕꯅ ꯄꯥꯝꯖꯕ 이롱바가 깡하우가도 통으라게. 나봉기 싸나 턱너버 가도 실로라서. 자. 뭐 이빠와 하이비우 바보. 그리고뭐 이빠는 라이브 티브 독러디. 아이 자 베세 낭 분식이 타독로 해드나 이빠도 엄때디 와셔니 이빠기 바보. 세 계속 간절로노. 나자 아복비 이마부 반드는 와석리. 나자기 분시시네 핵레리 마카이. 아베기도 막 아이랩거니. 아베부 각 타독. 야래. 이빠 빼래. 야래. 바보. 세 토이네 간절로노. 와나 나버니. 학창 수염 와찬 바히나 나면 바보. 못하나 또비로. 야래. 다ꯊꯧꯕ 세 ꯈꯨꯗꯩꯁꯦ ꯍꯣꯡꯗꯣꯛꯄꯤꯔꯣ ꯑꯩ ꯐꯃꯨꯡ ꯂꯣꯏꯁꯜꯂꯛꯑꯒꯦ ꯇꯨꯝꯅꯕ
ꯐꯣꯇꯣ ꯑꯃ ꯀꯥꯞꯈꯤꯁꯤ ꯆꯪꯁꯤꯜꯂꯛꯎ ꯄꯥꯕꯨꯡ ꯅꯆꯥ ꯆꯠꯆꯔꯨꯈꯤꯒꯦ ꯑꯗꯣ ꯄꯥꯕꯨꯡ ꯍꯤꯗꯥꯛ ꯂꯥꯡꯊꯛꯇꯣ ꯃꯇꯝ ꯆꯥꯅ ꯆꯥꯡ ꯅꯥꯏꯅ ꯆꯥꯕꯤꯌꯨꯀꯣ ꯑꯕꯦ ꯀꯞꯀꯅꯨꯁꯦ ꯅꯪꯒꯤꯗꯃꯛ ꯑꯩ ꯂꯩꯔꯤꯁꯤꯗꯤ ꯃꯤꯀꯨꯞ ꯈꯨꯗꯤꯡ ꯅꯪꯒꯤ ꯅꯥꯛꯇ ꯑꯩ ꯂꯦꯞꯂꯤꯅ ꯈꯜꯂꯣ ꯀꯞꯀꯅꯨꯁꯦ ꯗꯥ ꯆꯠꯂꯨꯈꯤꯒꯦ ꯍꯜꯂꯣ ꯑꯕꯦ ꯗꯥ ꯊꯧꯕ ꯅꯪ ꯌꯥꯝ ꯆꯤꯟꯕ꯭ꯔꯣ ꯑꯩ ꯋꯥ ꯑꯝꯇ ꯍꯥꯏꯒꯦ ꯀꯩ ꯂꯩꯔꯦ ꯑꯩ ꯃꯃꯥ ꯑꯣꯏꯗꯧꯔꯦ ꯍꯥ ꯐꯔꯦꯁꯦ ꯀꯩꯁꯨ ꯈꯟꯖꯜꯂꯨꯔꯅꯨ ꯑꯗꯣ ꯗꯥꯗꯤ ꯊꯥ 3ꯃꯨꯛ ꯑꯩꯒꯤ ꯏꯟꯇꯔꯟ ꯂꯣꯏꯒꯗꯧ ꯋꯥꯠꯂꯤ ꯑꯗꯨ ꯍꯦꯛ ꯂꯣꯏꯕꯒ ꯑꯩ ꯌꯥꯝ ꯊꯨꯅ ꯂꯥꯛꯅꯕ ꯇꯧꯔꯒꯦ ꯅꯪ ꯑꯗꯨꯐꯥꯎꯇꯪꯗꯤ ꯋꯥꯔꯁꯨ ꯋꯥꯅ ꯉꯥꯏꯔꯝꯃꯨꯀꯣ ꯗꯥ ꯑꯩ ꯀꯩꯁꯨ ꯋꯥꯔꯣꯏꯌꯦ ꯊꯥ 4 ꯈꯛꯇꯕꯨ ꯑꯩ ꯗꯥꯕꯨ ꯉꯥꯏꯖꯔꯝꯒꯦ ꯍꯣꯏ ꯍꯣꯏ ꯉꯥꯏꯔꯝꯃꯨ ꯉꯥꯏꯔꯝꯃꯨ ꯐꯔꯦ ꯐꯖꯅ ꯂꯩꯔꯝꯃꯨꯀꯣ ꯑꯩ ꯍꯦꯛ ꯂꯣꯏꯕꯒ ꯌꯥꯝ ꯊꯨꯅ ꯂꯥꯛꯅꯕ ꯇꯧꯔꯗꯝ ꯐꯔꯦ ꯐꯔꯦ ꯊꯝꯃꯒꯦꯀꯣ Papa kay chaninge. Ipadi moro khara saba sinjugumba bora asagumba sum chaninge Adude ay layruge papa nga lay biramgira. Hoi Hai kuirakanu ko. Au papa. Oh asok nusigrama isa sibu. Wow, naminong siya ito na. Ay, naknaramita. Ano mo na, pag-ibima. Ipa na kuwi na isa, kinaktalay ko na siya, patajarap siya. Yabe ngay ko. Ngay ko. Nang ay na hai ba si nang suya yara rodra. ꯑꯩꯅ ꯍꯥꯏꯕꯁꯦ ꯌꯥꯗ꯭ꯔꯒꯗꯤꯀꯣ ꯑꯩꯒꯤ ꯑꯁꯥꯎꯕꯁꯦ ꯄꯣꯈꯥꯏꯔꯛꯀꯅꯤꯀꯣ ꯇꯥꯈꯥꯕ ꯑꯩ ꯉꯁꯤ ꯐꯥꯎꯕ ꯇꯥꯈꯥꯕꯕꯨ ꯏꯕꯨꯡ ꯑꯃ ꯑꯣꯏꯕꯒꯤ ꯅꯨꯡꯁꯤꯕ ꯅꯠꯇꯕ ꯑꯇꯣꯞꯄ ꯅꯨꯡꯁꯤꯕ ꯑꯃꯠꯇ ꯈꯟꯕ ꯉꯝꯗꯦ ꯉꯝꯁꯨ ꯉꯝꯃꯣꯏ ꯑꯩꯁꯨ ꯊꯃꯣꯏ ꯄꯥꯜꯂꯦ
ꯅꯨꯡꯁꯤꯕ ꯃꯁꯛ ꯈꯪꯉꯤ ꯑꯣ ꯐꯩ ꯑꯩꯁꯦ ꯀꯅꯥꯅꯣ ꯍꯥꯏꯕꯁꯦ ꯅꯪ ꯃꯁꯛ ꯃꯨꯟꯅ ꯈꯪꯍꯟꯕ ꯇꯥꯔꯦꯗꯅ ꯀꯔꯤꯒꯨꯝꯕ ꯅꯪꯁꯦ ꯑꯩꯒꯤ ꯑꯣꯏꯕ ꯐꯪꯗ꯭ꯔꯕ ꯀꯅꯥꯒꯤꯁꯨ ꯑꯣꯏꯕ ꯐꯪꯍꯜꯂꯣꯏ ꯑꯩ ꯅꯨꯡꯁꯤꯕꯒꯤꯗꯃꯛꯇ ꯃꯤ ꯍꯥꯠꯄ ꯉꯝꯒꯅꯤ ꯑꯁꯤ ꯇꯤꯂꯥꯏꯈꯨꯝꯕꯤꯁꯤꯒ ꯀꯃꯥꯏ ꯑꯣꯟꯁꯤꯟꯅꯔꯝꯃꯤꯅꯣ ꯊꯣꯡꯒꯥꯟꯁꯤꯗ ꯂꯩꯔꯝꯕꯅꯦ ꯑꯗꯣ ꯄꯥꯕꯗꯣ ꯁꯤꯡꯖꯨ ꯕꯣꯔꯥ ꯆꯥꯅꯤꯡꯉꯦ ꯍꯥꯏ ꯑꯗꯨꯝꯇ ꯂꯩꯃꯤꯟꯅꯧꯁꯤ ꯂꯥꯛꯑꯣ ꯍꯣꯏ ꯑꯗꯣ ꯍꯌꯦꯡꯅꯤꯀꯣ ꯗꯥ ꯊꯧꯕ ꯂꯥꯛꯀꯅꯤ ꯍꯥꯏꯕꯗꯣ 이마, 이마. ꯍꯩꯃ ꯏꯕꯨꯡꯉꯣ ꯉꯥꯏꯈꯣ ꯃꯩ ꯋꯥꯛꯈꯤꯁꯤꯈꯔ ꯊꯨꯕꯤꯔꯣ 이마. ꯅꯣꯏ ꯄꯥꯎꯡꯗꯤ ꯑꯁ ꯄꯥꯕꯨꯡ ꯉꯥꯏꯕ ꯌꯥꯗꯗꯅ ꯑꯩ ꯂꯥꯛꯑꯕꯅꯦ. ꯃꯤ ꯑꯃ ꯎꯅꯗꯧ ꯂꯩ ꯊꯦꯡꯉꯦꯕ. ꯌꯥꯔꯦ 이마. 이마, ꯑꯩ ꯕꯨꯂꯦꯠ ꯁꯣꯗꯤ. ꯅꯣꯏ ꯄꯥꯎꯡ ꯂꯥꯛꯑꯒ ꯒꯥꯔꯤ ꯑꯆꯧꯕꯗ ꯆꯠꯂꯣꯅꯦ 이마 ꯉꯥꯏꯔꯣꯏꯕ ꯑꯩ ꯃꯤ ꯎꯅꯗꯧ ꯂꯩꯕ ꯊꯦꯡꯉꯦꯕ. ꯁꯣꯕꯨꯗꯤ ꯌꯥꯟꯐꯝꯗ ꯑꯣ ꯂꯩꯕꯅꯦ ꯌꯥꯔꯦ ꯌꯥꯔꯦ. ꯏꯕꯨꯡꯉꯣ ꯌꯨꯝ ꯐꯥꯎ ꯌꯧꯔꯝ ꯌꯧꯐꯥꯠꯇ꯭ꯔꯤꯉꯩꯗ ꯀꯗꯥꯏꯗ ꯏꯃꯥ, ꯑꯩ ꯑꯃꯨꯛ ꯊꯦꯡꯉꯦ ꯆꯠꯂꯤꯗꯨꯕꯣ ꯑꯝꯇ ꯉꯥꯏꯈꯣꯏꯕ ꯌꯥꯗ ꯇꯧꯏꯅꯦ ꯏꯃꯥ ꯑꯩꯒꯤꯁꯦ. ꯉꯥꯏꯍꯥꯛꯇꯁꯨ ꯅꯦ ꯇꯥꯅ ꯂꯩꯈꯣꯗꯅ ꯏꯕꯨꯡꯉꯣ ꯅꯪꯕꯣ ꯀꯩꯅꯣꯅꯦ ꯇꯧꯔꯤꯁꯤꯕꯣ ꯑꯩꯕꯨ ꯃꯪꯅ ꯃꯪ ꯅꯨꯡꯉꯥꯏꯇꯕꯅꯦ ꯄꯥꯕꯨꯡ ꯑꯕꯦꯗꯤ ꯂꯣꯏꯈ꯭ꯔꯕꯣ 이몽 될 입니. 라라라라. 쩡어. 펌어. 아이, 비마. 아비야. 아이, 토이비라 이래. ꯍꯜꯂꯣ ꯊꯣꯛꯂꯛꯑꯒꯦ 바바 ꯑꯩ ꯆꯠꯂꯨꯈꯤꯒꯦ 헤이, 바기 비마. 깝군 하이. 나꼭 복직거노. 농아의 편에 빠누고 있고. ꯊꯣꯏꯕꯤ ꯑꯩꯅ ꯆꯠꯈ꯭ꯔꯕ ꯃꯇꯨꯡꯗ ꯑꯩꯒꯤ ꯁꯣꯠꯂꯕ ꯄꯥꯕꯁꯦ ꯅꯪꯅ ꯈꯔ ꯌꯦꯡꯁꯤꯟꯕꯤꯔꯛꯎꯀꯣ ꯄꯥꯕꯨꯡꯒꯤꯗꯃꯛꯇꯗꯤ ꯑꯩꯈꯣꯏ ꯃꯌꯥꯝ ꯂꯩꯔꯤꯕꯁꯤꯗꯤ ꯊꯣꯛꯑꯁꯤꯔꯥ 바기 비마. 이빠를 시러버수 야래. 이싸기만 펑캉해. ꯑꯥꯗ ꯂꯩꯔꯦꯇꯨ ꯉꯥꯏꯕꯗ ꯋꯥꯔꯝꯃꯅꯤ ꯐꯖꯅ ꯆꯠꯂꯨꯀꯣ ꯗꯥ ꯊꯧꯕ ꯍꯥꯎ ꯀꯌꯥꯝ ꯀꯨꯏꯔꯒꯦ ꯂꯥꯛꯄ ꯉꯥꯏꯍꯥꯛ ꯑꯣꯏꯔꯦ ꯑꯩ ꯉꯁꯥꯏꯗꯤ ꯉꯥꯏ ꯂꯩꯔꯕꯅꯤ ꯑꯗꯣ ꯊꯣꯏꯕꯤ ꯑꯩꯈꯣꯏ ꯆꯠꯂꯒꯦꯀꯣ ꯍꯣꯏ ꯌꯨꯝꯗ ꯐꯔꯦ, ꯗꯥꯏꯔꯦꯛ ꯐꯔꯦ. ꯍꯦꯛꯇ ꯄꯨꯁꯜꯂꯗꯕꯅꯤ ꯑꯁ ꯗꯥ ꯊꯧꯕꯁꯤꯃ ꯆꯠꯂꯨꯈꯤꯒꯦ ꯍꯣꯏ ꯐꯔꯦꯅꯦ ꯑꯩ ꯂꯩꯍꯧꯔꯒꯦꯀꯣ ꯆꯠꯂꯒꯦꯀꯣ ꯊꯣꯏꯕꯤ ꯍꯣꯏ ꯗꯥ ꯊꯧꯕ
ꯆꯦꯛ ꯑꯝꯇ ꯇꯧꯔꯛꯑꯣꯀꯣ Ibungo doktor. Ichagisibu. ꯀꯩꯁꯨ ꯊꯣꯏꯗꯣꯛꯅ ꯋꯥꯅꯤꯡꯉꯥꯏ ꯂꯩꯇꯦꯗ ꯏꯃꯥ ꯃꯥꯁꯤ ꯃꯀꯣꯛꯇ ꯈꯤꯇꯪ ꯁꯣꯛꯈꯤꯕꯗꯣ ꯑꯗ ꯑꯩꯈꯣꯏꯅ ꯑꯣꯕꯖꯥꯔꯕꯦꯁꯟꯗ ꯊꯝꯕꯅꯤ ꯅꯨꯡꯉꯥꯏꯇ꯭ꯔꯤꯕꯗꯤ ꯃꯥꯒ ꯂꯥꯛꯃꯤꯟꯅꯔꯤꯕ ꯅꯨꯄꯤ ꯃꯆꯥ ꯑꯗꯨ ꯈꯤꯇꯪ ꯈꯨꯗꯣꯡꯊꯤꯅꯤꯡꯉꯥꯏꯗꯤ ꯑꯣꯏꯔꯦ ꯑꯗꯨꯒ ꯍꯦꯟꯅ ꯅꯨꯡꯉꯥꯏꯇ꯭ꯔꯤꯕꯗꯤ ꯊꯥ 4ꯒꯤ ꯅꯥꯎꯄꯨꯔꯤꯕ ꯑꯉꯥꯡꯗꯨ ꯀꯟꯕ ꯉꯝꯍꯧꯗ꯭ꯔꯦ ꯏꯃꯥ ꯐꯔꯦ ꯏꯃꯥ ꯑꯗꯨꯗꯤ ꯍꯣꯔꯦꯟ ꯅꯨꯡꯗꯥꯡꯒꯤ ꯔꯥꯎꯟꯗ ꯑꯃꯨꯛ ꯂꯥꯛꯆꯔꯒꯦ Bungo. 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 Ima sida leye. Ima sida leye. Nang wakan darabro. Bungo. Hai ma. Abiti. Moy babong. Abiti. Moy babong amta sangbiro oh. Hey. Ibungo se. Hey. Kaidaura. Kaidaura. Babong sida leye sidi. Abiti. Hay umma. Ima sida leye. Abi kale. Kaino abi leye. Abi kale. Hay umma. Abiti. Hay ma. Abi kaidoge hay umma. Babo. Abedo. Abi kaidoge hay. Ay bang pan sige wang mada chakre. Yaro. Ay mai no chakne. Yaro.
ꯑꯩ ꯇꯧ ꯑꯩ ꯏꯁꯥ ꯗꯣꯛꯇꯔ ꯌꯥꯅꯤ ꯃꯦꯝ ꯑꯩ ꯌꯦꯡꯖꯒꯦ ꯑꯩ ꯏꯁꯥ ꯗꯣꯛꯇꯔ ꯌꯥꯅꯤ ꯃꯦꯝ ꯑꯩ ꯏꯁꯥ ꯗꯣꯛꯇꯔꯅꯤ ꯑꯩ ꯑꯝꯇ ꯌꯦꯡꯖꯒꯦ ꯌꯥꯅꯤ ꯑꯩ ꯌꯦꯡꯖꯒꯦ ꯁꯦ ꯏꯃꯥ ꯅꯍꯥꯟ ꯏꯃꯥꯒꯤ ꯏꯆꯥꯅꯨꯄꯥ ꯄꯨꯈꯠꯄꯤꯔꯝꯕꯗꯣ ꯃꯍꯥꯛꯅꯤ ꯄꯨꯛꯆꯦꯜ ꯆꯥꯎꯔꯕꯤꯁꯤꯅ ꯅꯍꯥꯟ ꯏꯁꯨ ꯄꯤꯕꯤꯔꯝꯃꯤ ꯅꯪ ꯑꯩꯉꯣꯟꯗ ꯏ ꯄꯤꯔꯝꯕꯗꯣ ꯅꯠꯇ꯭ꯔꯣ ꯃꯥꯅꯤꯗ ꯃꯥꯅꯦ ꯑꯩꯉꯣꯟꯗ 이가 비람사 어이 또 시 떨어가 이달랑 턱래가 세 강아봐 юм저 제 아두 셀두나 라용 와이 잘래 ꯀꯩ ꯅꯨꯄꯥꯅꯣ ꯈꯪꯗꯦ ꯑꯦꯛꯁꯤꯗꯦꯟ ꯊꯣꯛꯄꯗ ꯃꯀꯣꯛꯁꯦ ꯆꯥꯛꯈ꯭ꯔꯕ ꯈꯪꯗꯦ ꯀꯩꯗꯧꯔꯖꯥꯠꯅꯣꯅꯦ ꯃꯁꯤꯒꯤ ꯑꯉꯥꯡꯁꯤꯕꯣ ꯕꯤꯃꯥ ꯀꯩꯗꯧꯔꯒꯦꯕ ꯅꯪꯕꯣ ꯀꯩꯗꯧꯔꯒꯦ ꯍꯥꯏꯌꯣ ꯅꯦꯅꯦ ꯀꯩꯝ ꯇꯧꯗꯤꯌꯦ ꯇꯨꯁꯟꯕꯅꯤ ꯌꯦꯡꯅ ꯆꯠꯄ ꯌꯥꯗ꯭ꯔꯥ ꯍꯥꯏꯕꯅꯤ ꯅꯪꯕꯣ ꯉꯥꯏꯈꯣ ꯅꯪꯒꯤ ꯅꯄꯣꯠ ꯅꯆꯩꯈꯩꯅ ꯀꯔꯥꯏ ꯂꯩꯍꯧꯔꯕ ꯑꯋꯥꯡꯒꯤ ꯏꯅꯦ ꯇꯣꯝꯕꯤ ꯑꯩꯈꯣꯏ ꯗꯨꯀꯥꯟꯗ ꯂꯩꯍꯧꯋꯦ ꯐꯔꯦ ꯑꯩ ꯉꯥꯏꯍꯥꯛꯇ ꯄꯣꯊꯥꯒꯦꯅꯤꯅꯦ ꯍꯌꯦꯡ ꯂꯧꯁꯤꯜꯂꯁꯤ ꯀꯔꯥꯏꯗꯒꯤꯅꯣ ꯌꯦꯡꯅ ꯆꯠꯀꯦꯁꯨ ꯍꯥꯏꯗꯦꯗꯣ ꯅꯪꯅ ꯃꯔꯣꯜ ꯑꯃ ꯍꯤꯒꯥ ꯌꯩꯔꯁꯤ ꯑꯗꯨꯒ ꯈꯔ ꯐꯕ꯭ꯔꯥ ꯌꯦꯡꯉꯁꯤ 이마 농시그랬다고 ngasisu 농시는 나짜붕아이 비람미 이자토이 이마부 nangi sigo masaktam sibo kayang kuena yengduna layu haibno 이마 앙아오버 나짜기 이따우시 이마 잉봉암드라보 이마 아이 이마 ngasi디 nupido aina gaina thomtal pale kaino nang na haidu kaino aingonda ipiba nupido madoina garina thomtal pale adoima aina fajana hospital da pukhat piramme sel joina pibiramme sel joina piram kaino mangangi sibo kaino man tori sibo ima 이마, 에이 짱 이마. 이마, 그래도 야비라게. 이스베마, 아테케슈나 티니. 하행도 이자노 파시 미람나기 톨라카다와. 아데 이자노 밤자부 hinjang기다 레기나 락바. 아두가디 이마기 셀야와 백트디 염다데 몬도 오마바. 아이 피자라게 이마. 이스, 깨안티니 소어마니 시디. 카리노 아이나 타오리시보. ꯕꯤꯃꯥ ꯅꯪꯕꯨ ꯃꯅꯨꯡꯗ ꯑꯣꯏꯅ ꯄꯣꯊꯥꯔꯁꯤꯔꯣ ꯌꯥꯅꯤꯌꯦ ꯅꯤꯅꯦ ꯐꯃꯨꯡꯗ ꯁꯨꯝ ꯂꯩꯕꯗꯣ ꯏꯁꯥꯁꯤ ꯅꯨꯡꯉꯥꯏꯇꯦ ꯍꯣꯏ ꯕꯤꯃꯥ ꯋꯥ ꯑꯝꯇ ꯍꯪꯒꯦꯕ ꯈꯨꯟꯗ꯭ꯔꯥꯛꯄꯝꯒꯤ ꯕꯦꯝꯃ ꯍꯣꯏꯒꯤ ꯌꯨꯝꯗꯨꯕꯨ ꯕꯦꯝꯃꯣꯏꯒꯤ ꯑꯁꯤꯒꯤ ꯊꯣꯡꯒꯥꯜ ꯑꯍꯨꯝ ꯁꯨꯕꯁꯦ ꯑꯁꯤꯗ ꯆꯪꯕꯤꯌꯣ ꯑꯗꯨꯝ ꯑꯣ ꯆꯠꯂꯨꯈꯤꯒꯦ ꯕꯦꯃꯥ ꯀꯅꯥ 이마 ꯑꯩꯗꯤ ꯅꯪꯒꯤ ꯌꯨꯝꯁꯦ ꯌꯥꯝ ꯋꯥꯅ ꯊꯤꯔꯒ ꯂꯥꯛꯏꯖꯥꯠꯅꯤ ꯀꯥꯈꯠꯄꯤꯔꯛꯑꯣ ꯑꯩꯗꯤ ꯈꯪꯖꯗ꯭ꯔꯦ ꯌꯥꯅꯤ ꯍꯦꯛꯇ ꯀꯥꯈꯠꯄꯤꯔꯛꯑꯣ ꯑꯩ ꯃꯣꯔꯥ ꯂꯧꯊꯣꯛꯆꯔꯨꯒꯦ
ꯌꯥꯔꯦ ꯌꯥꯔꯦ ꯏꯆꯦꯕꯨ ꯀꯅꯥꯅꯣ ꯑꯩꯗꯤ ꯈꯪꯖꯗ꯭ꯔꯦ ꯑꯩꯁꯦ ꯅꯤꯅꯦ ꯑꯩꯒꯤ ꯏꯃꯥꯟꯅꯕ ꯑꯃꯒꯤ ꯏꯃꯥꯅꯦ ꯑꯣ ꯏꯆꯦ ꯑꯩ ꯆꯥ ꯂꯣꯟꯖꯔꯨꯒꯦ ꯐꯝꯕꯤꯔꯝꯃꯣ ꯕꯦꯝꯃ ꯍꯣꯏ, ꯍꯣꯏ. ꯃꯃꯥꯒ ꯋꯥꯔꯤ ꯁꯥꯔꯝꯃꯣ ꯅꯦꯅꯦ ꯆꯥ ꯂꯣꯜꯂꯨꯒꯦꯀꯣ ꯍꯣꯏ ꯅꯤꯅꯦ ꯕꯦꯝꯃ ꯀꯔꯤꯒꯤꯅꯣ ꯅꯪꯅ ꯅꯅꯦꯗ ꯋꯥ ꯂꯣꯠꯂꯤꯗꯤ ꯏꯃꯥ ꯅꯆꯥꯕꯨ ꯉꯥꯛꯄꯤꯌꯨ ꯊꯧꯗꯣꯛꯇꯨꯒꯤ ꯃꯇꯥꯡꯗ ꯑꯩ ꯅꯤꯅꯦꯗ ꯀꯔꯤꯁꯨ ꯇꯝꯖꯗ꯭ꯔꯤꯌꯦ ꯑꯣ ꯐꯔꯦ ꯐꯔꯦ ꯑꯗꯨꯗꯤ ꯑꯗꯣ ꯏꯃꯥ ꯀꯔꯤꯒꯨꯝꯕ ꯑꯝꯇ ꯏꯃꯥꯒꯤ ꯏꯆꯥꯅꯨꯄꯥꯗꯣ ꯌꯨꯒ ꯊꯛꯄꯤꯕ꯭ꯔꯣ ꯕꯦꯝꯃ ꯏꯃꯥꯕꯨ ꯀꯔꯤ ꯍꯥꯏꯅ ꯈꯨꯝꯒꯗꯕꯅꯣ ꯈꯪꯗ꯭ꯔꯦ ꯑꯁꯨꯝꯅ ꯇꯧꯔꯝꯕ ꯏꯆꯥ ꯅꯠꯇꯦ ꯏꯃꯥ ꯍꯥꯏꯕꯗꯒꯤ ꯍꯦꯜꯂꯝꯗꯕꯅꯤ ꯑꯗꯨꯕꯨ ꯊꯧꯗꯣꯛ ꯑꯗꯨꯗꯒꯤ ꯄꯨꯔꯥ ꯑꯉꯥꯎꯕ ꯍꯥꯏꯕꯗꯨ ꯑꯣꯏꯈ꯭ꯔꯦ ꯌꯨꯅ ꯃꯥꯒꯤ ꯄꯨꯟꯁꯤꯒꯤ ꯄꯣꯊꯥꯐꯝ ꯍꯥꯏꯕꯗꯨ ꯑꯣꯏꯈ꯭ꯔꯦ ꯏꯆꯦ ꯆꯥ ꯊꯛꯁꯤ ꯁꯦ ꯅꯪꯁꯨ ꯆꯥ ꯑꯃ ꯊꯛꯇꯣꯛꯎꯁꯦ ꯏꯪꯈꯣꯜꯁꯦ ꯑꯣꯟꯊꯣꯛꯅ ꯐꯖꯅ ꯃꯅꯥ ꯃꯁꯤꯡꯁꯤꯡꯁꯦ ꯊꯥꯈ꯭ꯔꯦꯅꯦ ꯈꯪꯗꯦꯗ ꯏꯪꯈꯣꯜꯁꯤꯗꯤ ꯑꯣꯟꯊꯣꯛꯅ ꯆꯥꯎꯈ꯭ꯔꯦꯅꯦ ꯃꯅꯥ ꯃꯁꯤꯡꯁꯤꯡꯁꯤꯅ ꯀꯅꯥꯅ ꯊꯥꯔꯤꯕ ꯏꯃꯧ ꯅꯨꯄꯤꯒ ꯑꯩꯒꯅ ꯊꯥꯕꯅꯤ ꯏꯆꯦ ꯑꯗꯣ ꯀꯅꯥ ꯀꯅꯥꯅꯣ ꯌꯨꯝꯁꯤꯗ ꯂꯩꯔꯤꯁꯤꯕꯣ ꯏꯃꯥ ꯏꯆꯥꯗꯅꯤ ꯂꯩꯔꯤꯕꯁꯦ ꯑꯣ ꯑꯗꯨꯗꯤ ꯕꯦꯝꯃ ꯅꯪꯒꯤ ꯐꯣꯟ ꯅꯝꯕꯔꯗꯣ ꯏꯃꯥ ꯑꯝꯇ ꯂꯧꯈꯤꯒꯦ ꯍꯣꯏ ꯃꯥ 이마기 시대 아무튼 합살러. ꯍꯣꯏ ꯃꯥ ꯏꯃꯥ ꯕꯦꯃꯥꯅ ꯁꯦꯞ ꯇꯧꯔꯕꯅꯦ ꯐꯔꯦ ꯐꯔꯦ. ꯗꯥꯊꯧꯕ ꯑꯩ ꯃꯃꯥ ꯑꯣꯏꯗꯧꯔꯦ. ꯃꯃꯥ ꯀꯔꯤꯒꯨꯝꯕ ꯏꯄꯥꯅ ꯂꯥꯏꯕꯛ ꯊꯤꯕ ꯇꯣꯛꯂꯕꯗꯤ ꯑꯩꯒꯤ ꯏꯆꯥ ꯑꯕꯦꯁꯦ ꯅꯪ ꯄꯨꯟꯁꯤꯒꯤ ꯊꯥꯗꯣꯛꯂꯣꯏꯗ꯭ꯔꯦ ꯏꯄꯥꯗꯣ ꯑꯃꯨꯛꯇꯗꯤ ꯋꯥꯁꯛꯅꯤ ꯏꯄꯥꯒꯤ ꯏꯕꯨꯡ. ꯃꯣꯏ ꯄꯥꯕꯨꯡ ꯆꯥꯊꯣꯏꯒꯤ ꯑꯁꯤꯒꯨꯝꯕ ꯄꯨꯟꯁꯤꯁꯤꯕꯨ ꯑꯩꯈꯣꯏꯕꯨ ꯀꯌꯥꯝ ꯀꯨꯏꯅ ꯌꯦꯡꯗꯨꯅ ꯂꯩꯈꯤꯗꯣꯏꯅꯣ? ꯃꯃꯥ ꯑꯩꯈꯣꯏ ꯄꯨꯛꯅꯤꯡ ꯁꯣꯟꯗꯕ ꯌꯥꯗꯦꯅꯦ. ꯑꯩꯈꯣꯏꯅ ꯄꯨꯛꯅꯤꯡ ꯁꯣꯟꯗꯔꯗꯤ ꯏꯆꯥꯒꯤ ꯇꯨꯡꯒꯤ ꯄꯨꯟꯁꯤ ꯀꯔꯤ ꯑꯣꯏꯗꯧꯔꯤ? ꯄꯨꯛꯅꯤꯡ ꯁꯣꯟꯗꯕ ꯌꯥꯗꯦꯀꯣ. ꯍꯜꯂꯣ ꯕꯦꯃꯥ 이마 ꯍꯌꯦꯡꯅꯦ ꯅꯣꯏꯗ ꯂꯥꯛꯀꯅꯤ. 이사가네 ꯑꯔꯨꯕ ꯋꯥꯔꯤ ꯑꯃ ꯁꯥꯗꯕ ꯌꯥꯗ꯭ꯔꯦ. ꯍꯣꯏ ꯏꯃꯥ. 이마 ꯊꯝꯃꯒꯦ. ꯀꯅꯥꯗꯅꯣ ꯊꯦꯡꯉꯀꯥꯟꯁꯤꯗ ꯐꯣꯟꯗꯣ ꯑꯃꯨꯛ ꯇꯧꯔꯤꯗꯨꯅ? ꯃꯣꯏ ꯄꯥꯕꯨꯡ ꯍꯌꯦꯡꯗꯤ ꯏꯃꯧ ꯍꯥꯏꯕ ꯆꯠꯁꯤ. ꯏꯁ 이ꯆꯣꯞ ꯆꯣꯞꯅꯗꯅ ꯅꯆꯥꯒꯤ ꯃꯇꯧꯁꯤꯒ. ꯌꯨꯝ ꯀꯣꯏꯒꯗꯕꯤ 이ꯈꯨꯠ ꯆꯥꯕꯤ 이ꯃꯧ ꯑꯃ ꯑꯩꯅ ꯁꯣꯏꯗꯅ ꯊꯤꯒꯅꯤ. ꯑꯩꯁ ꯅꯆꯥꯒꯤ ꯃꯇꯧꯁꯤꯒꯅꯦ 이ꯆꯣꯞ ꯆꯣꯞꯅꯗꯅꯅꯦ. 이마, 바봉, kay lerege. Kay lerege 바봉. 이자부 타복 얌신 브레네. 토이독바 타복 kay susin데다. 자토이 ngasi noi paungga imagana haigadoriba wase nang soidana yagani haidana hananta wasa. 이마, kay matangin hek taibiyo. 숨더구니 자토이. 낭 나마가 아이가나네. 낭기 마우 어마 하이나루래. 아마우 마사나시 야호래. Kayno haibirisibo 바봉. 앵원다주 kay mahaimdana. 낭이도 아이코이다 끼할리러. 아이코이다 끼할리바 아이두라바. 나때 바봉, 나 짜다 와 암땅니 하이름 바야이 합니다. 나때 아이코이나 낭기다 먹다 까리 아헨바 아까이브 잘레게네.
ꯑꯀꯥꯏꯕ ꯑꯍꯦꯟꯕ ꯇꯧꯗꯕꯗꯨꯅꯔꯣ ꯅꯆꯥꯗ ꯋꯥ ꯑꯝꯇ ꯍꯥꯏꯔꯝꯗꯅ ꯃꯤꯒꯤ ꯃꯆꯥꯗ ꯋꯥ ꯍꯦꯛꯇ ꯂꯣꯏꯁꯤꯟꯅꯔꯝꯃꯤꯗꯣ ꯆꯥꯊꯣꯏ ꯅꯪꯒꯤ ꯑꯗꯨꯒꯨꯝꯕ ꯅꯇꯧꯗꯨ ꯌꯦꯡꯉꯒ ꯑꯩꯈꯣꯏꯕꯨ ꯀꯌꯥꯝ ꯀꯨꯏꯅ ꯂꯩꯈꯣ ꯍꯥꯏꯔꯤꯅꯣ ꯌꯥꯔꯦ ꯏꯃꯥ ꯃꯇꯥꯡꯁꯦ ꯇꯣꯛꯄꯤꯔꯣ ꯁꯤ ꯌꯨꯝ ꯅꯠꯇꯦ ꯌꯨꯝꯗ ꯂꯥꯛꯑꯒ ꯐꯖꯅ ꯏꯪꯅ ꯋꯥꯔꯤ ꯁꯥꯟꯅꯔꯁꯤ ꯌꯨꯝꯗ ꯀꯃꯥꯏꯅ ꯋꯥꯔꯤ ꯁꯥꯗꯧꯔꯤꯒꯦ ꯅꯪ ꯅꯣꯡꯃꯇ ꯌꯨꯝꯗ ꯃꯇꯝ ꯆꯥꯅ ꯍꯜꯂꯛꯄ꯭ꯔꯣ ꯆꯨꯝꯅ ꯍꯜꯂꯛꯄ꯭ꯔꯣ ꯏꯃꯥ ꯍꯣꯏ ꯄꯥꯕꯨꯡ ꯍꯣꯏꯅ ꯄꯥꯝꯕꯤꯔꯤꯁꯤ ꯅꯆꯥꯁꯤ ꯌꯨꯝꯗꯨꯗ ꯆꯪꯗꯕ ꯅꯠꯇ꯭ꯔꯣ ꯉꯁꯤ ꯍꯥꯏꯕ ꯅꯨꯃꯤꯠꯁꯤꯗꯒꯤ ꯅꯆꯥ ꯌꯨꯝꯗꯨꯗ ꯆꯪꯉꯣ ꯆꯠꯊꯣꯏ ꯀꯔꯤꯅꯣ ꯅꯪꯅ ꯉꯥꯡꯉꯤꯗꯣ ꯑꯩ ꯀꯥꯟꯗꯦ ꯆꯠꯁꯤꯂꯥꯛꯑꯣ ꯆꯠꯁꯤꯂꯥꯛꯑꯣ ꯐꯩ ꯑꯦ ꯅꯪ ꯃꯁꯤꯃꯗꯤ ꯈꯪꯉꯨ ꯍꯟꯗꯛꯀꯤ ꯄꯥꯕꯨꯡꯒ ꯏꯃꯥꯒꯅ ꯁꯤꯜꯂꯤꯕ ꯂꯨꯍꯣꯡꯕꯁꯦ ꯃꯁꯤ ꯍꯦꯛ ꯌꯥꯗꯕꯗ 이마게 아시바 학장다 낭 마이 쭈르카노 낭 चलो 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 ai nasado yang wana ure kaino ising la kaino khar thak sam chu ai washroom baudu changu ki ge duga wari sashi masidi nangna ichagi thawai image phigausidha hapi ima adumai tobigano ai yengba nungaiteba aina ngamjagada boiradi nasa soidana senajagi ma ima pabungana haibado nasa yajaragi ma ai ayingbi ai kai dau ragi ai na khuchi i nga ngai re nei ai kai dau re à bunga namado mathanda thang len tha chare imabo si ne tor nang na pami se ha pabung adu dikita tuna pukhat piro yaro ima khara pharaba ei bu ta ding piu ima nacha ima ki mafam de amna lan kre ima pabung ei na koin haibdo yarake cha thôi atubu ima aina long ki bathok labasu egi thamoi da tariba abegi nungsibasidi kakhonglai moina taksin man badagi yarira natraga nangi thamoi dagi yarira asembado nene da hayo nene ayate kyamta khangde mama amana macha amagi dama kyamge mati wajai ima dugi matawdo ayengba ngamde nene bima nene kaidawrage ni imauna ungdana lairisibo kachu tawdi nene natte nangi damakta nene na langi ba potsing sibo isabu na ning thungdrabro aigidi loine hajari nene adubu punsigi anawba ko thangam dai sida mama baba do yamna niksangi nene nene se nangi laigidraba baba su mama su ni haibase nangna khanba ngamdabro
Nene sibu nangi mama baba ni khan mangamdribado nangi kari pendabano hayo. Nene, adumaina haibigano. Aigi pumnamakti ninene, imasu, babasu, dinena pumnamakne. Farese. Nang su loisal manungdane. Nene sa ising loisalamabane. Nang su lao ko sa thokna ba tawrasi. Lao. 제거노 ꯅꯪ ꯀꯔꯤ ꯔꯥꯏꯠ ꯂꯩꯗꯅ ꯑꯩꯉꯣꯟꯗ ꯁꯣꯛꯀꯦ ꯈꯜꯂꯤꯅꯣ ꯑꯩꯉꯣꯟꯗ ꯁꯣꯛꯂꯩꯗꯣ ꯀꯩꯒꯤꯅꯣ ꯄꯨꯝꯅꯃꯛꯁꯦ ꯅꯪꯅ ꯊꯣꯛꯍꯜꯂꯤ ꯅꯠꯇ꯭ꯔꯣ ꯅꯪ ꯄꯦꯜꯂꯝꯃꯅꯤ ꯍꯧꯖꯤꯛꯇꯤ ꯅꯪ ꯄꯦꯜꯂꯕ ꯅꯠꯇ꯭ꯔꯣ ꯃꯥꯅ ꯑꯩꯕꯨ ꯀꯌꯥꯒꯤ ꯃꯇꯤꯛ ꯋꯥꯔꯧꯔꯝꯒꯅꯤ ꯄꯨꯝꯅꯃꯛꯁꯦ ꯅꯪꯅ ꯄꯨꯝꯅꯃꯛ ꯊꯣꯛꯍꯟꯕꯅꯦ ꯑꯋꯥꯕꯗ ꯑꯋꯥꯕ ꯍꯥꯞꯄ ꯑꯁꯨꯛ ꯊꯃꯣꯏ ꯀꯟꯕ ꯑꯩꯒꯤ ꯄꯨꯟꯁꯤꯁꯤꯕꯨ ꯅꯪꯅ ꯑꯁꯨꯛ ꯌꯥꯝ ꯋꯥꯍꯜꯂꯤ ꯀꯩꯒꯤꯅꯣ ꯑꯩꯒꯤ ꯄꯨꯟꯁꯤꯗꯤ ꯑꯄꯦ ꯈꯛꯀꯤꯅꯤ ꯀꯅꯥꯒꯤꯁꯨ ꯑꯣꯏꯕ ꯌꯥꯔꯣꯏ ꯀꯅꯥꯒꯤꯁꯨ ꯑꯣꯏꯕ ꯌꯥꯔꯣꯏ ꯑꯄꯦ ꯈꯛꯀꯤꯅꯤ Zawo, noi mayamsu zawo. Zawo inama. Za tha'o. Bima, moi mapan gidi zanabado yawgrabo. Yawgrenine. Bima, ngarang di nene di ahingse tumbaga amatta hek yagidre. Ngasigi nangi luhongba nonganbase ngahayba ngampontine. Isa ningol pokbase amaromdasu nungai. Amaromdadi ningnungsi hiraponi ko ngasigi nonganba numitse ahingay ngamponte. Nene. Kaigino. Imaw na dum na kapibabo. Haujikti nangi nungayba tan khalakpa matamne. Kapkano se. Nene. Ay nene bu yam ningsingi. Kapkano. Haujikti. Imaw na kappa matam na te. Haujikti yum sida sadanaw da tadananya. Anaw ba punsi amanang nanungay na semgata na hingbado. Aduni nene na pami basi. Parece. Sinane, nangi janingba malayraga zanabani ko. Mayam su loina thoknakre. Ai thorakti hairamani. Nene su chatnaba tawrage ko. ꯑꯩꯒꯤ ꯄꯨꯟꯁꯤꯗꯤ ꯑꯄꯦ ꯈꯛꯀꯤꯅꯤ ꯀꯅꯥꯒꯤꯁꯨ ꯑꯣꯏꯕ ꯌꯥꯔꯣꯏ ꯀꯅꯥꯒꯤꯁꯨ ꯑꯣꯏꯕ ꯌꯥꯔꯣꯏ Nene. Ay laytabada chak chadaba tawganu ko nene. Wakal nungaitaba tawganu ko. Ay toyna lakani nene. Nene chaksu matam chana sai yam nungay nilay. Ado, nang chu wakal nungaitaba tawganu. Mapanda mi mayam ngay naramani. Nene thoage ko. Parece sakawdo mantalao. Nang nasaningba injang chingdo. Nene na loina langamdoyni.
ꯕꯦꯝꯃ ꯅꯪꯁꯨ ꯑꯩꯈꯣꯏ ꯃꯌꯥꯝ ꯆꯥꯔꯤꯉꯩꯁꯤꯗ ꯆꯥꯊꯣꯛꯍꯧꯔꯁꯤꯗꯅ ꯌꯥꯔꯅꯤꯗ ꯄꯥꯕꯨꯡ ꯑꯩ ꯍꯣꯔꯦꯟ ꯍꯜꯂꯒ ꯆꯥꯃꯤꯟꯅꯔꯒꯦ ꯑꯁ ꯃꯥ ꯉꯥꯏ ꯂꯩꯔꯗꯤ ꯌꯥꯔꯔꯣꯏꯅꯦ ꯑꯩ ꯍꯣꯔꯦꯟ ꯍꯜꯂꯒ ꯄꯨꯟꯅ ꯆꯥꯃꯤꯟꯅꯔꯒꯦ ꯏꯃꯥꯈꯣꯏ ꯑꯗꯨꯝ ꯆꯥꯕꯤꯔꯣ ꯆꯥꯛ ꯆꯥꯛꯁꯦ ꯆꯥꯊꯣꯛꯄꯤꯅꯕ ꯇꯧꯔꯁꯤ kayno nang hayda kayno ba nang na ay kaurisi saksigiro chak karigi chak chak nang loi chak da saksi Hey. Aigin haiba malim sida. Mama machado natana. Ai kanasu laite. Khangaba. Aduga masi masu khango. Nangna aigi puchi do yet khangano. Na puchi do. Tukjan gane. Ima, Bema, kaidaure? Ifing fingido kaidaurage? Nene dum masa ngamde haye. Ai ngahakta chacharube yagadra. Haima. Kyam kanna ngamdabano? Maga chatlusira? Yani ma chatpabudi. Sen thumdi? Yani ma. Chango. Imai phamongda bag lehoban. Hoi ma, adude imta loisanjau. Hoi. Nene. Haima. Bema. Nene. Kaidaurage nangbu kok changakpa yadro? Nene hakchang kyam kanna ngamdabano? Paudo hana kokpiro yadro? Kanna ngamdaba natteda. Aise thabaksi khara naba. Soron base khara nungaitaba khaktanida. Aiko. Nangde kana kalai. Nathanda lakpro. Ithanda lai nene. Dadi hospital sakhiye. Imana dimaga jase habani. Miron ga leitabaduda nene nai pau tabada ai hekta chelaba. Adu nene se hogolo nene na bya diye. Doctor jaseba hogolo ba. Doctor dola amme. Hojik ta satkit bane. Hidak ti khara iram bane. Ai budi ngamdadana lairudri. Adudi nene ai hidak leiru kiye. Aiko sel chepuko. Yani nene ai lerageba yareba ai lerageba. Nene ngaktang leramuko.
ngasidiне ima nanggi yu se hege pena thau se pena thau se pena thau यार इमा थोपी करो thokani ai nanggi nanak ta ki thokini e ima ngasidi khangge ai ge amata pokcha bai cha thoina mama ai bu nuksi bato ngasida ki lohan mangkre ai ge sa thoi mangkre ai ge sa thoi mangkre ba khang le ngasidi ai ge sa thoi mangkre karigino nang nai ngonda waraw raga imong na pita tay na binisi karigino ha dati ibe magi maran kari lege ba ang tahayo magi maran kari lege ang tahayo ba nang प्लीज इमा थोपी करो इमा संग भी करो kaino sang bai dia nang khangbra imong sina hing kaya nang halak ti gai tumoy nang halak ti gai charo na len ki mamayam do no pia mana mage mapuroy badagi pang tok pa hang phanglang trabada mana thong ba chak cha bidra bata karam nei mong sita nok ta nu hai na le do no nang khangbro मसे पुनो से कना ना तोम ना हा इमा वाइने नत्रबा इमा वाइदा हाना हाइजा खरब नत्र आइना हौजिक सो हाइरे आइगी थवा हक्चांग खुदिमो अबेगिनी अबे खकिने kaino nang nangang idu bo se chak cha tho इमाओ इमा kaino इमाओ इमा kaino ni नुपीदी kaino no pi dia नुपी o ai su no pi nane tombi su no pi na che mem cha su no pi kaino no pi dia आइगी नुपी सी ओरी फारी o ma pam cha khre ngasi la roi हा 오동도 와 이상이다 농아래 바래 kaino ma siwa 농아 사포사카 아도 이마 누이복 깨깨 하이나루라기 ha hojik ta cha khar kan da ning sin na ibani ne 흥 mane na bagi ma pam cha khibani ngasi hala roi ayeng ne nang na thaba halak pata khara pu biro 마 아이 마두 와범도 숭암감모 아이 숭암감모 sa thoe nang imana hai bo wasi sunta tara roi dra 야래 이마 마 아이 소아이드나 아이 보라게 누피드 마밍 오 베마 하이브나 트로 마밍도 베마도 이마기 낙다 아이나 소이 보라가 이마기 망다 켈라가 탐게 마두나 트로 이마나 파미제 아니 컨다노 nang nang idu bo 아이 소이드나 보라가니 이마 아이 보라가니 masidia Dạ thôi tao bro nang bo dạ thôi không có lộ bia mà lộ bữa thiên rồi nhỉ ai set pang moi ma hai ma kai no ngarang ima ga nang ga yanar hadai nya astalle me dạ thôi nang bu ima na hai ba wa se amuk ta ti tau kai dor ge nati hayang ima na sira kan da ima na hai ba wa se nang ta ge hai ri ro soya re chalage ai chalage phare
ꯑꯗꯨꯗꯤꯅꯦ ꯏꯃꯥ ꯅꯪꯒꯤ ꯕ꯭ꯔꯦꯛꯐꯥꯁ ꯁꯦꯝꯃꯨꯔꯒꯦꯀꯣ ꯊꯨꯅ ꯂꯣꯏꯁꯜꯂꯣ ꯊꯨꯅ ꯂꯣꯏꯁꯜꯂꯣ Nene. Mado. Oh, ibunga. Famo. Inebo ngamdebo kyam kana ngamdri. Famo ibunga. Kanna ngamdababudi natteda. Doctor na di kay hairiganine. Doctor do ngarang yengubani. Hidak lang khara irei. Chidom to yengjagiba. Sida lairi yenguse. Oh, nene. Kashi thudok patawroida. Doctor na ireiba hidak lang thaksinje changnai na charga dum phakhrani. Tawbadabu akchangdi fajana pothawa mathau tai ko nene. Iyana ne ngasi nene gi yumda lakpase. Nene gi anaba kase parabagum khale. Karigino khangde ngasi di nene se yamna nungai. Fare ngasi di lakthokta na lakpanina nangsu chak chakro. Nene chakti charoge. Nongmo fajana saminarsi. Ising glass amtang di thaki. Bema nang dadagi ising gilas amta lawbiro sa chalo. Hoy Nene. Bungo nang chu nene gi nada khara toina laune. Hoy nene. Nang lehugidro aina salasiro. Nene. Bema nang ne ibungo na yauringai sta hanmina hawro. Nene kaisu tawroye. Ai kaisu kanna naba sunati. Nene dudi ai piron hongdogige. Hongdo uro chalo. Nene, si daksingje changnai na charga dum pharnida. Si thamjanbiro nene. Nang lehugidro aina salasiro. Nene. Adudi akhoi muk chanaba tawroge. Bema nene tindokese. Yani pothabiro. Nene pothabiro. Chalugi nene dudi. Pare. Chalo. Thuajira. Nene muk chawkige. Kedoroge nangbo. Kedoroge ba. Se. Doctor se. Fajanga thawda.
ꯕꯨꯡꯉꯣ ꯀꯩꯗꯧꯔꯦ ꯀꯩꯗꯧꯔꯦ ꯀꯩꯗꯧꯔꯒꯦ ꯏꯃꯥ ꯒꯥꯔꯤꯗ ꯕꯦꯛ ꯌꯥꯎꯕꯅꯦ ꯑꯗꯨꯝ ꯑꯝꯇ ꯄꯥꯏꯕꯤꯔꯣ ꯏꯃꯥ ꯄꯨꯁꯜꯂꯒꯦ ꯁꯦ ꯁꯤꯗ ꯐꯝꯃꯣ ꯁꯦ ꯇꯞꯅ ꯐꯝ ꯁꯦ ꯁꯤꯗ ꯉꯥꯊꯧꯁꯦ ꯁꯦ ꯅꯪ ꯅꯨꯡꯉꯥꯏꯒꯗꯕꯗꯣ ꯍꯥꯏꯔꯣ ꯌꯥꯔꯕꯣ ꯅꯪ ꯅꯨꯡꯉꯥꯏꯒꯗꯕꯗꯣ ꯍꯥꯏꯔꯣꯀꯣ ꯌꯥꯔꯕ ꯆꯠꯊꯣꯏ ꯕꯦꯝꯃꯁꯤ ꯀꯩꯗꯧꯔꯒꯦ 이마 ꯕꯦꯃꯁꯤ tumba chaba chang yam naidre aduga masi hanadagi anemic su oiram sumai sum tawragadi masasi yam sokane haire ꯑꯩꯗꯤ ꯅꯍꯥꯟꯅ ꯃꯁꯤ ꯊꯣꯛꯀꯅꯦꯁꯦ ꯈꯪꯉꯕꯅꯦꯕ ꯑꯩ aidi kawbu kawine magi chanaba hidaka yarakpane se si chasalo ꯆꯥꯅꯤꯡꯗꯦ kaino chaingdebo chada yabro adu chadradi kamaina hidak si chadoino pijaningdanaga pijaba nati hidak se hidak si chaba yanamne pijaba yane chasa chasalo se khara pharbo se tam chaw yadro aduk thuna prabab chai do kaigino ha khara nungai bo aduk thun chai do kaigino ba ha nang jidi sip tare ne ꯅꯪ ꯕꯕꯞ ꯆꯥꯎ ꯍꯥꯏ ꯅꯠꯇ꯭ꯔꯥ nang jida ina hu thawoju thak tawri ne ꯊꯛꯇꯣꯏꯅꯤ se ising khara thak chalo se guli sa salo se biro se guli sa salo ꯗꯥ ꯊꯧꯕ ꯑꯩ ꯃꯃꯥ ꯑꯣꯏꯗꯧꯔꯦ ꯗꯥ ꯏꯁꯤꯡ bema pamu ngasidi da wa khraige nangsu aigi punsi da lakpudagi awaba haibdu oire adubu abibu aigi thamoisinadi kauktho aiba khak yadre ꯗꯥ ꯃꯗꯨꯗ ꯑꯩꯅ ꯅꯨꯡꯉꯥꯏꯇꯕ ꯋꯥꯔꯧꯕ ꯀꯔꯤꯁꯨ ꯂꯩꯖꯗꯦ ꯑꯗꯨꯗꯤ ꯑꯕꯤꯕꯨ ꯗꯥꯅ ꯊꯃꯣꯏ ꯁꯦꯡꯅ ꯅꯨꯡꯁꯤꯔꯨꯕꯒꯤꯅꯤ ꯗꯥ ꯑꯩꯒꯤ ꯄꯨꯟꯁꯤꯗ ꯃꯔꯨꯞ ꯀꯅꯥꯁꯨ ꯂꯩꯅꯔꯛꯇꯦ ꯗꯥꯅ ꯑꯩꯕꯨ ꯃꯔꯨꯞꯀꯨꯝꯅ ꯂꯣꯏꯅꯕꯤꯕ ꯉꯝꯃꯣꯏꯗ꯭ꯔꯥ kapkanuse hoi ai nangna haibdu yarage ꯑꯁꯦꯡꯀꯤꯔꯣ ꯗꯥ ꯑꯗꯨꯗꯤ ꯗꯥꯅ ꯍꯥꯏꯕꯁꯨ ꯑꯩꯅ ꯌꯥꯔꯅꯤ ꯑꯩꯅ ꯍꯥꯏꯕꯁꯨ ꯗꯥꯅ ꯌꯥꯕꯤꯔꯣ hoi ꯑꯗꯨꯗꯤ ꯍꯌꯦꯡꯗꯒꯤ ꯌꯨ ꯊꯛꯄ ꯌꯥꯔꯣꯏꯀꯣ ha adudi khara hemandro maduna aigi wakhalse khara pothabam oiribane ꯈꯪꯗꯦ ꯈꯪꯗꯦ ꯑꯩꯗꯤ ꯍꯌꯦꯡꯗꯒꯤ ꯌꯨ ꯊꯛꯄ ꯌꯥꯔꯣꯏ ꯍꯥꯏꯁꯤꯅꯤ ꯍꯦꯛ ꯊꯛꯑꯕ ꯑꯩꯗꯤ ꯆꯥꯛꯁꯨ ꯆꯥꯔꯣꯏ ꯇꯨꯝꯁꯨ ꯇꯨꯝꯃꯣꯏ fare ai hayengdagi yu tharoge ꯑꯁꯦꯡꯀꯤ ꯑꯗꯨꯗꯤ ꯋꯥꯁꯛꯑꯣ ꯌꯨ ꯊꯛꯑꯣꯏꯅ ꯍꯥꯝꯇ ꯀꯥꯝꯃꯛꯑꯣ kaino ha kamo haisibo ꯀꯥꯝꯇ ꯀꯥꯝꯃꯛꯑꯣ kaino ꯀꯥꯝꯃꯛꯑꯣꯗꯤ ꯀꯥꯝꯃꯛꯑꯣ ꯌꯥꯔꯣꯏ ꯐꯖꯅ ꯀꯥꯝꯃꯛꯑꯣ kaino hai ꯀꯥꯝꯃꯛꯑꯣ ꯍꯥꯏꯕꯅꯦ ꯌꯥꯗꯦ ꯊꯛꯇꯤ ꯊꯛꯇꯕ ꯑꯣꯏꯔꯦ oh nangijidi yarba ꯀꯩꯅꯣꯅꯦ ꯁꯤꯕꯣ
Matami. Nene. Hay ma, bunga. Nang laibro. Hoy nene, bemadi. Lao, kakalao. Yarni nene. Hay ma. Mabo. Madi pisu ba zakiye. Nang bu be malaw la iro. Hoy nene. Leiram. Ay moral lok thoge ko. Da. Kiyam kuirage lakpa. York tangairi. Laga hairakta ba. Nene na nang pisuri haibduda. Fibu kona surasu yabudubo. Nene. How? Ingkhol siam chawi. Insang napiga yam phasan thari. Khangde matam gi pang thari ni. Phamo. Sida hina chawba hingol amasu lei. Sidai su hena chawbu lei bai ja. Adu yenguse. Yenguse hai. Adoi pi semta phawdoge. Phido nene phawbirage piro. Piro. Asong sidi kai thaino. Asong gisina yaingang. Oh. Mamang gisina gajar thadoini. Asong gisina hawai thadoini. As nong si tadaw mali halasira da. Taroida. Tada taragana kan chele dana. Asona kan gisi yenguse. Hoi yengsilo. Noi sing khol jibo kana koi. Nene khoi ni na koi ni. Lesari ngai dana aina koi thare ja. Ajang thabak yam phaija ni ne. Hoi. Ado nong si tadaw mali halasira. Tado mandida. Asta ne me. Ngagle jemi. Sidi. Asong jemte yengje. Asigi sidi fazadabani. Asona kan yengura. Songje. Tariene haigumna. Chango asom chango. Pasana tai. Ai ta kani haidro. Asloi jole doisi. Dai na digam ye. Nong si sukali. Mom sale tawisi. Yaroi ba. Noi mom jale ni. Hangbo hangan ningkreda. As. Hungry to. Ay hydra. Nang sidilay ni ko. Nong hang ne harajo hangi, ta ne harajo tatay. Nati, nang bulay ra ba? Sa thoy dai inde. Mam su mami. Sa loro sira nong hang ne sira. Lao. Tare. Daramda puthopiro loi chole. Kaino noi di nong loi chot la ba. Ngasi khak lakpada nong loi chot la ba. Na ba tare se amta taitho. Nong ni na tawrisina amuk hangi. Amuk tai. Kamai toino khangde. Phare se. Nene na ne cha injang ka loi na thongam ba ne. Ado ngasi di ne iya su lek thokro. Long ba namit nagi nong mata imong sida lekri ba ni? Ngasi di lekro ko. Nine, dadi ahing lekpudi pharak tani thabak yam lei bani. Ine, ai di yani da. Ai manabda thabak sing do loi sinarmi. Ngasi gi di sida no aina potharag. Kaino nang nai ngonong muning na. Nang sakya sakro ai di lehon. Aduni lekthokro. Nang su yelurano. Ine sang lo silurage ko. Hoi nene. Magi pudai hongna ba ka to pibiu. Da sum changase ai kudai lak thokige. Kai nang ngasai nene da haidu. Kaidorage. Kaidorage gai. Adumai haidrodi da khuni tumina chairo. Aina haidi mi pangtum tumbodo. Aikhoi chopa ka su leitabanina na mathakta tumbiro ai makhala tumage. Ai phaglogi ko. Ngaiko. Ka.
ꯑꯗꯨꯗꯤ ꯑꯩ ꯃꯈꯥꯗ ꯑꯗꯨꯝ ꯇꯨꯝꯃꯛꯑꯒꯦ. ꯌꯥꯔꯦꯗ. ꯀꯔꯤꯅꯣ? ꯅꯠꯇꯦ ꯅꯪ ꯃꯊꯛ ꯇꯨꯝ ꯂꯥꯛꯑꯣꯕ ꯑꯩ ꯃꯈꯥ ꯑꯗꯨꯝ ꯇꯨꯝꯒꯦꯕ. ꯃꯁꯤ ꯀꯩꯅꯣꯝꯅꯤꯅꯦ. ꯅꯠꯇꯦ ꯂꯥꯛꯑꯣꯃꯤ ꯃꯁꯤ ꯃꯊꯛ ꯇꯨꯝ ꯂꯥꯛꯑꯣꯕ ꯑꯩ ꯃꯈꯥ ꯇꯨꯝꯒꯦꯕ. ꯑꯩ ꯁꯤꯗ ꯁꯨꯝ ꯇꯨꯝꯃꯒꯦ ꯍꯥꯏꯕ. ꯑꯩꯅ ꯍꯥꯏꯕꯁꯤ ꯁꯨꯌꯥ ꯌꯥꯗꯦ.
ꯏꯆꯦ ꯑꯣꯏꯔꯗꯤ ꯌꯥꯝ ꯐꯖꯔꯦ ꯑꯗꯣ ꯑꯩ ꯍꯣꯔꯦꯟ ꯈꯔ ꯊꯦꯡꯀꯅꯤ ꯃꯦꯟꯇꯦꯜ ꯍꯣꯁꯄꯤꯇꯥꯜ ꯐꯥꯎꯕꯗ ꯏꯃꯥꯟꯅꯕ ꯑꯝꯇ ꯊꯦꯡꯅꯔꯨꯒꯦ ꯍꯣꯏ ꯆꯠꯂꯨꯈꯤꯒꯦꯀꯣ ꯂꯩꯍꯧꯔꯒꯦ ꯏꯇꯥꯎ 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 ꯂꯦꯡꯁꯤꯜꯂꯣ ꯂꯥꯛꯑꯣ ꯎꯗ ꯀꯨꯏꯔꯦ ꯅꯨꯡꯉꯥꯏꯔꯤꯕꯣ ꯅꯨꯡꯉꯥꯏꯔꯤ ꯏꯇꯥꯎꯗꯤ ꯑꯩꯁꯨ ꯅꯨꯡꯉꯥꯏꯔꯤ ꯍꯥꯏꯇꯥꯔꯦ ꯂꯨꯍꯣꯡꯕꯒ ꯄꯥꯎ ꯀꯩꯝ ꯍꯥꯏꯔꯛꯇ꯭ꯔꯦꯅꯦ ꯑꯕꯦꯗꯤ ꯀꯃꯥꯏꯅ ꯇꯧꯔꯤ ꯏꯇꯥꯎ ꯑꯕꯦꯗꯤ ꯇꯥꯏꯕꯪꯄꯥꯜ ꯊꯥꯗꯣꯛꯈ꯭ꯔꯦ ꯑꯩꯅ ꯍꯧꯖꯤꯛ ꯂꯩꯃꯤꯟꯅꯔꯤꯁꯤꯅ ꯕꯦꯝꯃꯅꯤ I am so sorry ꯀꯩꯁꯨ ꯀꯥꯏꯗꯦꯗ ꯑꯗꯨ ꯏꯇꯥꯎ ꯅꯣꯏꯒꯤꯁꯤꯕꯨ ꯃꯦꯟꯇꯦꯜ ꯍꯣꯁꯄꯤꯇꯥꯜꯁꯨ ꯃꯥꯟꯗꯦ ꯀꯃꯥꯏꯅ ꯇꯧꯔꯤꯅꯣ ꯁꯨꯃꯥꯏꯅ ꯇꯧꯕꯅꯤ ꯏꯇꯥꯎ ꯆꯨꯝꯅ ꯁꯨꯝ ꯀꯥꯎꯟꯁꯤꯂꯤꯡ ꯄꯤꯕꯒꯨꯝꯕꯅꯤ ꯐꯔꯦ ꯏꯇꯥꯎ ꯃꯐꯝꯁꯨ ꯌꯥꯝ ꯆꯥꯎꯅ ꯎꯏ ꯍꯥꯏꯐꯦꯠ ꯊꯣꯛꯑꯒ ꯌꯦꯡꯉꯨꯁꯤꯔꯣ ꯍꯣꯏ ꯑꯀꯣꯏꯕꯁꯦ ꯌꯥꯏꯌꯦ ꯀꯩꯗꯧꯒꯦ ꯏꯇꯥꯎ ꯌꯦꯡꯉꯨꯁꯤ ꯂꯥꯛꯑꯣ ꯁꯣꯝꯒꯤꯁꯤꯅ ꯀꯩꯅꯣ ꯑꯁꯣꯝ ꯊꯪꯕ ꯀꯥꯁꯤꯔꯣ ꯑꯁꯣꯝꯒꯤꯁꯤꯅ ꯑꯩꯈꯣꯏꯒꯤ ꯈꯔ ꯍꯦꯟꯖꯟꯕ ꯀꯥꯡꯕꯨꯅꯤ ꯑꯁꯤꯗ ꯂꯩꯔꯤꯁꯦ ꯑꯁꯣꯝꯒꯤ ꯑꯋꯥꯡ ꯊꯪꯕ ꯁꯤꯗ ꯂꯩꯔꯤꯁꯤꯅ ꯁꯤꯅ ꯑꯩꯈꯣꯏ ꯐꯤꯃꯦꯜ ꯋꯥꯔꯗ ꯑꯣꯏꯅ ꯊꯝꯕ ꯑꯗꯨꯒ ꯑꯁꯣꯝ ꯅꯥꯀꯟ ꯑꯁꯣꯝ ꯊꯪꯕ ꯋꯥꯡꯕꯁꯦ ꯑꯁꯣꯝꯒꯤꯁꯦ ꯃꯌꯥꯝ ꯑꯃꯁꯨ ꯂꯩꯔꯤ ꯑꯁꯣꯝꯒꯤꯁꯦ ꯍꯣꯏ ꯄꯦꯁꯦꯟꯁꯨ ꯑꯗꯨꯛꯀꯤ ꯃꯇꯤꯛ ꯌꯥꯝꯅ ꯂꯩ ꯑꯗꯨ ꯐꯒꯠꯂꯛꯄꯁꯨ ꯌꯥꯝ ꯌꯥꯝꯈ꯭ꯔꯦ ꯀꯩꯗꯧꯔꯦ ꯏꯇꯥꯎ ꯁꯤ ꯂꯩꯁꯤ ꯀꯅꯥꯅꯣ ꯁꯤ ꯑꯩꯒꯤ ꯄꯦꯁꯦꯟ ꯊꯥꯖꯅ ꯅꯨꯄꯤ ꯃꯆꯥ ꯑꯃꯈꯛ ꯂꯩ ꯑꯁꯤ ꯊꯥꯖ ꯑꯣꯏꯔꯣꯏ ꯏꯇꯥꯎ ꯊꯥꯖꯅꯤ ꯏꯇꯥꯎ ꯃꯥ ꯁꯣꯏꯗꯅ ꯑꯣꯏꯒꯅꯤ ꯏꯇꯥꯎ ꯊꯥꯖꯅꯤ ꯀꯩꯗꯧꯔꯒꯦ ꯏꯇꯥꯎ ꯑꯩꯕꯨ ꯑꯕꯦ ꯑꯝꯇ ꯎꯍꯜꯂꯣ ꯑꯁꯤ ꯑꯕꯦ ꯁꯣꯏꯗꯅ ꯑꯣꯏꯒꯅꯤ ꯏꯇꯥꯎ ꯅꯪ ꯊꯥꯖꯗ꯭ꯔꯒꯅꯦ ꯌꯦꯡꯉꯨꯁꯤ ꯂꯥꯛꯑꯣꯁꯦ ꯂꯥꯛꯑꯣ ꯌꯦꯡꯉꯨꯁꯤ ꯂꯥꯛꯑꯣ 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 ꯊꯥꯖꯧ ꯅꯪꯕꯨ ꯅꯁꯥ ꯅꯨꯡꯉꯥꯏꯇ꯭ꯔꯕꯣ ꯑꯕꯦ ꯑꯩ ꯅꯪꯒꯤ ꯇꯥꯟꯊꯣꯛꯄꯅꯦ ꯃꯥꯅꯦ ꯑꯩ ꯅꯪꯒꯤ ꯇꯥꯟꯊꯣꯛꯄꯅꯦ ꯑꯕꯦ ꯑꯩ ꯈꯪꯗ꯭ꯔꯕꯣ ꯑꯕꯦ ꯑꯕꯦ ꯑꯩ ꯅꯪꯒꯤ ꯇꯥꯟꯊꯣꯛꯄꯅꯦ ꯑꯕꯦ ꯃꯥꯅꯦ ꯑꯩ ꯅꯪꯒꯤ ꯇꯥꯟꯊꯣꯛꯄꯅꯦ ꯑꯕꯦ ꯏꯇꯥꯎ ꯑꯕꯦ ꯍꯣꯏ ꯐꯔꯦ ꯁꯤ ꯏꯇꯥꯎ ꯑꯁꯣꯝ ꯀꯥꯗ ꯑꯣꯏꯅ ꯋꯥꯔꯤ ꯁꯥꯔꯁꯤ ꯊꯣꯛꯑꯁꯤ ꯏꯇꯥꯎ ꯏꯇꯥꯎ ꯍꯧꯖꯤꯛꯀꯤꯗꯣ ꯑꯩꯒꯤ ꯑꯕꯦꯅꯦ ꯁꯣꯏꯗ꯭ꯔꯕꯣ ꯏꯇꯥꯎ ꯑꯩꯒꯤ ꯑꯕꯦꯅꯦ ꯀꯩꯅꯣ ꯍꯥꯏꯁꯤꯕꯣ ꯊꯥꯖꯁꯦ ꯁꯨꯡꯁꯣꯏ ꯁꯣꯏꯗ꯭ꯔꯕꯣ ꯏꯇꯥꯎ ꯑꯩꯕꯨ ꯊꯥꯖꯗ꯭ꯔꯤ ꯀꯩꯒꯤꯅꯣ ꯑꯩꯒꯤ ꯑꯕꯦꯅꯦ ꯑꯗꯨꯗꯤ ꯉꯥꯏꯈꯣ ꯐꯥꯏꯜ ꯑꯝꯇ ꯐꯥꯛꯑ ꯌꯦꯡꯒꯦ ꯃꯥꯒꯤꯗꯣ ꯁꯤ ꯂꯩ ꯅꯨꯄꯥꯁꯤꯅ ꯄꯣꯔꯛꯄ ꯈꯪꯕ꯭ꯔꯥ ꯏꯇꯥꯎ ꯑꯩꯒꯤ ꯏꯃꯥ ꯄꯥꯕꯨꯡꯃꯛꯅ ꯏꯇꯥꯎ ꯑꯩ ꯑꯕꯦꯁꯤ ꯊꯦꯝꯗꯨꯅ ꯑꯩ ꯉꯁꯤꯃꯛ ꯄꯨꯗꯨꯅ ꯆꯠꯈ꯭ꯔꯒꯦ ꯅꯪ ꯃꯗꯨꯝꯇ ꯌꯥꯅꯕ ꯁꯤꯟꯕꯤꯌꯨꯕ ꯆꯨꯝꯃꯕ꯭ꯔꯅꯤ ꯏꯇꯥꯎ ꯑꯩ ꯉꯁꯤꯃꯛ ꯄꯨꯖꯈ꯭ꯔꯒꯦ ꯑꯕꯦꯁꯤ ꯅꯪ ꯌꯥꯅꯕ ꯃꯗꯨꯝꯇ ꯁꯤꯟꯕꯤꯌꯨ ꯏꯇꯥꯎ ꯏꯇꯥꯎ ꯐꯣꯔꯃꯦꯂꯤꯇꯤ ꯍꯥꯏꯕ ꯑꯃ ꯂꯩꯅꯤ ꯏꯇꯥꯎ ꯃꯗꯨ ꯄꯨꯝꯅꯃꯛ ꯑꯩ ꯀꯥꯏꯗꯅꯕ ꯍꯣꯠꯅꯖꯔꯒꯦ ꯏꯇꯥꯎ ꯑꯩ ꯉꯁꯤꯃꯛ ꯄꯨꯖꯈ꯭ꯔꯒꯦ ꯅꯪ ꯑꯝꯇ ꯁꯤꯟꯕꯤꯌꯨ ꯏꯇꯥꯎ ꯐꯔꯦ ꯐꯔꯦ ꯅꯪꯒꯤ ꯃꯑꯣꯡꯁꯤꯗ ꯑꯩ ꯁꯤꯜꯂꯒꯦ ꯏꯇꯥꯎ
시세 다 더우기 용니. 하, 아생보이러. 아들이 나 더보니 나 더봐. 나 더봐. 나 더. Mane pabong. Abihin, ngakbra. Ngasi abihin ay kuy mang dalipak pa siya. Si kraba mi mana mukhalak pa ba siya. Swede nang alam gani. Cha thoi. Sibo ma to karam na. Abibu wakal swede haidana. Asibagi ming to lauduna. Abibu namsilaga thamamba. Adu nung siraba thamoy ani di. Kayang kuy na lap na bangam gani. Chatoy. Kanaki chatoy. Kanaki chatoy no. Noina ibu nung sibiri sibu kadai dano. Ay na punsi supa mitagi pikang dana len budro noina pami siya. Karigi abebu ipam dagi sire hay dana minyam lam libno. Punamak nang munung siba dagi ni. Karamba wakal gi kuning sino ha? Karamba makal gi kunung sino? Ay bu hingna mainung dalang sin mga mama pasibo. Karamba mama pano? Karamba mama pano ba? Chatoy! Ganito isibo. Pabong! Cha thoi. Akhona to ribo punamak se kanagi damak tanong. Ha? Kanagi phanabagi damak tanong. Ima, Haibiyu ima. Karigi damak tan mama mana machada achuk chawa minam lam lip sibo da ha? Haibiyu ima. Bema, nang zo ibu hospital na pukat piraman hatra. Hayo. Nakoy masin man aduna. Ay ginaktagi abibu lam na thamgi banatro. Aduga abibu na sire hay gi kayno. Kumo. Nang na pamsi. Abibu na lam na thamgraga. Ay bu na nagi oining banatro. Tu yamna na pukchen pi. 나 금방 아무래도 와항도 kaigi pamsagviribano. Cha thoi. Masidane bemagi maral kemte lekte. Ma kemte khangde. Sigre. Pumnamak sigre. Nakoy gi na phamdagi na sa thoi ngasi gi sigre bale. Pumnamak minam mani. Minam mangaktane. Aigi awaba khangna ngasi pawba. Aigi phamda be sigre na minami kaigiro. Kumo. Aigi wa ki pa kumpiyo. 나 아베 hingi 강함아봐. 아이다기 부시다 켈라모예. 나미도. 나 ꯑꯁꯤꯒꯤ ꯃꯀꯥ ꯑꯩ ꯀꯔꯤꯁꯨ ꯈꯪꯖꯗ꯭ꯔꯦ. Cha thoi. Masida bemagi maran karisu leite. Bemadi nakoibu hospital bu khat biramba. Adu khaktani. Madugi matung. Se, nang lai se kanano khangbra yengose. Tu, somde yengose. Lai se nang kanano khangdraba. Moi babo. Kaino ji akhon dok doisibu. Ai sagi marai baksibu kari oidoino. Ayung biya. Ongta tap thako. Ibungon doctor. Kamay tawsiga. Pabong aibu haijo hairagadi mental hospital amada refer tawna fagada mal. Mental hospital. Do chap chabadi aishu haiba ngamdi. Koi senior doctor da concern tawu mathau tai. Pumnama. Ija buada na basilu. Asukui ba matam sida koy. Ay karam na len ki khangi banatro. Matam du da di kari gi yeng ngakki. Noi di ai bu nung si banatye. Na chabu hing na mainung na lang sila gat pangam bane. Ay na koy bu tugot chay. 정신. 너. 너야 봐. 아이 잘나게. 너. 정신. 너.
시대 라 타도. 제 파모지. 나 더버디 나 더버 비요 하이바. 아베. 시능 다 타고 있간. 하. 아도 나 더버 비요. 아베. 망다 레피바 이세. 낭기 다 타고 보니. 나대. 나 더버 나대. 나 더버 까이래. 나 더버 까이래게. 나 더버 비로. चलो ना था वो पिरो काय लेके चलो ना था वो नते ना था वो पिरो 지영 영우세 시대 낭 레이랬다 낭 시대 레이시디 낭기다 더우더 시대 레이랬다 시는 낭 영우 맴다 앵원 남대 영우 나대 낭이다 더고 나대 나 더보니 아이게 작으라고 락거니 할머니 나 더워 빌어 가도 아베 시영우씨 가도 아베 시영우씨 영우 포토시대 야리바 saktamani세 낭네 성우씨나 아이네 낭기다 타오바 영우 낭나 띠암 다요니 영우네 낭나 띠암 다요바 낭다 더워 마니 아베 아이 낭기 다 타오바네 아베 낭이게 다 더워 낭 나게 까이 잘로게 낭 나게 까이 레이로게 다 더워 낭라 뿡알부터 와이 칸브라 뭐이나이 작업나 비자데 시다도 풀 베마 다 ꯑꯩ ꯐꯤ ꯂꯧꯕ ꯆꯪꯉꯛꯄꯅꯤ ꯅꯪ ꯅꯁꯥꯗꯣ ꯏꯆꯣꯛ ꯆꯣꯛꯊꯅ ꯎꯏ ꯅꯁꯥ ꯅꯨꯡꯉꯥꯏꯇꯕ꯭ꯔꯣ ꯗꯥꯅ ꯆꯠꯂ ꯀꯩꯁꯨ ꯇꯧꯖꯗꯦ ꯗꯥꯒꯤ ꯋꯥꯈꯜꯅꯅꯦ ꯕꯦꯃꯥ ꯍꯧꯖꯤꯛꯇꯤ ꯅꯆꯜꯒꯤ ꯃꯤꯡꯊꯣꯜꯗꯣ ꯄꯤꯕꯤꯔꯣ ꯏꯅꯝꯃꯁꯨ ꯂꯥꯛꯑꯕꯅꯤꯅ ꯗꯥꯒꯤ ꯑꯋꯥꯠꯄ ꯀꯔꯤꯁꯨ ꯂꯩꯇ꯭ꯔꯦ ꯏꯅꯝꯃ ꯂꯥꯛꯄꯁꯦ ꯑꯩ ꯌꯥꯝ ꯍꯔꯥꯎꯋꯦ ꯑꯗꯣ ꯗꯥ ꯊꯕꯛ ꯆꯠꯅꯕ ꯂꯣꯏꯁꯟꯕꯤꯔꯣ ꯑꯩ ꯑꯕꯤꯒꯤ ꯃꯇꯧꯁꯤꯗ ꯕꯦꯃꯥ ꯑꯩ ꯍꯣꯁꯄꯤꯇꯥꯜ ꯆꯠꯂꯔꯣꯏꯁꯤꯔ ꯈꯜꯂꯦ ꯑꯩ ꯂꯤꯞ ꯂꯧꯊꯣꯛꯑꯁꯤꯔ ꯈꯜꯂꯦ ꯗꯥ ꯍꯣꯁꯄꯤꯇꯥꯜ ꯗ꯭ꯌꯨꯇꯤ ꯂꯦꯞꯄꯤꯒꯅꯨ ꯑꯕꯤꯕꯨ ꯑꯣꯏꯅ ꯁꯦꯟꯅꯖꯒꯦ ꯑꯕꯤꯒꯤ ꯃꯇꯧꯁꯤꯗ ꯑꯃꯨꯛ ꯑꯩꯕꯨ ꯊꯥꯖꯕꯤꯗ꯭ꯔꯕꯣ ꯗꯥ ꯕꯦꯃꯥ ꯑꯩ ꯅꯪꯕꯨ ꯊꯥꯖꯗꯕꯒꯤ ꯅꯠꯇꯦꯗ ꯑꯗꯨꯗꯤ ꯗꯥ ꯊꯕꯛ ꯆꯠꯅꯕ ꯂꯣꯏꯁꯟꯕꯤꯔꯣ ꯑꯩ ꯆꯥꯅꯕ ꯁꯦꯝꯃꯨꯈꯤꯒꯦ
ꯑꯕꯦ ꯁꯦ ꯆꯥꯛ ꯆꯥꯅꯕ ꯇꯧꯔꯁꯤ ꯗꯥ ꯊꯧꯕꯗꯤ ꯗꯥ ꯊꯧꯕꯗꯣ ꯊꯕꯛ ꯆꯠꯈꯤꯌꯦ ꯌꯥꯔꯣꯏ ꯌꯥꯗꯦ ꯄꯤꯔꯛꯑꯣ ꯍꯜꯂꯛꯑꯅꯤꯌꯦ ꯑꯗꯣ ꯆꯥꯛꯁꯤ ꯆꯥꯅꯕ ꯇꯧꯔꯁꯤ ꯗꯥ ꯊꯧꯕ ꯂꯥꯛꯑꯅꯦꯕ ꯁꯦ ꯆꯥꯍꯟ ꯆꯥꯊꯣꯛꯑꯁꯦꯕ ꯆꯪꯗꯦ ꯅꯪ ꯀꯩꯅꯣ ꯀꯩꯗꯧꯔꯦ ꯀꯩꯅꯣ ꯃꯈꯣꯟꯗꯨꯕꯣ ꯍꯩꯃꯥ 이씨 ꯁꯣꯏꯗꯅ 시디야 ꯀꯩꯅ ꯊꯣꯝꯃꯤꯅꯣ ꯏꯃꯤ 이마 그래서 떠우디에 ꯍꯧꯒꯠꯂꯣ ꯂꯥꯎ ꯗꯥꯛꯇꯔ ꯆꯠꯅꯕ ꯇꯧꯁꯤ ꯂꯥꯎ ꯍꯧꯒꯠꯂꯣ 이씨 ꯄꯣꯝꯃꯦꯗꯅ 시디야 그래서 떠우디바 이마 ꯍꯦ ꯀꯩꯅꯣ ꯅꯪ ꯇꯩꯁꯦ ꯃꯤ ꯍꯥꯜꯂꯒꯦ ꯍꯥꯏꯔꯤꯔꯣ ꯅꯪꯕꯣ ꯃꯤ ꯍꯥꯜꯂꯒꯦ ꯍꯥꯏꯔꯣ 시부 그만 내면 되는 시부 야레바 이마 야레바 닥터 자시 라오 ꯗꯥ ꯊꯧꯕ ꯑꯩ ꯀꯤꯌꯦ ꯗꯥ ꯊꯧꯕ ꯅꯪ ꯀꯥꯏ ꯂꯩꯒꯦ 아베 아베 ꯗꯥ ꯊꯧꯕ 세 하골로세 아베 कहीं कपिनो कपकनो से कपकनो से पाइरकनो से कपकनो बा ꯅꯣꯏ ꯌꯥꯝ ꯐꯠꯇꯦ ꯄꯥꯏꯔꯛꯀꯅꯨ ꯗꯥ ꯊꯧꯕꯗꯤ ꯗꯥ ꯊꯧꯕ ꯄꯤꯔꯣ ꯗꯥ ꯊꯧꯕ ꯄꯤꯔꯣ 아베 ꯅꯪꯒꯤ ꯅꯕꯨꯛꯇ ꯌꯥꯎꯔꯤꯕ ꯑꯉꯥꯡꯗꯣ ꯅꯨꯡꯁꯤꯕ꯭ꯔꯥ ꯅꯨꯡꯁꯤꯅ ꯃꯥꯗꯤ ꯑꯩ ꯏꯆꯥꯅꯤ ꯀꯩꯅꯣ ꯗꯥ ꯊꯧꯕꯅ ꯅꯨꯡꯇꯤꯒꯤ ꯆꯠꯂꯤꯗꯣ ꯑꯉꯥꯡꯗꯨꯒꯤꯗꯃꯛꯇꯅꯤ ꯅꯪ ꯑꯗꯨꯃꯥꯏꯅ ꯅꯤꯡꯉꯥꯏ ꯇꯧꯔꯕꯗꯤ ꯗꯥ ꯊꯧꯕ ꯆꯠꯄ ꯉꯝꯃꯔꯣꯏ ꯗꯥ ꯊꯧꯕ ꯊꯕꯛ ꯆꯠꯇ꯭ꯔꯗꯤ ꯑꯉꯥꯡꯗꯣ ꯃꯁꯥ ꯐꯔꯣꯏꯕ ꯍꯌꯦꯡꯋꯥꯏ ꯈꯟꯅꯕꯗ ꯃꯤꯅꯁꯨ ꯉꯝꯃꯅꯤꯕꯣ ꯑꯗꯨꯗꯤ ꯑꯩ ꯀꯞꯄꯔꯣꯏ ꯑꯉꯥꯡ ꯃꯁꯥ ꯐꯔꯅꯤꯀꯣ ꯐꯔꯅꯤ ꯑꯩ ꯀꯞꯇꯦ ꯇꯨ ꯑꯗꯨꯗꯤꯅꯦ ꯁꯦ ꯆꯥꯛ ꯆꯥꯊꯣꯛꯑꯁꯤꯁꯦ ꯑꯗꯨꯗꯤ ꯑꯩꯈꯣꯏꯅꯤꯁꯨ ꯇꯤꯟꯅꯁꯤꯗꯅ ꯇꯤꯟꯅꯁꯦ ꯍꯣꯏ ꯑꯗꯨꯗꯤ ꯆꯥꯛ ꯆꯥꯊꯣꯛꯅꯕ ꯇꯧꯔꯁꯤꯀꯣ ꯍꯣꯏ ꯁꯦ ꯁꯦ ꯑꯗꯨꯃꯥꯏꯅ ꯆꯥꯗꯤ ꯌꯥꯔꯣꯏꯕ ꯁꯦ ꯑꯩ ꯇꯥꯛꯀꯦꯁꯦ ꯁꯦ ꯁꯨꯃꯥꯏꯅ ꯇꯣꯠꯂꯣ ꯁꯨꯃꯥꯏꯅ ꯈꯣꯠꯊꯔꯅꯤꯗꯅ ꯁꯨꯃꯥꯏꯅ ꯍꯩꯔꯅꯤ ꯑꯗꯨꯒꯅꯦ ꯁꯨꯃꯥꯏꯅ ꯆꯥꯗꯣꯏꯕ ꯁꯨꯃꯥꯏꯅ ꯇꯞꯅ ꯍꯨꯛꯇꯣꯏꯕ ꯇꯞꯅ ꯗꯥ ꯊꯧꯕ ꯑꯩ ꯇꯨ ꯑꯉꯥꯡ ꯃꯁꯥ ꯐꯅꯕ ꯆꯥꯛ ꯅꯝ ꯆꯥꯏꯅꯦ ꯑꯩ ꯀꯞꯁꯨ ꯀꯞꯄꯔꯣꯏꯕꯣ ꯆꯥꯔꯣ ꯆꯥꯔꯣ ꯇꯝ ꯇꯝ ꯆꯥꯔꯣ ꯕꯦꯝꯃ ꯀꯣꯛꯇꯩꯗꯨꯗꯤ ꯀꯩꯗꯧꯔꯦ ꯀꯩꯝ ꯇꯧꯗꯤꯌꯦ ꯉꯁꯥꯏ ꯇꯨꯁꯜꯂꯤꯅꯤꯗ ꯀꯩꯁꯨ ꯇꯧꯗ꯭ꯔꯦꯗ ꯑꯩ ꯈꯪꯉꯤ ꯅꯪꯒꯤꯗꯣ ꯇꯨꯕꯗ ꯁꯣꯛꯄ ꯅꯠꯇꯦ ꯐꯔꯦ ꯗꯥ ꯑꯗꯨꯗꯤ ꯐꯤꯔꯣꯡ ꯇꯧꯕꯤꯔꯣ ꯑꯩ ꯊꯕꯛ ꯈꯔ ꯂꯣꯏꯁꯜꯂꯨꯈꯤꯒꯦ ꯗꯥ ꯊꯧꯕ ꯑꯩ ꯑꯉꯥꯡ ꯃꯁꯥ ꯐꯔꯅꯤꯀꯣ ꯗꯥ ꯑꯕꯦꯒꯤ ꯐꯤ ꯀꯩꯀꯩ ꯁꯨꯗꯣꯏꯅꯣ ꯑꯩ ꯁꯨꯔꯤꯉꯩꯗꯤ ꯍꯧꯔꯒꯦ ꯁꯦ ꯏꯃꯥ
ꯏꯃꯥ ꯀꯩꯗꯧꯔꯒꯦ ꯅꯪꯕꯣ ꯀꯩꯗꯧꯔꯒꯦ ꯅꯪꯕꯣ ꯀꯩꯝ ꯇꯧꯗꯤꯌꯦ ꯀꯣꯛꯁꯦ ꯈꯤꯇꯪ ꯉꯥꯎꯕ ꯅꯪ ꯍꯤꯗꯥꯛ ꯂꯥꯡꯊꯛꯀꯗꯤ ꯆꯥꯗ꯭ꯔꯕꯣ ꯆꯥꯏꯌꯦ ꯑꯣ ꯐꯔꯦ ꯐꯔꯦ ꯆꯥꯡ ꯅꯥꯏꯅ ꯆꯥꯎ ꯀꯩꯁꯨ ꯇꯧꯔꯣꯏ ꯑꯗꯨꯗ ꯑꯕꯦꯁꯦ ꯌꯨꯝꯗ ꯁꯨꯝ ꯂꯩꯁꯟꯗꯣꯏ ꯁꯔꯨꯛꯄꯨꯗꯤ ꯃꯄꯥꯟ ꯈꯔ ꯄꯨꯊꯣꯛꯄꯤꯕꯗ ꯀꯩ ꯀꯥꯏꯒꯦ ꯑꯩꯁꯨ ꯈꯜꯂꯝꯃꯤꯅꯦ ꯑꯗꯣ ꯃꯥꯏ ꯈꯨꯟꯗ ꯄꯨꯕꯤꯕꯗꯤ ꯃꯗꯨꯁꯨ ꯌꯥꯏ ꯃꯥꯒꯤ ꯈꯨꯟꯗꯨ ꯎꯕꯗ ꯀꯩꯒꯨꯝꯕ ꯈꯔꯗꯤ ꯅꯤꯡꯁꯤꯡꯉꯛꯄ ꯌꯥꯏꯗꯅ ꯕꯦꯝꯃ ꯅꯪꯁꯦ ꯑꯩꯒꯤ ꯀꯅꯥꯅꯣ ꯑꯩꯒꯤꯗꯃꯛ ꯅꯪ ꯌꯥꯝ ꯋꯥꯔꯦꯀꯣ ꯗꯥ ꯑꯩꯗꯣ ꯐꯤ ꯈꯔ ꯇꯤꯡꯁꯜꯂꯝꯃꯦ ꯑꯝꯇ ꯁꯨꯔꯨꯈꯤꯒꯦ ꯅꯪ ꯂꯣꯏꯔꯕꯣ ꯐꯖꯕ꯭ꯔꯥ ꯌꯥꯝ ꯐꯖꯩꯌꯦ ꯑꯗꯣ ꯑꯗꯨꯃꯥꯏꯅ ꯀꯦꯔꯗꯤ ꯗꯥ ꯊꯧꯕꯅ ꯍꯦꯜꯂꯅꯤꯌꯦ ꯁꯦ ꯑꯩ ꯐꯖꯅꯕ ꯀꯦꯕꯤꯒꯦꯕ ꯍꯥꯟꯅ ꯇꯩꯊꯣꯛꯀꯦꯀꯣ ꯍꯧꯖꯤꯛꯇꯤ ꯐꯖꯔꯦ ꯗꯥ ꯊꯧꯕꯅ ꯅꯪ ꯎꯕꯗ ꯉꯥꯎꯗꯣꯏꯅꯤ ꯑꯁꯦꯡꯕꯒꯤ ꯗꯥ ꯊꯧꯕꯅ ꯅꯪ ꯎꯕꯗ ꯇꯨꯔꯅꯤ ꯐꯖꯗ꯭ꯔꯥ ꯑꯣꯏꯔꯣ ꯌꯥꯝ ꯐꯖꯩ ꯅꯪ ꯌꯥꯝ ꯍꯩꯅ ꯗꯥ ꯊꯧꯕꯩ ꯃꯅꯥꯛ ꯆꯠꯂꯒꯦ ꯆꯠꯂꯦꯀꯣ ꯍꯣꯏ ꯍꯣꯏ ꯗꯥ ꯊꯧꯕ ꯑꯩ ꯀꯦꯔꯤꯅꯦ ꯇꯨ ꯑꯩ ꯐꯖꯕ꯭ꯔꯕ ꯉꯥꯎꯕ꯭ꯔꯕ ꯇꯨꯕ꯭ꯔꯕ ꯉꯥꯎꯕ꯭ꯔꯕ ꯍꯥꯏꯔꯛꯑꯣꯕ ꯑꯩ ꯐꯖꯕ꯭ꯔꯥ ꯌꯦꯡꯉꯣ ꯍꯥꯏꯔꯛꯑꯣ ꯑꯁꯤꯒꯤ ꯁꯛꯊꯤꯕꯤꯁꯤꯅ ꯐꯖꯩ ꯍꯥꯏꯔꯛꯏꯅꯤ ꯑꯩꯒꯤ ꯑꯕꯤꯗꯤ ꯀꯦꯔꯁꯨ ꯐꯖꯩ ꯀꯦꯗ꯭ꯔꯁꯨ ꯐꯖꯩ ꯑꯗꯣ ꯉꯁꯤꯅ ꯑꯃꯨꯛ ꯍꯦꯟꯅ ꯐꯖꯩ ꯏꯌꯥ ꯑꯁꯦꯡꯕꯩꯔꯣ ꯐꯖꯩꯌꯦꯕ ꯆꯠꯁꯤ ꯑꯩ ꯐꯖꯩꯌꯦ ꯆꯠꯁꯤ ꯂꯥꯛꯑꯣ ꯆꯠꯁꯤ ꯕꯦꯝꯃ 이bungo ꯍꯣꯏꯁꯦ ꯀꯔꯥꯏ ꯆꯠꯈ꯭ꯔꯤꯅꯣ ꯏꯃꯥ ꯑꯕꯦꯈꯣꯏ ꯈꯨꯟꯗ ꯆꯠꯈꯤꯕꯅꯦ ꯕꯦꯝꯃ ꯌꯥꯝꯅ ꯋꯥꯔꯕ꯭ꯔꯥꯅꯦ ꯏꯆꯥꯕꯣ ꯋꯥꯗꯦꯗ ꯏꯃꯥ ꯅꯃꯧ ꯀꯩꯒꯤ ꯋꯥꯗꯣꯏꯅꯣ ꯏꯃꯥ ꯍꯣꯏꯗ ꯋꯥꯔꯧꯕ꯭ꯔꯣ ꯋꯥꯔꯧꯒꯅꯨꯀꯣ ꯋꯥꯔꯧꯗꯤꯌꯦ ꯏꯃꯥ ꯑꯗꯣ ꯍꯣꯔꯦꯟ ꯀꯩ ꯏꯟꯖꯥꯡ ꯊꯣꯡꯁꯤꯒꯦ 이점 깡쇼에 맞아시 ꯑꯗꯨꯗꯤ ꯏꯃꯥ ꯏꯟꯁꯥꯡ ꯁꯦꯝꯅꯕ ꯇꯧꯔꯒꯦ 파래 ꯁꯤꯗ ꯑꯩꯅ ꯅꯍꯥꯟꯋꯥꯏ ꯂꯥꯛꯄꯗꯣ ꯊꯣꯏꯕꯤꯒ ꯅꯪꯒ ꯂꯩꯔꯤꯉꯩꯗ ꯀꯥꯏꯗꯅꯣ ꯑꯥꯗ ꯅꯣꯏ ꯁꯤꯡꯖꯨ ꯆꯥꯕ ꯑꯃ ꯂꯩꯁꯦ ꯑꯁꯤꯗꯅꯦ ꯑꯩꯈꯣꯏꯒꯤ ꯁꯤꯡꯖꯨ ꯆꯥꯈꯤꯗ꯭ꯔꯣ ꯁꯤꯡꯖꯨ ꯆꯥꯅꯤꯡꯉꯦ ꯂꯥꯛꯑꯣ ꯁꯤꯡꯖꯨ ꯆꯥꯎꯁꯤ ꯉꯔꯥꯡꯗꯤ ꯐꯖꯅ ꯄꯣꯛꯈꯥꯏꯈ꯭ꯔꯦꯅꯦ ꯑꯁ ꯑꯩꯗꯤ ꯀꯣꯛ ꯆꯤꯛꯄꯅ ꯌꯥꯗ꯭ꯔꯦꯍꯦ ꯃꯇꯥꯎ, ไอ้ ꯅꯣ อาได้สิอเบนตรก
ꯅꯠꯇꯦ ꯑꯁꯤꯕ ꯃꯤꯕꯨ ꯑꯃꯨꯛ ꯍꯤꯡꯀꯠꯂꯛꯄ꯭ꯔꯣ ꯃꯥꯅꯦ ꯁꯦ ꯑꯕꯦꯅ ꯀꯥꯏꯗꯒꯤ ꯑꯁꯤꯕꯅ ꯇꯥꯏꯕꯪꯅꯦ ꯁꯦ ꯇꯨ ꯃꯥꯏ ꯅꯨꯄꯥꯒ ꯅꯠꯇ꯭ꯔꯣ ꯃꯥꯅꯦ ꯃꯈꯥ ꯅꯨꯄꯥꯗꯅꯤ ꯌꯦꯡꯁꯤꯂꯣ ꯆꯠꯂꯣ ꯐꯖꯩꯍꯦ ꯁꯥꯏꯖꯤꯀꯣ ꯅꯣꯏ ꯑꯅꯤꯗꯤ ꯁꯤꯔꯝꯗ꯭ꯔꯤꯗꯅ ꯐꯅ ꯀꯟꯅꯗꯤ ꯊꯣꯡꯈꯤꯕꯅꯤꯗ ꯗꯥ ꯊꯧꯕ ꯃꯣꯏꯁꯦ ꯀꯅꯥꯅꯣ ꯑꯩ ꯀꯤꯌꯦ ꯊꯣꯝꯃꯤꯕ ꯈꯨꯊꯣꯝꯗꯨꯅꯅꯤꯅꯦ ꯗꯥ ꯊꯧꯕ ꯀꯩꯅꯣ ꯄꯥꯏꯌꯣ ꯅꯣꯏ ꯑꯅꯤ ꯍꯤꯡꯕꯨꯗꯤ ꯍꯤꯡꯉꯦ ꯑꯗꯣ ꯑꯃꯗꯤ ꯅꯨꯡꯉꯥꯏꯇꯦ ꯊꯣꯝꯃꯤ ꯈꯨꯊꯣꯝꯗꯨꯗ ꯉꯥꯎꯕ ꯉꯥꯎꯃꯟꯗꯦꯗ ꯃꯇꯥꯎ ꯑꯁ ꯌꯥꯔꯦ ꯃꯇꯥꯎ ꯂꯃꯟ ꯈꯨꯝꯗ꯭ꯔꯁꯨ ꯌꯥꯔꯦ ꯁꯤ ꯐꯤꯕꯝꯁꯤꯗ ꯆꯠꯁꯂꯥꯎ ꯀꯩꯅꯣ ꯌꯥꯡ ꯗꯥ ꯊꯧꯕ ꯅꯪ ꯀꯩꯁꯨ ꯇꯧꯔꯣꯏꯁꯦ ꯑꯩ ꯅꯪꯒꯤ ꯅꯅꯥꯛꯇ ꯑꯗꯨꯝ ꯂꯩꯗꯣꯏꯅꯦ ꯑꯩꯅ ꯂꯩꯁꯤꯕꯨ ꯀꯥꯏꯗꯅꯣ ꯑꯩꯕꯨ ꯀꯩꯗꯧꯔꯒꯦ ꯑꯕꯦ ꯀꯩꯁꯨ ꯇꯧꯗ꯭ꯔꯣ ꯁꯣꯛꯇ꯭ꯔꯕ ꯀꯩꯁꯨ ꯇꯧꯔꯣꯏꯗ꯭ꯔꯥ ꯍꯥ ꯑꯩꯈꯣꯏꯒꯤ ꯏꯆꯥꯁꯦ ꯀꯩꯁꯨ ꯇꯧꯔꯣꯏꯗ꯭ꯔꯣ ꯑꯕꯦ ꯅꯪ ꯋꯥꯈꯜ ꯇꯥꯔꯕ ꯅꯠꯇ꯭ꯔꯣ ꯅꯪ ꯋꯥꯈꯜ ꯇꯥꯔꯕꯣ ꯍꯥꯏꯌꯨꯁꯦ ꯅꯪ ꯋꯥꯈꯜ ꯇꯥꯔꯕꯕ ꯑꯩꯒꯤ ꯅꯤꯡꯖꯕꯁꯦ ꯃꯄꯨ ꯃꯥꯅ ꯆꯥꯟꯕꯤꯔꯦ ꯀꯩꯅꯣ ꯑꯩꯕꯨ ꯀꯩꯗꯧꯔꯒꯦ ꯑꯩ ꯋꯥꯈꯜ ꯑꯝꯇ ꯇꯥꯗ꯭ꯔꯦ ꯑꯩ ꯍꯧꯖꯤꯛ ꯇꯥꯎ ꯁꯤ ꯀꯣꯟꯅ ꯃꯇꯝ ꯌꯥꯝ ꯂꯩꯔꯤꯁꯤꯗꯤ ꯁꯤ ꯅꯪ ꯁꯤꯗ ꯐꯖꯅ ꯄꯣꯊꯥꯔꯝꯃꯨ ꯑꯩ ꯗꯣꯛꯇꯔ ꯑꯝꯇ ꯎꯅꯔꯨꯈꯤꯒꯦ ꯁꯤ ꯀꯩꯁꯨ ꯇꯧꯔꯣꯏ ꯁꯤ ꯐꯖꯅ ꯄꯣꯊꯥꯔꯝꯃꯨ ꯍꯜꯂꯣ ꯗꯥ ꯉꯁꯤꯗꯤ ꯌꯥꯝ ꯅꯨꯡꯉꯥꯏ ꯑꯕꯦꯗꯣ ꯇꯥꯏꯕꯪ ꯃꯤꯔꯣꯜ ꯇꯥꯔꯦ ꯑꯩ ꯗꯣꯛꯇꯔ ꯑꯝꯇ ꯎꯅꯔꯨꯈꯤꯒꯦ ꯊꯝꯃꯒꯦꯀꯣ ꯏꯃꯥ ꯄꯥꯕꯨꯡ ꯅꯃꯧ ꯀꯩꯒꯨꯝꯕ ꯑꯝꯇ ꯍꯥꯏꯖꯒꯦ ꯀꯔꯤ ꯍꯥꯏꯒꯦ ꯍꯥꯏꯕꯅꯣ ꯏꯕꯦꯝꯃ ꯏꯃꯥ ꯍꯧꯖꯤꯛꯇꯤ ꯅꯃꯧꯅ ꯃꯈꯥ ꯇꯥꯅ ꯌꯨꯝꯁꯤꯗ ꯂꯩꯕꯒꯤ ꯀꯥꯟꯅꯕ ꯂꯩꯇ꯭ꯔꯦ ꯑꯝꯕꯦꯗꯣ ꯇꯥꯏꯕꯪ ꯃꯤꯔꯣꯟ ꯇꯥꯔꯦ ꯍꯥꯏꯔꯛꯑꯦ ꯍꯣꯁꯄꯤꯇꯥꯜꯗ ꯂꯩ ꯍꯥꯏꯅ ꯗꯥꯅ ꯍꯥꯏꯔꯛꯑꯦ ꯅꯪꯉꯣꯟꯗ ꯑꯕꯦꯅ ꯌꯨꯝꯁꯤꯗ ꯂꯥꯛꯑꯒ ꯑꯩꯁꯤ ꯀꯅꯥꯅꯣ ꯍꯪꯕꯗ ꯋꯥꯍꯪꯁꯤꯒꯤ ꯄꯥꯎꯈꯨꯝ ꯄꯤꯕ ꯉꯝꯕ ꯀꯅꯥꯁꯨ ꯂꯩꯇꯤꯌꯦ ꯄꯨꯝꯅꯃꯛꯀꯤ ꯌꯥꯏꯐꯅꯕ ꯑꯩ ꯅꯦꯅꯦꯒꯤ ꯃꯅꯥꯛꯇ ꯆꯠꯂꯒꯦ ꯏꯃꯥ ꯀꯔꯤ ꯀꯩꯅꯣ ꯕꯦꯝꯃ ꯅꯪꯅ ꯍꯥꯏꯔꯤꯗꯣ ꯕꯦꯝꯃ ꯐꯅ ꯑꯣꯏꯗꯅꯁꯨ ꯑꯕꯦꯅ ꯌꯨꯝꯁꯤꯗ ꯂꯥꯛꯑꯁꯨ ꯃꯥꯁꯨ ꯑꯗꯨꯝ ꯂꯩꯖꯅꯤ
이모나네 윰시기 윰부렘비 오이는 레이도 이모샤 그래디 윰시 뿡항항하우라니네 Bema, nang jakino, nang ima pabong bungang pibang marodro. Ima, pabong, matam amada, pumnamak kiyay fanaba, yung masigi maway na bahay bada. Namaw na araw-araw ya sa kibani. Matam duda, imaga pabong na hay kibaday. Namaway gilaman toli ay dana. Ima, ngasi dilaman do, singbiro. Ay ninigim na kita dyan lagi, Ma. Ima, matam ko'y na nungay pag-isarong pangdraba dadaga. Abiga do, lohong bido na yung masigi mahoy na lausan biyoy, Ma. Yung masigi mahoy na lausan biyoy, Ma. Imunga sida, namaw na kung najarag pabikot lagi. Ima pabonggi minungsita na yom do na. Tambirag pa ni. Ima pabong mo, namaw na punsi ko'y nagkausaro, Ima. Magi Bema. Pabong, namaw sa saro kiki. Ima, ay saro kiki. Nang buyas ng ako sida. Nene, Kay daw ragin nang bo. Yengoy, po yung matong mula isibo. Kay daw ragin hay ba? Nene na singnari ba se? Amuk tati ko alo. maani nene, nene na singnari ba do? At yung mani. Ay umado, punsi ko'y natadog to ng laban eh. Ay ninigi mo na ang talaga. Madudi Yaroy. Yaroy! Karigi. Mayong pala manupina. Mapuroy bagi manaktalay ka na. Kari daw bagi mapamda. Siba pa walay ka dori ba no? Imahay sa dalay hay do na. Nupingak dalay hay do na. Makoy na ko'y busit na badi. Ay, kang do na lay mga moy. Ay moy mo tsa na lang na gani. Nene! Tado se! Nene mo ko'y kawari sa ruke. Ano gimata mo si Chloe Nene? Yaroy! Makoy na ikoy mo. Imay sa dalay. Nupingak na ni hay do na. Usik na bayam ro. Makoy tsa na nga na gani. Tado! Nene! Ano di hayo? Nasagi. Kuya ka na bitamli ba? Isa si kaya ka tayo mong pantanong po duro. Nene na pabi ba? Isa kaya ka tayo mong pantanong po duro. Nene na pabi ba? Da, ay dataglamda na tsali haiduna. Waraw biganu ko. Ay punsigi oina ninega leminaurage. Abi buti dagi thawai ni kana thagon biu ko.
Karamba manglano mangadabaira Kau thopa sungamda kallanu suyada Numshi khutna shok lamba chirol nidi hai ngamloi Mairi oire nasidi thamoi se nangi nungshi taungam rakhudol se laklo rangbo inakta liplaro aigi mitmam sida amuktam lumlaigi wakhal se thembiro nushina karigi piri awaba ira leita aingonda nushiro banana ladara lamhe laige thamusi nongdam babu waro jai Piram sina hai jari nang bunakta thambiyo potha jage mi ko matan chintharatliwa I chel se I pakyudana kangladara laklarudara akhachai halakoigi inakta inglakoli amuktam aina nang bunushi Nine, bema se kuigado mandre. Magi condition se kitang critical oire. Akhoi myam changdana lai khoramina duna matam se kitang sangdaba yabringsi. Unshilamba mari kisi thokle ngasi takna shit panushit nai bo chairakle phangla dara chaina se konaradra punsigi mito mukta pangnova shakhang novai haku kitharaklo irito inghalloigi hacham se amang banong se yenguna om chakna sum leeladara
ꯊꯧꯕ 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 ꯂꯩꯕ꯭ꯔꯣ ꯊꯧꯕ ꯊꯧꯕ ꯂꯩꯕ꯭ꯔꯣ ꯊꯕ ꯂꯥꯛꯑꯣ 이모 ꯆꯪꯉꯛꯑꯣ ꯌꯥꯔꯦ ꯑꯩ ꯃꯐꯝ ꯑꯁꯤꯗ ꯐꯝꯕ ꯂꯥꯛꯄ ꯅꯠꯇꯦ ꯃꯤ ꯑꯃꯒꯤ ꯄꯨꯟꯁꯤꯕꯨ ꯀꯩꯁꯨ ꯂꯩꯇꯅ ꯈꯟꯕ ꯅꯈꯣꯏꯒꯤ 이모ꯡꯁꯤꯗꯤ ꯑꯩ ꯇꯨꯀꯠꯆꯩ ꯀꯩꯗꯧꯕ ꯌꯥꯎꯔꯒꯦꯅꯦꯅꯦ ꯀꯅꯥꯒꯤꯅꯦꯅꯦ ꯀꯔꯤꯒꯤꯅꯦꯅꯦ ꯅꯪꯕꯨ ꯃꯤꯔꯣ ꯁꯥꯔꯣ ꯄꯥꯋꯣ ꯗꯥꯏꯔꯤꯁꯦ ꯄꯥꯋꯣ ꯗꯥꯏꯔꯤꯗꯣ ꯄꯦꯟꯅ ꯄꯥꯋꯣ ꯊꯃꯣꯏꯗꯣ ꯄꯦꯟꯅꯕ ꯄꯥꯋꯣ ꯊꯕ ꯀꯩꯅꯣ ꯅꯪꯅ ꯍꯥꯏꯔꯤ ꯃꯌꯥꯝꯁꯤꯕꯣ ꯑꯁꯦꯡꯕꯗꯣ ꯑꯩꯉꯣꯟꯗ ꯍꯥꯏꯌꯣ ꯅꯠꯇꯦ ꯕꯦꯝꯃ ꯀꯩꯗꯧꯔꯒꯦ ꯑꯩꯒꯤ ꯏꯁꯥꯗꯨꯅ ꯅꯣꯏꯗ ꯀꯌꯥꯃꯨꯛ ꯌꯥꯝꯅ ꯑꯀꯥꯏꯕ ꯇꯧꯔꯝꯃꯒꯦ ꯑꯗꯨꯛ ꯌꯥꯝꯅ ꯄꯨꯛꯆꯦꯜ ꯄꯤꯛꯄ ꯑꯗꯨꯛ ꯃꯤꯔꯥꯏꯕꯤꯔꯤꯕ ꯀꯔꯤꯒꯤꯅꯣ ꯏꯁꯥꯒꯤ ꯃꯇꯧꯗꯣ ꯌꯦꯡꯕ ꯉꯝꯗꯤꯌꯦ ꯗꯣꯔꯛꯄ ꯅꯨꯃꯤꯠꯇꯒꯤ ꯆꯥꯕ ꯊꯛꯄ ꯃꯐꯝ ꯃꯔꯥꯡ ꯈꯪꯗꯅ ꯑꯉꯥꯎꯕꯤꯒꯨꯝ ꯂꯩꯈꯤꯕꯅꯦ ꯀꯩꯅꯣ ꯑꯩꯒꯤ ꯉꯁꯤ ꯃꯤꯠꯃꯥꯡꯗ ꯎꯔꯤꯕ ꯃꯌꯥꯝꯁꯤꯕꯨ
ꯑꯩꯅ ꯕꯦꯝꯃꯒꯤ ꯄꯨꯟꯁꯤꯕꯨ ꯃꯥꯡꯅꯕ ꯁꯤꯜꯂꯕ ꯑꯩꯕꯨ ꯍꯤꯡꯗꯨꯅ ꯂꯩꯈꯤꯗ꯭ꯔꯣ ꯗꯥ ꯊꯧꯕ ꯑꯩ ꯅꯪꯕꯨꯗꯤ ꯌꯥꯝ ꯋꯥꯔꯧꯏ ꯅꯪꯕꯨ ꯉꯥꯛꯄꯤꯕ ꯁꯨꯡꯉꯝ ꯉꯝꯃꯣꯏ ꯕꯦꯝꯃꯅ ꯀꯌꯥꯗ ꯋꯥꯅ ꯈꯪꯉꯝꯒꯗꯕ ꯑꯩ ꯈꯪꯉꯦ Nene, ay mong tangak piyo. Nene, ay am lan kre nene. Ay bu be magi nak ta upta di pubiyo nene. Nene, ay bu hat ke suat piro nene. Nene, ay bu hat ke suat piro nene. Ay am lan kre nene. Ay be magi nak ta am chaningi nene. Ay bu be magi nak ta hosi mag pubiyo nene. Nene, lao, ay bu be magi nak ta pubiyo nene. Nene, lao chasi nene. Ay bu be magi nak ta pubiyo nene. Bema. Mangan, nangi papalai. Da, kunigi sani. Da, kaigi kapino. Kapkano. Nang story si hospital sa si. Bema. Da, madugi ka na ba laitre? Dalag pa si. Ayam nungai. Bema, ay nangon na haiga da wayam lay. Lo, chasi. Hospital sat kadabagi saru. Si Doy na wari sana rasi. Bema, nang da buwar urabo. Nang gitamoy, tana masakang udre. Da, adumay na kay gano. Bema, karigino nang na. Isya si bumapaingon nagi lab na puto na chalip. Bema, nang gidairi gi warol ko ima ay loy na kangi. Nang na dairi di hayre magi mahuta. Ay ngonda hay biram di kay ino. Kumo, ay ngonda hay biram da kay amuk yam na kay bagi Bema. Kasi di ay nang ginungsibada ay may tire Bema. Da may tire Bema. Apam na may tire. Abe, sida lao. Bema, asuk chawa polumse karigi nathanda puramino. Asengbadu aionda hairamba kai kaige. Ai da thawa buchu yam warabuye. Ise, adumay na ibigano. Da thawa ni sebu, thamoy sengna nushibani. Iche, aibu nushina. Inaw ay namta ko biyo. Bema. Inaw. Bema. Nang imahoy buti waraw-waraw ko. Imahoy nangon na hamnalan kre. Nang pabungga imagagi ngakpibam thoktra iranche amuktang ngakpiyuba. Ima, pabung, karigi tumay na ibiribano. Namaw na nga pabung nga dawaraw ba, kariso lay jati. Ngasi namaw gimit bangda, pumna mag-ubo pang sabase. Masidagi na nungay palay tre. Nine. Bema, nene lagi. Nene sila lagi. Sama nga se,
ꯑꯩꯒꯤ ꯇꯝꯄꯥꯛꯇ ꯑꯝꯇ ꯊꯝꯕꯤꯌꯨ ꯏꯆꯦ ꯑꯩꯒꯤ ꯏꯆꯥ ꯃꯉꯥꯁꯦ ꯉꯁꯤꯗꯒꯤ ꯏꯆꯦꯒꯤ ꯃꯥꯡꯈ꯭ꯔꯕ ꯏꯗꯨꯅꯤ ꯈꯟꯗꯨꯅ ꯏꯆꯦꯅ ꯅꯥꯀꯣꯟꯕꯤꯔꯛꯎꯀꯣ ꯕꯦꯝꯃ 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 이제 그대로게 하여 베마 씨 그놈 되지 베마 씨 호글로 베마 뱀마 베마 그대로게 베마 하여 베마 씨 베마 베마 ꯅꯪ ꯁꯤꯒꯤ ꯀꯅꯥ ꯑꯩꯒꯤꯗꯃꯛ ꯅꯪ ꯌꯥꯝ ꯋꯥꯔꯦꯀꯣ ꯗꯥ